Coffee with Tom, Times of Manipur ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯤꯕ ꯒꯦꯁ꯭ꯠ ꯑꯁꯤ ꯅꯥꯒꯥꯂꯦꯟ ꯄꯨꯂꯤꯁꯀꯤ Retired Senior Superintendent of Police, Government of Nagalandꯅꯤ꯫ ꯃꯤꯡ ꯑꯣꯏꯅ ꯄꯟꯖꯔꯕꯗ ꯄꯣꯠꯁꯪꯕꯝ ꯁꯣꯅꯥꯃꯅꯤ꯫ ꯁꯥꯔ, ꯑꯩꯈꯣꯏꯒꯤ ꯁ꯭ꯇꯨꯗꯤꯑꯣꯗ ꯂꯦꯡꯁꯤꯟꯕꯤꯔꯛꯄꯒꯤꯗꯃꯛꯇ ꯇꯔꯥꯝꯅ ꯑꯣꯛꯆꯔꯤ꯫ ꯑꯗꯨꯒ ꯊꯥꯒꯠꯆꯔꯤ꯫ ꯑꯍꯥꯟꯕ ꯋꯥꯍꯪ ꯑꯣꯏꯅ ꯍꯪꯖꯅꯤꯡꯉꯤꯁꯤ, ꯁꯥꯔꯅ ꯑꯩꯈꯣꯏꯒꯤ ꯆꯍꯤ ꯃꯇꯝ ꯂꯤꯁꯥꯡ ꯁꯤꯠꯅ, ꯃꯇꯝ ꯁꯥꯡꯅ ꯑꯩꯈꯣꯏꯒꯤ ꯒꯚꯔꯟꯃꯦꯟꯠ ꯑꯣꯐ ꯅꯥꯒꯥꯂꯦꯟꯗ in the police department serve ꯇꯧꯗꯨꯅ, ꯑꯦꯖ ꯑꯦꯟ ꯏꯟꯗꯤꯌꯟ ꯁꯤꯇꯤꯖꯟ ꯑꯃ ꯑꯣꯏꯅ ꯁꯔꯚ ꯇꯧꯔꯒ ꯂꯥꯛꯄꯤꯈꯤꯕꯅꯤ꯫ ꯑꯗꯨꯒ ꯃꯤꯌꯥꯝꯅꯁꯨ ꯈꯪꯅꯔꯤ, ꯑꯩꯈꯣꯏꯒꯤ ꯊꯕꯛ ꯊꯧꯒꯥꯏ ꯃꯤꯌꯥꯝꯒꯤ ꯑꯣꯏꯕ ꯃꯌꯥꯝ ꯑꯃ, ꯗꯤꯁꯀꯁꯟ ꯃꯌꯥꯝ ꯑꯃꯗ ꯑꯩꯈꯣꯏꯒꯤ ꯁꯔꯨꯛ ꯌꯥꯕꯤꯈꯤꯕ ꯂꯩꯈ꯭ꯔꯦ꯫ ꯑꯗꯨꯒ ꯃꯤꯌꯥꯝꯅꯁꯨ ꯁꯥꯔꯕꯨ ꯊꯣꯏꯗꯣꯛ ꯍꯦꯟꯗꯣꯛꯅ ꯃꯁꯛ ꯈꯪꯕꯤꯔꯤ꯫ ꯑꯗꯨꯝ ꯑꯣꯏꯅꯃꯛ, ꯉꯁꯤ ꯂꯦꯝꯍꯧꯔꯤꯕ ꯃꯤꯑꯣꯏ ꯈꯔ ꯑꯃꯅꯗꯤ ꯈꯟꯗꯕ ꯅꯠꯇꯦ, ꯑꯩꯈꯣꯏꯒꯤ ꯁꯥꯔ ꯁꯣꯅꯥꯃꯅꯤꯁꯤ ꯀꯃꯥꯏꯅ ꯇꯧꯕꯖꯥꯠꯅꯣ, ꯑꯩꯈꯣꯏꯒꯤ ꯑꯁꯥꯝꯒꯤ ꯑꯩꯈꯣꯏꯒꯤ ꯂꯈꯤꯄꯨꯔꯗ ꯌꯣꯛꯂꯛꯈꯤꯕ, ꯆꯥꯎꯔꯛꯈꯤꯕ, ꯑꯗꯒꯤꯗꯤ ꯑꯩꯈꯣꯏꯒꯤ ꯃꯅꯤꯄꯨꯔꯒꯤ ꯊꯥꯡꯃꯩꯕꯟꯗꯒꯤꯅꯤꯁꯨ ꯍꯥꯏꯕ, ꯑꯗꯒꯤꯗꯤ ꯒꯚꯔꯟꯃꯦꯟꯠ ꯑꯣꯐ ꯅꯥꯒꯥꯂꯦꯟꯒꯤ ꯃꯅꯤꯄꯨꯔ ꯁꯔꯚꯤꯁꯇ, ꯑꯩꯈꯣꯏꯒꯤ ꯄꯨꯂꯤꯁ ꯁꯔꯚꯤꯁꯇꯁꯨ ꯁꯔꯚ ꯇꯧꯕꯤꯔꯛꯈꯤ ꯍꯥꯏꯅ ꯑꯁꯤꯒꯨꯝꯕ ꯀꯅꯦꯛꯁꯟꯁꯤ ꯀꯃꯥꯏꯅ ꯇꯧꯅ ꯂꯥꯛꯈꯤꯕꯖꯥꯠꯅꯣ ꯍꯥꯏꯕꯒꯤ ꯆꯃꯝꯅꯕ ꯑꯃ ꯂꯩꯇꯕ ꯅꯠꯇꯦ꯫ ꯑꯗꯨꯗꯨꯅ ꯁꯦꯜꯐ ꯏꯟꯇ꯭ꯔꯣꯗꯛꯁꯟ ꯃꯆꯥ ꯑꯃꯈꯛꯇꯪ ꯁꯥꯔꯒꯤ ꯃꯥꯏꯀꯩꯗꯒꯤ ꯊꯝꯕꯤꯔꯒꯗꯤ, ꯀꯃꯥꯏꯅ ꯍꯧꯔꯛꯈꯤꯕꯅꯣ, ꯀꯃꯥꯏꯅ ꯇꯧꯈꯤꯕꯅꯣ ꯍꯥꯏꯕꯒꯤ ꯑꯁꯥꯝ, ꯅꯥꯒꯥꯂꯦꯟ ꯑꯦꯟ ꯃꯅꯤꯄꯨꯔꯒꯤ ꯀꯅꯦꯛꯁꯟꯁꯤ ꯀꯃꯥꯏꯅ ꯇꯧꯕꯅꯣ ꯁꯤ ꯈꯤꯇꯪꯈꯛ ꯄꯔꯁꯅꯦꯜ ꯕꯦꯛꯒ꯭ꯔꯥꯎꯟ ꯈꯤꯇꯪ ꯊꯝꯕꯤꯌꯨ, ꯁꯥꯔ꯫ ꯖꯣꯏꯖꯤꯠ, thank you. ꯑꯃꯗꯤ ꯇꯥꯏꯝꯁ ꯑꯣꯐ ꯃꯅꯤꯄꯨꯔ, ꯑꯩ ꯌꯥꯝ ꯊꯥꯒꯠꯆꯔꯤ꯫ ꯖꯣꯏꯖꯤꯠ, ꯑꯩꯍꯥꯛ ꯑꯁꯤ ꯄꯤꯛꯈ꯭ꯔꯕ ꯂꯝ ꯑꯃꯗꯒꯤ, ꯂꯈꯤꯄꯨꯔ ꯀꯁꯥꯔ ꯍꯥꯏꯔꯤꯕ ꯑꯁꯥꯝꯗꯨꯒꯤ ꯈꯨꯡꯒꯪꯗꯨꯒꯤ ꯑꯩꯍꯥꯛ ꯍꯧꯖꯕꯅꯤ꯫ ꯂꯩꯄꯥꯛꯇ ꯑꯩꯈꯣꯏꯒꯤ ꯐꯛ ꯊꯥꯔꯒ, ꯊꯃꯣꯏ ꯕꯣꯇꯣꯟ ꯊꯥꯔꯒ ꯂꯥꯏꯔꯤꯛ ꯇꯝꯃꯛꯄꯅꯤ꯫ ꯑꯩꯈꯣꯏꯗꯨꯒꯤ ꯍꯥꯏ ꯁ꯭ꯀꯨꯜ ꯑꯃ ꯂꯩꯕ ꯍꯥꯏꯁꯤ ꯌꯥꯝ ꯋꯥꯅ ꯍꯧꯖꯔꯛꯄꯅꯤ꯫ ꯑꯩꯈꯣꯏꯅ ꯑꯉꯥꯡ ꯑꯣꯏꯔꯤꯉꯩ ꯇꯥꯟꯖꯥꯗ ꯂꯈꯤꯄꯨꯔ ꯍꯥꯏꯕ ꯃꯐꯝ ꯑꯁꯦ ꯃꯅꯤꯄꯨꯔꯒꯤ ꯑꯥꯎꯠꯁꯥꯏꯗꯇ ꯃꯦꯛꯁꯤꯃꯝ ꯃꯅꯤꯄꯨꯔ ꯂꯩꯕ ꯍꯥꯏꯁꯦ ꯀꯁꯥꯔ ꯗꯤꯁꯇ꯭ꯔꯤꯛ ꯍꯥꯏꯗꯅ, ꯑꯟꯗꯤꯚꯥꯏꯗꯦꯗ ꯀꯁꯥꯔ ꯗꯤꯁꯇ꯭ꯔꯤꯛ ꯍꯥꯏꯅ ꯍꯧꯖꯤꯛꯇꯤ ꯗꯤꯁꯇ꯭ꯔꯤꯛ ꯑꯍꯨꯝ ꯊꯣꯛꯑꯦ꯫ ꯑꯗꯨꯒ ꯑꯌꯥꯝꯕ ꯆꯠꯈꯤꯕ ꯆꯍꯤ 7 ꯈꯨꯟꯇꯥꯛꯄꯒꯤ ꯃꯃꯥꯡꯗꯒꯤ ꯂꯣꯏꯅ ꯑꯌꯥꯝꯕ ꯆꯠꯅꯈꯤ ꯉꯥꯛꯇꯅꯤ꯫ ꯑꯩꯈꯣꯏꯒꯤ ꯏꯄꯥ ꯏꯄꯨꯒꯤ ꯏ ꯉꯥꯛꯇꯅꯤ꯫ ꯃꯇꯝ ꯑꯃꯗ ꯂꯈꯤꯄꯨꯔ ꯍꯥꯏꯕ ꯃꯐꯝ, ꯀꯁꯥꯔ ꯗꯤꯁꯇ꯭ꯔꯤꯛꯁꯦ ꯌꯥꯝꯅ ꯋꯥꯅ ꯊꯣꯛꯈꯤꯕ, ꯏꯀꯣꯅꯣꯃꯤꯛ ꯀꯟꯗꯤꯁꯟꯁꯦ ꯌꯥꯝꯅ ꯈꯨꯗꯣꯡꯆꯥꯗꯕ, ꯌꯥꯝꯅ ꯁꯝꯅ ꯍꯥꯏꯔꯒ ꯑꯩꯈꯣꯏ ꯃꯍꯥꯃꯥꯔꯤ ꯑꯣꯔ ꯑꯦꯄꯤꯗꯦꯃꯤꯛ ꯑꯣꯔ ꯑꯩꯈꯣꯏ ꯃꯔꯥꯏ ꯇꯥꯕ ꯍꯥꯏꯕꯒꯤ ꯐꯤꯕꯝ ꯑꯃ ꯆꯍꯤ 3ꯁꯤꯒ ꯂꯈꯤꯄꯨꯔ ꯍꯥꯏꯔꯤꯕ ꯃꯐꯝꯁꯤꯒ ꯑꯩꯈꯣꯏ ꯑꯣꯔ ꯀꯆꯥꯔ ꯗꯤꯁꯇ꯭ꯔꯤꯛ ꯂꯩꯕ ꯌꯥꯗꯗꯅ, ꯃꯔꯝꯗꯤ ꯑꯩꯈꯣꯏꯗꯤ ꯂꯧ ꯎꯕ, ꯏꯟꯁꯥꯡ ꯅꯥꯄꯤ ꯈꯔ ꯊꯥꯔꯒ ꯕꯖꯥꯔꯗ ꯄꯨꯔ ꯌꯣꯟꯖꯕ, ꯀꯣꯛꯇ ꯆꯦꯡ ꯄꯨꯔꯒ ꯌꯣꯜꯂꯒ ꯑꯩꯈꯣꯏ ꯂꯥꯏꯔꯤꯛ ꯇꯝꯃꯛꯄꯅꯤ꯫ ꯑꯩꯈꯣꯏ ꯁꯪꯒꯣꯝ ꯌꯣꯜꯂꯒ ꯂꯨꯄꯥ 1ꯒꯤꯗ 8 ꯊꯣꯛꯑꯒ ꯑꯅꯥ ꯑꯃ ꯀꯧꯕꯗꯨꯅ, ꯁꯦꯔ ꯑꯃꯗ ꯅꯣꯡꯃꯗ ꯁꯤꯀꯤ ꯑꯃ, ꯂꯨꯄꯥ 1ꯒꯤ 4 ꯊꯣꯛꯑꯒ ꯁꯤꯀꯤ ꯑꯃ ꯁꯪꯒꯣꯝ ꯌꯣꯜꯂꯒ ꯋꯥꯅ ꯑꯩꯈꯣꯏ ꯍꯧꯖꯔꯛꯄꯅꯤ꯫ ꯎꯄꯥꯏ ꯂꯩꯔꯛꯇꯗꯅ ꯅꯥꯒꯥ ꯍꯤꯜꯁ ꯇꯨꯌꯦꯟꯁꯥꯡ ꯑꯦꯔꯤꯌꯥ ꯀꯧꯕ ꯃꯐꯝ ꯑꯁꯥꯝꯒꯤ ꯗꯤꯁꯇ꯭ꯔꯤꯛ ꯑꯃꯗ ꯀꯣꯍꯤꯃꯥꯗ ꯂꯥꯛꯇꯅ ꯑꯩꯈꯣꯏ ꯍꯣꯜ ꯐꯦꯃꯤꯂꯤ ꯄꯨꯝꯅꯃꯛ ꯑꯩꯈꯣꯏ ꯂꯥꯛꯆꯈꯤꯕꯅꯤ꯫ It was my destiny. ꯂꯥꯛꯑꯒ ꯀꯣꯍꯤꯃꯥꯗ ꯃꯇꯝꯗꯨꯒ 58ꯇ ꯅꯥꯒꯥ ꯏꯟꯁꯔꯖꯦꯟꯁꯤꯒꯤ ꯒꯚꯔꯟꯃꯦꯟꯠ ꯑꯣꯐ ꯏꯟꯗꯤꯌꯥꯒꯤ ꯑꯥꯔꯝ ꯐꯣꯔꯁꯦꯁꯀ ꯑꯉꯛꯄꯗ ꯑꯩꯈꯣꯏꯒꯤ ꯃꯁꯤꯒꯤ ꯀꯝꯕꯦꯇꯤꯡ, ꯐꯥꯏꯇꯤꯡ, ꯅꯣꯡꯃꯩ ꯒꯨꯂꯤꯁꯦ ꯀꯣꯛ ꯃꯊꯛꯇ ꯄꯥꯏꯕ ꯃꯌꯥꯝ, ꯑꯩꯈꯣꯏ ꯐꯃꯨꯡ ꯃꯅꯥꯛꯇ ꯄꯥꯏꯕ ꯃꯌꯥꯝ, ꯌꯥꯝꯅ ꯈꯨꯗꯣꯡꯆꯥꯗꯅ ꯑꯩꯈꯣꯏ ꯋꯥꯅ ꯍꯧꯖꯔꯛꯏ꯫ ꯃꯇꯝꯗꯨꯗ ꯁꯥꯔ ꯄꯨꯂꯤꯁ ꯁꯥꯔꯚꯤꯁꯇ ꯆꯪꯕꯤꯗ꯭ꯔꯤ? ꯑꯩ ꯆꯪꯈꯤꯗ꯭ꯔꯤ꯫ ꯑꯩ ꯁ꯭ꯀꯨꯜꯗ ꯑꯩ ꯑꯉꯥꯡ ꯑꯣꯏꯔꯤꯉꯩ ꯇꯝꯖꯔꯤ꯫ ꯑꯩ ꯁ꯭ꯀꯨꯜꯗ ꯑꯩ ꯇꯝꯒꯗꯧꯔꯤ, ꯀꯔꯤ ꯂꯣꯟꯅ ꯇꯝꯒꯗꯧꯔꯤ? ꯏꯪꯂꯤꯁ ꯃꯤꯗꯤꯌꯝꯅꯤ, ꯑꯥꯗꯗꯤ ꯕꯦꯡꯒꯣꯂꯤ ꯃꯤꯗꯤꯌꯝꯒ ꯍꯤꯟꯗꯤꯒ ꯇꯝꯃꯛꯏ꯫ ꯀꯔꯤ ꯂꯣꯟꯅ ꯇꯝꯒꯅꯤ, ꯀꯔꯝꯍꯥꯏꯅ ꯇꯧꯒꯅꯤ ꯈꯪꯗꯦ꯫ ꯐꯥꯔꯁ ꯑꯩꯈꯣꯏꯒꯤ ꯁꯔꯚꯥꯏꯚꯦꯜꯁꯤꯒꯤ ꯍꯣꯠꯅꯔꯛꯄꯗ ꯎꯄꯥꯏ ꯂꯩꯔꯛꯇꯅ ꯂꯨꯄꯥ 100ꯈꯛ, ꯑꯩꯈꯣꯏꯒꯤ ꯃꯥꯃ ꯑꯃꯈꯛ ꯂꯩꯔꯦ, ꯃꯥꯅ ꯄꯤꯔꯒ ꯂꯨꯄꯥ 100ꯁꯤꯅ ꯀ꯭ꯋꯥ ꯗꯨꯀꯥꯟ ꯃꯆꯥ ꯑꯃꯈꯛ ꯐꯝꯃꯒ ꯀꯣꯍꯤꯃꯥꯒꯤ ꯂꯝꯕꯤ ꯃꯅꯥꯛ, ꯂꯝꯕꯤꯁꯤꯒ ꯐꯝꯃꯒ ꯏꯪꯈ꯭ꯔꯕ ꯀꯣꯍꯤꯃꯥꯗꯨꯒ ꯁ꯭ꯋꯦꯇꯔ ꯀꯥꯏꯗꯣ ꯑꯃꯠꯇ ꯂꯤꯠꯄ ꯐꯪꯗꯅ ꯑꯩꯈꯣꯏ ꯐꯃꯨꯡꯒꯤ ꯐꯤ ꯑꯃ ꯏꯟꯁꯤꯜꯂꯒ ꯅꯣꯡꯃꯒꯤ ꯂꯨꯄꯥ 10, ꯂꯨꯄꯥ 20 ꯀ꯭ꯋꯥꯒꯤ ꯗꯨꯀꯥꯟ ꯐꯝꯃꯒ ꯑꯗꯨꯃꯥꯏꯅ ꯇꯧꯅ ꯑꯩꯈꯣꯏ ꯍꯤꯡꯖꯔꯒ ꯑꯩꯈꯣꯏ ꯁ꯭ꯀꯨꯜ ꯇꯝꯖꯔꯛꯄꯅꯤ꯫ ꯑꯗꯨꯅ ꯉꯁꯤ ꯊꯕꯛ ꯃꯆꯥ ꯑꯃ ꯇꯧꯔꯒ ꯔꯤꯇꯥꯌꯔ ꯑꯣꯏꯔ ꯂꯥꯛꯆꯔꯁꯤꯅꯤ꯫ Today I am in front of you. ꯑꯩꯕꯨ ꯀꯧꯈꯠꯄꯤꯔꯤꯕꯒꯤꯗꯃꯛꯇ ꯖꯌꯖꯤꯠ, I am grateful to you. ꯌꯥꯝꯅ ꯅꯨꯡꯉꯥꯏ꯫ ꯑꯩꯈꯣꯏꯒꯤ ꯌꯥꯝꯅ ꯁꯝꯂꯞꯅ, ꯌꯥꯝꯅ ꯑꯩꯈꯣꯏꯒꯤ ꯃꯔꯛꯇ ꯑꯋꯥ ꯅꯨꯡꯉꯥꯏ ꯃꯌꯥꯝ ꯑꯃ ꯂꯩꯕꯗꯣ ꯁꯨꯞꯆꯜꯂꯒ ꯌꯥꯝ ꯇꯦꯟꯅ ꯊꯝꯕꯤꯔꯤ꯫ ꯑꯗꯨꯕꯨ ꯃꯔꯛꯇꯨꯗ ꯑꯋꯥ ꯅꯨꯡꯉꯥꯏ ꯃꯌꯥꯝ ꯑꯃ ꯌꯥꯎꯈꯤ ꯍꯥꯏꯕꯁꯤ ꯑꯩꯈꯣꯏ ꯐꯥꯎꯕ ꯉꯝꯃꯤ꯫ ꯑꯗꯨꯒ ꯑꯩꯈꯣꯏꯒꯤ ꯍꯧꯖꯤꯛꯀꯤ ꯀ꯭ꯋꯥ ꯃꯅꯥ ꯌꯣꯜꯂꯒ ꯈꯣꯠꯂꯒ ꯑꯩꯈꯣꯏꯒꯤ ꯁꯔꯚꯥꯏꯚꯦꯜꯒꯤꯗꯃꯛꯇ ꯂꯩꯔꯛꯈꯤꯕ ꯇꯥꯟꯖꯥ ꯑꯗꯨꯗ, ꯑꯗꯨꯗꯒꯤ ꯍꯧꯒꯠꯂꯛꯑꯒ ꯀꯔꯝ ꯇꯧꯗꯅ ꯑꯩꯈꯣꯏꯒꯤ ꯄꯨꯂꯤꯁ ꯁꯔꯚꯤꯁꯁꯦ ꯖꯣꯏꯟ ꯇꯧꯈꯤꯕꯅꯣ? ꯑꯗꯒꯤꯗꯤ ꯑꯦꯖ ꯑ, ꯁꯥꯔꯅ ꯇꯥꯛꯄꯤꯔꯤ, ꯑꯦꯖ ꯑ ꯁꯕ ꯏꯟꯁꯄꯦꯛꯇꯔ ꯑꯣꯏꯅ ꯖꯣꯏꯟ ꯇꯧꯕꯤꯈꯤꯕꯅꯤ꯫ ꯑꯗꯣ ꯃꯁꯤꯒꯤ ꯖꯣꯏꯟ ꯇꯧꯔꯛꯄꯒꯤ ꯃꯔꯛꯀꯤ ꯖꯔꯅꯤꯁꯦ, ꯃꯁꯤꯒꯤ ꯃꯇꯥꯡꯗ ꯈꯤꯇꯪꯈꯛ ꯑꯩꯈꯣꯏ ꯃꯤꯌꯥꯝ ꯄ꯭ꯔꯖꯥꯅ ꯈꯤꯇꯪ ꯈꯪꯅꯤꯡꯉꯤ꯫ ꯁꯥꯍꯕ, ꯑꯩꯍꯥꯛ ꯖꯣꯏꯖꯤꯠ, ꯏꯪꯂꯤꯁ ꯍꯥꯏꯕꯁꯦ ꯑꯩꯈꯣꯏꯒꯤ ꯑꯁꯥꯝꯗ ꯏꯪꯂꯤꯁ ꯍꯥꯏꯕꯁꯦ ꯑꯩꯈꯣꯏ ꯇꯝꯃꯛꯇꯦ꯫ ꯀ꯭ꯂꯥꯁ 7ꯗꯒꯤ ABC ꯇꯝꯕ ꯍꯧꯏ꯫ ꯀꯣꯍꯤꯃꯥꯗ ꯂꯥꯛꯄ ꯇꯟꯖꯥꯗ ꯑꯩ ꯂꯣꯟꯁꯦ ꯑꯃꯠꯇ ꯈꯪꯗꯗꯅ, ꯑꯁꯥꯃꯤꯁꯁꯨ ꯈꯪꯗꯕ, ꯍꯤꯟꯗꯤꯗꯤ ꯈꯖꯤꯛ ꯈꯔ ꯈꯪꯕ, ꯕꯪꯒꯥꯂꯤꯗꯤ ꯈꯪꯗꯕꯅꯤ꯫ ꯃꯈꯣꯏꯅ ꯑꯩꯅ ꯌꯥꯝꯅ ꯋꯥꯈꯤ꯫ ꯏꯪꯂꯤꯁꯁꯦ ꯀꯔꯤ ꯍꯥꯏꯅ ꯉꯥꯡꯒꯗꯒꯦ, ꯀꯔꯤ ꯍꯥꯏꯅ ꯇꯝꯒꯗꯒꯦ ꯍꯥꯏꯕꯁꯤ ꯑꯩꯉꯣꯟꯗ ꯌꯥꯝꯅ ꯑꯋꯥꯕ ꯑꯃ ꯊꯣꯛꯈꯤ꯫ ꯑꯗꯨꯅ ꯀꯔꯝꯍꯥꯏꯅ ꯇꯧꯔꯛꯀꯦ ꯍꯥꯏꯕꯗ, ꯑꯩꯈꯣꯏꯅ ꯌꯥꯝ ꯋꯥꯅ ꯍꯧꯔꯛꯄꯅꯦ꯫ ꯑꯩꯈꯣꯏ ꯏꯆꯤꯟ ꯏꯅꯥꯎ, ꯑꯩꯈꯣꯏ ꯃꯤ ꯃꯥꯄꯟ, ꯑꯩꯈꯣꯏ ꯏꯃꯥꯒ ꯑꯩꯈꯣꯏ ꯄꯥꯕꯨꯡꯒ, ꯑꯩꯈꯣꯏ ꯃꯤ ꯃꯥꯄꯟꯁꯦ ꯑꯩꯈꯣꯏ ꯍꯤꯡꯅꯅꯕ ꯍꯣꯠꯅꯔꯛꯄꯗ ꯂꯨꯄꯥ 25ꯒꯤ ꯌꯨꯝ ꯚꯔꯥ ꯑꯃꯈꯛ, ꯁꯤꯒ ꯂꯩꯄꯥꯛꯀ ꯐꯤ ꯊꯥꯔꯒ, ꯐꯛ ꯊꯥꯔꯒ ꯑꯩꯈꯣꯏ ꯍꯤꯞꯅ ꯑꯩꯈꯣꯏ ꯏꯪꯈ꯭ꯔꯕ ꯀꯣꯍꯤꯃꯥꯗ ꯍꯤꯡꯖꯔꯛꯄꯅꯤ꯫ ꯑꯩꯈꯣꯏ ꯁꯔꯚꯥꯏꯚꯦꯜꯁꯦ ꯀꯔꯝꯍꯥꯏꯅ ꯇꯧꯒꯗꯒꯦ ꯍꯥꯏꯕꯗ, ꯀ꯭ꯋꯥ ꯗꯨꯀꯥꯟꯁꯦ ꯌꯣꯜꯂꯒ ꯂꯨꯄꯥ 10, ꯂꯨꯄꯥ 20 ꯈꯛ ꯐꯪꯉꯒ ꯇꯧꯏ꯫ ꯑꯩꯈꯣꯏꯒꯤ ꯀ꯭ꯋꯥ ꯗꯨꯀꯥꯟꯁꯤꯒ ꯑꯌꯥꯝꯕ ꯃꯇꯝꯗꯨꯒ ꯑꯩꯅ ꯍꯥꯏꯖꯈꯤꯕ ꯅꯥꯒꯥ ꯍꯤꯜꯁ ꯇꯨꯌꯦꯟꯁꯥꯡ ꯑꯦꯔꯤꯌꯥꯒꯤ ꯗꯤꯁꯇ꯭ꯔꯤꯛ ꯑꯃ ꯂꯩꯔꯝꯕꯅꯤꯅ, DC office ꯍꯥꯏꯕ ꯑꯦꯂꯣꯟ DC office ꯀꯣꯍꯤꯃꯥꯁꯤꯒ ꯂꯩꯔꯝꯕ꯫ ꯑꯦꯁꯦꯝꯕ꯭ꯂꯤ ꯁꯦꯀ꯭ꯔꯦꯇꯔꯤꯌꯦꯠ ꯂꯩꯔꯝꯗꯦ, ꯁꯤꯚꯤꯜ ꯁꯦꯀ꯭ꯔꯦꯇꯔꯤꯌꯦꯠ ꯂꯩꯔꯝꯗꯦ, ꯔꯥꯖ ꯚꯕꯟ ꯁꯦꯇꯞ ꯂꯩꯔꯝꯗꯦ, no administration except Deputy Commissioner ꯑꯣꯏꯅ ꯑꯃꯈꯛ ꯃꯥꯏ꯫ ꯑꯩꯈꯣꯏꯒꯤ ꯀ꯭ꯋꯥ ꯗꯨꯀꯥꯟꯁꯤꯒ, ꯑꯩꯈꯣꯏ ꯗꯨꯀꯥꯟ ꯑꯅꯤꯈꯛ ꯐꯝꯕꯁꯤꯒ, ꯋꯦ ꯕꯦꯛ 58, 59, 60ꯗ ꯀ꯭ꯋꯥ ꯑꯅꯥ ꯑꯃꯒꯤ, ꯍꯧꯖꯤꯛꯀꯤ ꯑꯉꯥꯡꯁꯤꯡꯗꯤ ꯅꯣꯛꯀꯅꯤ, ꯂꯨꯄꯥ 1ꯒꯤ ꯁꯔꯨꯛ ꯅꯤꯄꯥꯟ ꯊꯣꯛꯑꯒ ꯑꯅꯥ ꯑꯃ ꯀ꯭ꯋꯥ ꯃꯉꯥ ꯁꯦꯝꯕ ꯇꯥꯕ꯫ ꯑꯁꯤꯒ ꯃꯣꯏ ꯑꯣꯐꯤꯁꯥꯔ ꯈꯪꯗꯦ, ꯗꯤꯂꯤꯡ ꯑꯦꯁꯤꯁꯇꯦꯟ ꯈꯪꯗꯦ, ꯃꯣꯏ ꯃꯌꯥꯝꯁꯤꯡꯁꯦ ꯂꯥꯛꯑ ꯂꯥꯛꯑ ꯀ꯭ꯋꯥꯁꯦ ꯂꯩꯔ ꯂꯩꯔ ꯆꯠꯄ꯫ ꯑꯩꯈꯣꯏꯅ ꯁꯦꯝꯃ ꯁꯦꯝꯃꯒ ꯃꯣꯏꯗ ꯄꯤꯕ꯫ ꯑꯩꯈꯣꯏꯅ ꯈꯜꯂꯤ, ꯑꯩꯈꯣꯏ ꯗꯨꯀꯥꯟꯗ ꯀ꯭ꯋꯥ ꯆꯥꯕ ꯂꯥꯛꯏꯕ ꯃꯤꯑꯣꯏꯁꯤꯡꯁꯤꯅ ꯅꯥꯒꯥꯂꯦꯟꯁꯤ, ꯅꯥꯒꯥꯂꯦꯟ ꯅꯠꯇꯦ, ꯁꯣꯔꯤ, ꯅꯥꯒꯥ ꯍꯤꯜꯁ ꯇꯨꯌꯦꯟꯁꯥꯡ ꯑꯦꯔꯤꯌꯥ ꯀꯣꯍꯤꯃꯥꯗ ꯈ꯭ꯋꯥꯏꯗꯒꯤ ꯑꯆꯧꯕ ꯃꯤꯑꯣꯏ ꯉꯥꯛꯇꯅꯤ꯫ ꯑꯩ ꯃꯣꯏꯁꯤ ꯎꯔꯒ ꯑꯩꯅ ꯁꯨꯝ ꯈꯣꯏꯔꯝꯖꯕ ꯊꯃꯣꯏꯗ꯫ ꯑꯩꯗꯤ ꯍꯥꯞ ꯄꯦꯟ ꯑꯃ ꯁꯦꯠꯂꯒ, ꯆꯄꯜ ꯑꯃ ꯇꯣꯡꯉ, ꯐꯤ, ꯑꯃꯣꯠꯄ ꯐꯤ ꯑꯃ ꯏꯜꯂꯒ ꯇꯧꯔꯒ ꯂꯩꯖꯕꯅꯤꯅ꯫ ꯃꯗꯨ BA, ꯑꯩ ꯏꯝꯐꯥꯜꯗ BA ꯇꯝꯖꯔꯝꯃꯤ, ꯏꯝꯐꯥꯜ ꯀꯣꯂꯦꯖꯇ BA pass ꯇꯧꯔꯒ ꯆꯪꯉꯛꯄ ꯇꯟꯖꯥꯁꯤꯒ ꯑꯩꯅ ꯈꯜꯂꯤ, ꯄꯨꯂꯤꯁꯇ ꯑꯣꯏꯕꯁꯤꯅ ꯈꯔ ꯄ꯭ꯔꯣꯃꯤꯅꯦꯟ ꯑꯣꯏꯅ ꯊꯕꯛ ꯇꯧꯅ ꯂꯩꯔꯝꯕꯅꯤꯅ, ꯁꯦꯀ꯭ꯔꯦꯇꯔꯤꯌꯦꯠꯁꯨ ꯂꯩꯔꯝꯗꯕ, ꯑꯃꯁꯨ ꯂꯩꯔꯝꯗꯕ, ꯃꯗꯨ ꯑꯀꯣꯟꯕꯗ ꯀꯔꯤ ꯇꯧꯔ ꯐꯒꯗꯒꯦ ꯍꯥꯏꯗꯤ ꯍꯤꯡꯅꯅꯕ ꯍꯣꯠꯅꯔꯛꯄꯗ ꯁꯔꯚꯤꯁꯀꯤꯗꯃꯛꯇ ꯅꯥꯒꯥꯂꯦꯟ ꯄꯕ꯭ꯂꯤꯛ ꯁꯔꯚꯤꯁ ꯀꯃꯤꯁꯟ ꯀꯔꯤꯅꯣ ꯍꯥꯏꯁꯨ ꯈꯪꯉꯝꯗꯦ, ꯌꯨꯅꯤꯌꯟ ꯄꯕ꯭ꯂꯤꯛ ꯁꯔꯚꯤꯁ ꯀꯃꯤꯁꯟ ꯍꯥꯏꯁꯨ ꯈꯪꯉꯝꯗꯦ꯫ ꯑꯩꯈꯣꯏ ꯑꯦꯀꯥꯗꯃꯤꯛ ꯑꯦꯠꯃꯣꯁꯐꯤꯌꯔꯁꯤ ꯑꯦꯁ ꯒꯨꯗ ꯑꯦꯁ ꯅꯤꯜ, ꯏꯃꯥ ꯏꯄꯥꯅ ꯂꯧꯃꯤ ꯑꯣꯏꯔꯛꯄꯅꯤ, ꯀꯔꯤꯁꯨ ꯈꯪꯗꯕꯅꯤꯅ ꯀꯅꯥꯒꯨꯝꯕ ꯑꯃ ꯆꯤꯡꯈꯠꯄꯤꯅꯤꯡꯉꯥꯏꯁꯨ ꯂꯩꯇꯕ, ꯊꯕꯛꯁꯦ ꯄꯨꯡꯊꯥꯇ ꯊꯥꯗꯅ, ꯑꯦꯄ꯭ꯂꯤꯀꯦꯁꯟꯁꯦ 30ꯗ ꯊꯥꯕꯗ, 38 ꯊꯥꯕꯗ 17ꯈꯛ ꯐꯥꯎꯏ꯫ ꯁꯦꯀ꯭ꯔꯦꯇꯔꯤꯌꯦꯠꯀꯤ, ꯁꯤꯚꯤꯜ ꯁꯦꯀ꯭ꯔꯦꯇꯔꯤꯌꯦꯠꯀꯤ UDO, ꯁꯦꯀ꯭ꯔꯦꯇꯔꯤꯌꯦꯠꯀꯤ LD, ꯑꯗꯨꯒꯤ ꯄꯨꯂꯤꯁ ꯁꯕ ꯏꯟꯁꯄꯦꯛꯇꯔ, ꯑꯗꯨꯒꯤ ꯏꯟꯁꯄꯦꯛꯇꯔ, ꯑꯗꯨꯅꯤ ꯑꯗꯥꯅꯦ꯫ ꯑꯗꯨ there is a called Public Service Commission ꯍꯥꯏꯕꯁꯦ ꯑꯩꯈꯣꯏꯗ ꯀꯅꯥꯁꯨ ꯇꯥꯛꯄꯤꯗꯕ, ꯈꯪꯗꯕ, ꯌꯥꯝꯅ ꯋꯥꯅ ꯂꯩꯔꯛꯄꯅꯤꯅ, ꯑꯗꯨ ꯑꯐꯪꯕ ꯑꯃ ꯐꯣꯔ ꯁꯔꯚꯥꯏꯚꯦꯜꯗ ꯆꯪꯍꯧꯔꯒꯦ ꯍꯥꯏꯗꯨꯅ ꯄꯨꯂꯤꯁꯇ ꯆꯪꯍꯧꯕ꯫ ꯄꯨꯂꯤꯁꯇ ꯆꯪꯉꯒ ꯈꯪꯉꯤ, ꯑꯁ, ꯑꯩꯈꯣꯏꯗꯒꯤ ꯍꯦꯟꯅ ꯑꯆꯧꯕꯁꯦ ꯌꯥꯝꯅ ꯂꯩꯔꯝꯃꯤꯗꯅꯀꯣ, ꯑꯩꯈꯣꯏꯅ ꯇꯧꯔꯤꯁꯤ ꯂꯥꯜꯂꯦꯗꯅ ꯍꯥꯏꯅ꯫ ꯑꯗꯨ ꯑꯩꯈꯣꯏ ꯅꯥꯒꯥꯂꯦꯟ ꯄꯕ꯭ꯂꯤꯛ ꯁꯔꯚꯤꯁ ꯀꯃꯤꯁꯟ ꯊꯥꯖꯒꯦ ꯍꯥꯏꯕ ꯇꯥꯟꯖꯥ, ꯅꯣ, ꯑꯗꯨꯏꯗꯤ ꯅꯪ ꯔꯤꯖꯥꯏꯟ ꯇꯧꯕ ꯇꯥꯏ, then you have to appear as a fresh candidate ꯍꯥꯏꯗꯅ꯫ ꯏꯟ ꯁꯔꯚꯤꯁ ꯌꯥꯗꯕ꯫ ꯏꯟ ꯁꯔꯚꯤꯁꯇ꯫ ꯃꯗꯨꯒꯨꯝꯕ ꯃꯣꯏ ꯔꯨꯜ ꯑꯃ ꯂꯩꯔꯝꯕ꯫ ꯑꯗꯨꯏ ꯃꯣꯏꯅ ꯑꯃꯨꯛ ꯍꯥꯏꯔꯦ, ꯅꯣꯏꯗꯤ 1972ꯗ ꯆꯪꯉꯛꯄꯅꯤ, 1973ꯗ ꯂꯦꯖꯤꯁꯂꯦꯁꯟ ꯑꯃ ꯄꯥꯁ ꯇꯧꯈ꯭ꯔꯦ that no outsiders or no non-Nagas are eligible to appear for Public Service Commission ꯍꯥꯏꯗꯅ꯫ ꯑꯗꯨꯗꯤ 73 ꯁꯨꯔꯦ꯫ ꯑꯁ, ꯇꯧꯒꯦ ꯊꯥꯗꯣꯛꯑꯒ ꯑꯃꯨꯛ ꯐꯪꯗ꯭ꯔꯕꯗꯤ ꯑꯩꯕꯨ ꯆꯔꯥ ꯍꯦꯟꯅ ꯁꯤꯕ ꯇꯥꯔꯦ꯫ ꯍꯥꯏꯔꯤꯕ ꯋꯥꯐꯝꯁꯦ, ꯁꯥꯔ, 19 ꯀꯌꯥꯒꯤ ꯋꯥꯐꯝꯅꯣ? 1973ꯗ꯫ 1973ꯗ ꯅꯥꯒꯥꯂꯦꯟꯗ ꯑꯗꯨꯒꯨꯝꯂꯕ ꯋꯥꯐꯝ ꯑꯗꯨ ꯂꯩꯈ꯭ꯔꯕꯅꯤ꯫ ꯑꯩꯈꯣꯏ ꯍꯧꯖꯤꯛ ꯍꯧꯖꯤꯛ ꯃꯅꯤꯄꯨꯔꯗ ꯂꯩꯔꯤꯕ ꯁꯤꯆꯨꯋꯦꯁꯟꯁꯤꯒꯤ ꯃꯇꯨꯡ ꯏꯟꯅꯗꯤ ꯂꯝ ꯂꯩꯕ ꯌꯥꯕ ꯑꯣꯔ ꯌꯥꯗꯕ, ꯑꯗꯒꯤꯗꯤ ꯃꯅꯤꯄꯨꯔꯒꯤ ꯁ꯭ꯇꯦꯠ ꯁꯔꯚꯤꯁꯁꯤꯡꯗ ꯑꯇꯣꯞꯄ ꯃꯤꯇꯣꯞ ꯂꯧꯕ ꯌꯥꯕ ꯌꯥꯗꯕ, ꯁꯤꯒꯤ ꯃꯇꯥꯡꯁꯤꯒ ꯃꯇꯝꯗꯨꯒ ꯍꯧꯖꯤꯛꯀ ꯂꯩꯔꯤꯕ ꯁꯤꯆꯨꯋꯦꯁꯟꯁꯦ, ꯁꯤ ꯈꯤꯇꯪ ꯀꯝꯄꯦꯔꯤꯖꯟꯗ ꯀꯔꯤ ꯈꯟꯕꯤ ꯁꯥꯔꯒꯤ ꯋꯥꯈꯜꯗ? ꯖꯦꯖꯦ, ꯌꯥꯝꯅ ꯚꯦꯂꯤꯗ ꯑꯣꯏꯕ ꯄꯣꯏꯟꯠ ꯑꯃ ꯉꯁꯤ ꯑꯩꯒꯤ ꯊꯃꯣꯏꯗ ꯇꯆ ꯇꯧꯕꯤ꯫ ꯑꯗꯨꯅ I am really grateful. Nagaland ꯒꯚꯔꯟꯃꯦꯟꯠꯅ ꯃꯁꯥꯒꯤ ꯂꯩꯄꯥꯛꯀꯤ son of soils or 371A ꯑꯥꯔꯇꯤꯀꯜꯒꯤ ꯃꯅꯨꯡꯗ ꯑꯦꯖ ꯑꯦ ꯁꯤꯗꯨꯜ ꯂꯦꯟ ꯑꯣꯏꯕꯗ ꯃꯈꯣꯏꯅ, ꯌꯦꯁ, ꯀꯝꯃꯨꯅꯦꯂꯤꯖꯝ ꯍꯥꯏꯕꯁꯦ ꯑꯩꯅ ꯈꯟꯖꯕꯗ ꯃꯁꯥꯒꯤ ꯃꯁꯥꯒꯤ ꯁꯥꯒꯩ, ꯃꯁꯥꯒꯤ ꯃꯁꯥꯒꯤ ꯖꯥꯠ, ꯃꯁꯥꯒꯤ ꯃꯁꯥꯒꯤ ꯅꯥꯠ, ꯃꯁꯥꯒꯤ ꯃꯁꯥꯒꯤ ꯁ꯭ꯇꯦꯠꯇꯨꯒꯤ ꯃꯤꯑꯣꯏꯁꯤꯡꯕꯨ ꯍꯥꯟꯅ ꯄꯨꯛꯆꯥꯛ ꯍꯥꯟꯅ ꯄꯤꯗꯗꯅ ꯃꯄꯥꯟꯒꯤ ꯃꯤꯗ ꯄꯤꯕ ꯃꯅꯤꯄꯨꯔ ꯁꯔꯀꯥꯔ, may I request the Manipur ꯁꯔꯀꯥꯔ, ꯅꯥꯒꯥꯂꯦꯟꯒꯨꯝꯕ ꯁ꯭ꯇꯦꯠ ꯁꯤꯅ ꯀꯣꯟꯅ ꯗꯤꯁꯇ꯭ꯔꯤꯛ ꯑꯃꯗꯤ ꯁ꯭ꯇꯦꯠ ꯑꯣꯏꯅ ꯐꯪꯉꯒ ꯃꯈꯣꯏꯅ ꯅꯥꯒꯥꯒꯤꯗꯃꯛꯇ ꯄ꯭ꯔꯣꯇꯦꯛꯁꯟ ꯄꯤꯗꯅ ꯂꯣꯏꯅ ꯁꯔꯚꯤꯁ ꯄꯨꯝꯅꯃꯛ ꯂꯣꯏꯅ ꯑꯦꯛꯁꯀ꯭ꯂꯨꯁꯤꯚꯂꯤ ꯔꯤꯖꯔꯚ ꯇꯧꯕ ꯉꯝꯃꯒ, why not in Manipur? Or is it called that Manipur, Manipuri ꯍꯥꯏꯕꯁꯤ, are we that so much generous? ꯑꯩꯈꯣꯏꯅ ꯆꯥꯗꯅ ꯑꯩꯈꯣꯏ ꯆꯥꯛꯂꯨꯛꯁꯦ ꯃꯤꯉꯣꯟꯗ ꯍꯥꯟꯅ ꯄꯤꯖꯊꯣꯛꯑꯒ ꯌꯥꯝ ꯄꯦꯟꯖꯕ ꯃꯩꯇꯩ ꯀꯧꯒꯗ꯭ꯔꯥ, ꯃꯅꯤꯄꯨꯔꯤ ꯀꯧꯒꯗ꯭ꯔꯥ? ꯀꯔꯤꯒꯤꯗꯃꯛꯇ ꯃꯅꯤꯄꯨꯔ ꯒꯚꯔꯟꯃꯦꯟꯠꯅ, why it has not legislated till now, then it should be exclusively only for the Manipur and Manipuris and Manipur, all the tribal or Manipuri inhabited ꯃꯤꯑꯣꯏꯁꯤꯡꯒꯤꯗꯃꯛꯇ ꯑꯣꯏꯐꯝ ꯊꯣꯛꯏ ꯍꯥꯏꯕ ꯃꯁꯤꯒꯤ ꯑꯦꯛꯁꯤꯃ ꯀꯔꯤꯒꯤ ꯄꯥꯁ ꯇꯧꯕꯤꯗꯒꯦ ꯍꯥꯏꯕ ꯑꯩ ꯋꯥꯍꯪ ꯑꯃꯁꯦ ꯑꯩ ꯍꯪꯖꯒꯦ꯫ ꯑꯩꯈꯣꯏꯅ ꯊꯕꯛ ꯐꯪꯗꯗꯅ, ꯑꯩꯈꯣꯏ ꯏꯆꯥ ꯏꯁꯨꯁꯤꯡꯅ ꯊꯕꯛ ꯐꯪꯗꯅ ꯀꯣꯏꯉꯥꯎ ꯉꯥꯎꯅ ꯂꯩꯔꯤꯕ ꯄꯨꯝꯅꯃꯛ, ꯀꯦꯔꯂꯥꯗꯒꯤ ꯂꯥꯛꯄ, ꯅꯦꯄꯥꯜꯗꯒꯤ ꯂꯥꯛꯄ, ꯕꯤꯍꯥꯔꯗꯒꯤ ꯂꯥꯛꯄ, UPꯗꯒꯤ ꯂꯥꯛꯄ ꯃꯤꯑꯣꯏ ꯄꯨꯝꯅꯃꯛꯁꯦ ꯄꯨꯁꯜꯂꯒ 10% or 20% ꯔꯤꯖꯔꯚꯦꯁꯟꯅꯤ ꯍꯥꯏꯗꯅ, ꯑꯁꯨꯃꯥꯏꯅ ꯇꯧꯗꯅ ꯃꯣꯏꯅ ꯔꯤꯖꯔꯚ ꯊꯝꯕꯤꯗꯅ ꯑꯩꯈꯣꯏ ꯏꯆꯥ ꯏꯁꯨꯁꯤꯡ ꯊꯕꯛ ꯐꯪꯗꯅ ꯉꯥꯎꯗꯅ ꯂꯩꯔꯤꯕꯁꯦ, is the Manipur government, are you aware or are you thinking or when you are going to think? ꯀꯔꯝꯕ ꯃꯇꯝꯗ ꯑꯗꯣꯝꯅ ꯃꯅꯤꯄꯨꯔꯒꯤꯗꯃꯛꯇ, ꯃꯅꯤꯄꯨꯔꯤꯁ ꯃꯌꯥꯝꯒꯤꯗꯃꯛꯇ, ꯃꯅꯤꯄꯨꯔ ꯂꯩꯕ ꯁꯥꯒꯩ ꯃꯌꯥꯝꯁꯤꯡꯒꯤꯗꯃꯛꯇ ꯀꯔꯝꯕ ꯃꯇꯝꯗ ꯈꯟꯕꯤꯒꯗꯒꯦ ꯍꯥꯏꯕ ꯑꯩ ꯋꯥꯍꯪꯁꯤꯃ, I am requesting the Manipur government. ꯌꯥꯝꯅ ꯀꯟꯅ ꯊꯝꯕꯤꯔꯤꯕ ꯋꯥꯍꯪ ꯑꯃꯅꯤ꯫ ꯃꯁꯤꯒꯤ ꯃꯥꯌꯣꯛꯅꯅ ꯑꯃꯨꯛ ꯂꯥꯛꯆꯕꯗ ꯑꯩꯈꯣꯏꯒꯤ ꯃꯤꯇꯩ community or any other indigenous ꯌꯦꯜꯍꯧꯃꯤ ꯐꯨꯔꯨꯞ ꯅꯠꯇꯕ ꯑꯩꯈꯣꯏꯒꯤ ꯑꯇꯩ ꯑꯇꯩ ꯐꯨꯔꯨꯞ ꯂꯩꯔꯤꯕ ꯑꯩꯈꯣꯏꯒꯤ ꯏꯝꯐꯥꯜꯒꯤ ꯑꯦꯔꯤꯌꯥꯁꯤꯡꯗ ꯅꯠꯇ꯭ꯔꯒꯅ ꯑꯇꯣꯞꯄ ꯃꯅꯤꯄꯨꯔꯒꯤ ꯑꯇꯣꯞꯄ ꯆꯨꯔꯥꯆꯥꯟꯄꯨꯔ, ꯃꯣꯔꯦ, ꯖꯤꯔꯤꯕꯥꯝ, ꯑꯇꯩ ꯃꯐꯝꯁꯤꯡꯗ ꯇꯥꯔꯤꯕ ꯑꯩꯈꯣꯏꯒꯤ ꯑꯇꯣꯞꯄ ꯐꯨꯔꯨꯞꯀꯤ ꯃꯤꯁꯤꯡ ꯍꯥꯏꯇꯥꯔꯦ, ꯃꯄꯥꯟꯗꯒꯤ, ꯃꯄꯥꯟꯒꯤ ꯀꯜꯆꯔ ꯔꯦꯄ꯭ꯔꯖꯦꯟ ꯇꯧꯕ ꯑꯇꯣꯞꯄ ꯐꯨꯔꯨꯞꯁꯤꯡ ꯍꯥꯏꯖꯕ ꯇꯥꯏ, ꯃꯈꯣꯏꯅ ꯈꯟꯕꯒꯤ ꯃꯇꯨꯡ ꯏꯟꯅꯗꯤ, ꯃꯤꯑꯣꯏ ꯈꯔ ꯑꯃꯅ ꯐꯣꯡꯗꯣꯔꯛꯄ ꯋꯥꯈꯜꯒꯤ ꯃꯇꯨꯡ ꯏꯟꯅꯗꯤ, ꯃꯅꯤꯄꯨꯔꯗ ꯃꯈꯣꯏꯅ ꯆꯥꯛꯊꯨꯡ ꯃꯠꯄ ꯂꯩꯇꯦ, ꯃꯅꯤꯄꯨꯔꯒꯤ ꯃꯩꯇꯩ ꯃꯆꯥꯁꯤꯡꯅ ꯀꯔꯤꯒꯨꯝꯕ ꯑꯗꯨꯒꯤ ꯍꯣꯠꯅꯕ ꯉꯝꯕꯒꯤ ꯁꯛꯇꯤ ꯂꯩꯔꯕ, ꯄꯥꯡꯒꯜ ꯂꯩꯔꯕ, ꯊꯦꯡꯅꯕ ꯉꯝꯃꯕ, world is one society, universal society ꯍꯥꯏꯕ ꯑꯃ, ꯋꯥꯔꯜ ꯑꯦꯖ ꯑꯦ ꯍꯣꯜ, ꯑꯩꯈꯣꯏꯒꯤ ꯑꯄꯨꯟꯕ ꯋꯥꯟ ꯁꯣꯁꯥꯏꯇꯤ ꯍꯥꯏꯕ, ꯀꯩꯅꯣ, ꯀꯜꯆꯔ ꯑꯃ ꯍꯧꯖꯤꯛ ꯂꯥꯛꯏꯕꯅꯦ꯫ ꯍꯧꯖꯤꯛꯀꯤ ꯌꯨꯅꯤꯚꯔꯁꯦꯜ ꯁꯣꯁꯥꯏꯇꯤ ꯍꯥꯏꯕ ꯑꯃ ꯂꯥꯛꯏꯕꯅꯤꯅ, ꯑꯃꯦꯔꯤꯀꯥ ꯂꯩꯇꯦ, ꯖꯄꯥꯟ ꯂꯩꯇꯦ, ꯏꯟꯗꯤꯌꯥ ꯂꯩꯇꯦ, ꯄꯥꯀꯤꯁꯇꯥꯟ ꯂꯩꯇꯦ, ꯕꯪꯒ꯭ꯂꯥꯗꯦꯁ, ꯄꯨꯟꯅ ꯁꯨꯞꯆꯜꯂꯒ ꯁꯤꯡꯒꯜ ꯁꯣꯁꯥꯏꯇꯤ ꯍꯥꯏꯅ ꯂꯥꯛꯏꯕ ꯀꯩꯅꯣꯁꯤꯗ ꯑꯩꯈꯣꯏ ꯍ꯭ꯌꯨꯃꯦꯅꯤꯇꯤ ꯍꯥꯏꯕꯒꯤ ꯑꯄꯨꯟꯕ ꯁꯣꯁꯥꯏꯇꯤ ꯑꯃ ꯂꯧꯔꯁꯤ, ꯑꯗꯨꯒ ꯃꯥꯅ ꯃꯥꯅ ꯉꯝꯕꯗꯣ ꯀꯣꯟꯇ꯭ꯔꯤꯕ꯭ꯌꯨꯠ ꯇꯧꯅꯔꯒ ꯑꯉꯝ ꯉꯝꯕꯗꯣ ꯀꯣꯟꯇ꯭ꯔꯤꯕ꯭ꯌꯨꯠ ꯇꯧꯅꯁꯤ, ꯃꯁꯤꯗꯩꯁꯤꯗ ꯉꯝꯈꯩ ꯍꯥꯏꯕ ꯂꯩꯔꯣꯏꯁꯤ, ꯍ꯭ꯌꯨꯃꯦꯅꯤꯇꯤ ꯍꯥꯏꯕꯁꯤꯅ ꯋꯥꯟ ꯁꯣꯁꯥꯏꯇꯤ ꯑꯣꯏꯁꯤ ꯍꯥꯏꯕꯒꯤ ꯋꯥꯈꯜꯂꯣꯟ ꯑꯃ ꯂꯥꯛꯄꯁꯦ, ꯃꯁꯤꯒꯤ ꯁꯥꯏꯠ ꯑꯃ ꯂꯥꯛꯁꯜꯂꯛꯏꯕ ꯋꯥꯈꯜꯂꯣꯟꯁꯦ, ꯁꯤꯁꯨ ꯁꯥꯏꯠ ꯑꯃꯅꯤ, ꯃꯥꯏꯀꯩ ꯑꯃꯅꯤ꯫ ꯃꯁꯤꯒꯤ ꯃꯇꯥꯡꯗꯗꯤ ꯁꯥꯔꯒꯤ ꯀꯔꯤ ꯋꯥꯈꯜ ꯊꯝꯕꯤꯅꯤꯡꯉꯤ? ꯖꯣꯏꯖꯤꯠ, ꯍꯥꯏꯕꯗꯤ ꯌꯥꯝ ꯐꯖꯕ, ꯔꯦꯇꯣꯔꯤꯛ ꯁ꯭ꯄꯤꯆ ꯌꯥꯝꯅ ꯐꯖꯕ, ꯂꯤꯒꯦꯂꯤ ꯑꯦꯟ ꯄ꯭ꯔꯦꯛꯇꯤꯀꯦꯂꯤ ꯑꯦꯟ ꯌꯥꯝꯅ ꯋꯥꯅ ꯊꯣꯛꯄ꯫ ꯃꯅꯤꯄꯨꯔ ꯍꯥꯏꯕꯁꯤ ꯍꯥꯔꯗꯂꯤ 22,000 ꯁ꯭ꯀ꯭ꯋꯥꯔ ꯀꯤꯂꯣꯃꯤꯇꯔ ꯈꯛꯇꯅꯤ꯫ ꯄꯥꯔꯇꯤꯀꯨꯂꯔ ꯚꯦꯂꯤ ꯑꯦꯔꯤꯌꯥꯗ ꯍꯥꯔꯗꯂꯤ 6 ꯇꯨ 8% ꯂꯝ ꯈꯛꯇꯅꯤ ꯑꯩꯈꯣꯏꯅ ꯂꯩꯔꯤꯕꯁꯦ꯫ 92% or if not more ꯂꯣꯏꯅ ꯆꯤꯡꯗ ꯉꯥꯛꯇꯅꯤ꯫ ꯃꯣꯏ ꯂꯝꯁꯦ ꯂꯣꯏ ꯁꯦꯗꯨꯜ ꯂꯩꯈꯤꯕ꯫ ꯉꯁꯤ ꯃꯅꯤꯄꯨꯔꯗꯤ ꯇꯣꯛꯈ꯭ꯔꯁꯦ꯫ ꯑꯃꯦꯔꯤꯀꯥ, USꯀꯤ president mister Trump, he was elected, he was made to be elected just only one slogan, America first. Manipuri ꯑꯩꯈꯣꯏꯗꯤ ꯄꯨꯛꯆꯦꯜ ꯆꯥꯎꯏ ꯍꯥꯏꯗꯅ ꯕꯪꯒ꯭ꯂꯥꯗꯦꯁꯀꯤ ꯃꯨꯁꯂꯤꯝ ꯃꯌꯥꯝ ꯂꯣꯏꯅ ꯀꯧꯔꯒ ꯖꯤꯔꯤꯕꯥꯝꯗ ꯂꯣꯏꯅ ꯄꯤꯊꯣꯛꯏꯁꯤꯕꯨ, is it very proper? ꯅꯦꯄꯥꯜꯗꯒꯤ ꯂꯥꯛꯏꯕ ꯅꯦꯄꯥꯂꯤꯁ ꯃꯌꯥꯝ, ꯁꯤꯛꯀꯤꯝꯗꯒꯤ ꯂꯥꯛꯏꯕ, ꯗꯥꯔꯖꯤꯂꯤꯡꯗꯒꯤ ꯂꯥꯛꯏꯕ, ꯃꯦꯟꯂꯦꯟꯗꯒꯤ ꯂꯥꯛꯏꯕ ꯅꯦꯄꯥꯂꯤꯁ ꯃꯌꯥꯝ ꯊꯣꯝꯖꯤꯟꯗꯅ ꯂꯥꯛꯏꯕ, should we give more and more land in Imphal or elsewhere? ꯉꯁꯤ ꯀꯨꯀꯤ ꯃꯌꯥꯝ ꯂꯥꯛꯏꯕ ꯃ꯭ꯌꯥꯟꯃꯥꯔꯗꯒꯤ, ꯑꯇꯩ ꯑꯇꯩ ꯁꯥꯒꯩ ꯂꯩꯕ, ꯇꯥꯃꯤꯜ ꯅꯥꯗꯨ, ꯑꯩꯈꯣꯏ ꯇꯥꯃꯤꯜ ꯂꯥꯛꯏꯕ, ꯑꯇꯩ ꯑꯇꯩ ꯄꯟꯖꯥꯕꯤ ꯃꯌꯥꯝ ꯂꯥꯛꯏꯕ ꯃꯌꯥꯝ ꯂꯥꯛꯇꯅ ꯑꯩꯈꯣꯏ ꯆꯥꯟꯗꯦꯜꯒ ꯑꯩꯈꯣꯏꯒꯤ ꯀꯩꯅꯣꯒ ꯗꯤꯁꯇ꯭ꯔꯤꯛ ꯑꯅꯤꯒ, ꯀꯩꯅꯣꯒꯤ ꯆꯥꯟꯗꯦꯜꯒ ꯗꯤꯁꯇ꯭ꯔꯤꯛ ꯑꯃ, ꯃꯣꯏ ꯊꯪꯅꯅ ꯑꯩꯈꯣꯏ ꯑꯅꯤ ꯂꯩꯔꯤꯕ ꯃꯣꯏꯁꯤꯒ ꯂꯣꯏꯅ ꯀꯨꯀꯤ ꯃꯌꯥꯝ ꯂꯣꯏꯅ ꯐꯣꯔꯦꯅꯔꯁ ꯉꯥꯛꯇ ꯂꯥꯛꯇꯅ ꯂꯣꯏꯅ ꯁꯦꯇꯜ ꯇꯧ꯫ We have nothing against any particular community. ꯃꯥꯅꯦ꯫ ꯐꯦꯔꯖꯣꯜꯗꯒꯤ ꯂꯥꯛꯏ, ꯐꯦꯔꯖꯣꯜꯗ ꯂꯩꯔꯤꯕ, ꯑꯩꯈꯣꯏ ꯆꯨꯔꯥꯆꯥꯟꯄꯨꯔꯗ ꯂꯩꯔꯤꯕ, ꯃꯤꯖꯣꯔꯥꯝꯗ ꯂꯩꯔꯤꯕ ꯃꯌꯥꯝꯗꯤ ꯂꯩ, ꯄꯨꯝꯅꯃꯛꯁꯦ ꯂꯣꯏꯅ ꯑꯣꯀꯨꯄꯥꯏ ꯇꯧꯈ꯭ꯔꯦ꯫ ꯀꯔꯝ ꯍꯥꯏꯅ ꯑꯩꯈꯣꯏ ꯀꯗꯥꯏ ꯇꯧꯁꯤꯒꯦ? ꯍꯤꯟꯗꯤꯗ ꯐꯖꯕ ꯑꯃ ꯂꯩꯌꯦ, ꯃꯤ ꯅꯨꯡꯁꯤꯁꯤ ꯁꯣꯏꯗꯅ, लेकिन इसके पहले मेरा पेट, then देश ꯍꯥꯏꯕ ꯋꯥꯍꯩ ꯑꯃ ꯂꯩ꯫ पहले पेट, इसके बाद देश ꯍꯥꯏꯅ꯫ ꯑꯩ ꯆꯥꯅꯤꯡꯉꯥꯏ ꯂꯩꯔꯛꯇ꯭ꯔꯒ ꯑꯩꯒꯤ ꯆꯥꯛ ꯁꯔꯨꯛꯇꯨꯕꯨ ꯑꯩꯅ ꯅꯨꯡꯁꯤꯔꯤꯃꯤ ꯍꯥꯏꯗꯅ ꯑꯩꯈꯣꯏꯅ ꯀꯠꯊꯣꯛꯇꯅ ꯃꯤꯉꯣꯟꯗ ꯄꯤꯖꯔꯒ ꯑꯩꯅ ꯆꯔꯥ ꯍꯦꯜꯂꯒ ꯑꯩꯅ ꯈꯥꯡ ꯂꯩꯕ ꯇꯥꯔꯕꯗꯤ, no, that philosophy and that perception is not acceptable to me. ꯑꯗꯨꯅ ꯋꯥꯟ ꯁꯣꯁꯥꯏꯇꯤ ꯇꯨ ꯂꯤꯚ, ꯃꯌꯥꯝ ꯄꯨꯝꯅꯃꯛ ꯂꯣꯏꯅ ꯀꯟꯇ꯭ꯔꯤꯕ꯭ꯌꯨꯁꯟ ꯇꯧꯒꯅꯤ ꯈꯣꯠꯀꯅꯤ, ꯃꯌꯥꯝ ꯄꯨꯝꯅꯃꯛ ꯂꯣꯏꯅ ꯑꯩꯈꯣꯏ ꯃꯥꯟꯅ ꯄꯨꯟꯅ ꯍꯤꯡꯃꯤꯟꯅꯁꯦ, that slogan is very nice. ꯑꯗꯨ practical it is impossible as on today. ꯉꯁꯤ ꯑꯩꯈꯣꯏ ꯃꯅꯤꯄꯨꯔꯤ ꯑꯩꯈꯣꯏ ꯀꯗꯥꯏꯗ ꯂꯩꯒꯗꯒꯦ ꯍꯥꯏꯕ ꯋꯥꯍꯪ ꯑꯃ ꯂꯥꯛꯑꯦ꯫ Manipuri has become minority in our own land. ꯏꯁꯥꯒꯤ ꯂꯝꯗ ꯑꯩꯈꯣꯏꯒꯤ ꯏꯄꯥ ꯏꯄꯨ ꯍꯥꯛꯇꯛꯇꯒꯤ ꯆꯍꯤ 2300 ꯑꯩꯈꯣꯏ ꯄꯨꯋꯥꯔꯤꯗꯒꯤ ꯑꯩꯈꯣꯏꯒꯤ ꯏꯅꯤꯡꯊꯧꯅ ꯄꯥꯟꯅ ꯂꯥꯛꯏꯕ, ꯑꯩꯈꯣꯏꯒꯤꯗꯃꯛꯇ ꯃꯅꯤꯄꯨꯔꯤꯁꯤ ꯄꯥꯜꯂꯝꯃꯤ ꯍꯥꯏꯕꯒꯤꯗꯃꯛꯇ ꯃꯅꯤꯄꯨꯔ ꯊꯣꯜꯂꯤꯕꯅꯤ꯫ ꯉꯁꯤ ꯑꯩꯈꯣꯏ ꯂꯩꯐꯝ ꯂꯩꯔꯛꯇ꯭ꯔꯤꯁꯤꯕꯨ ꯃꯅꯤꯄꯨꯔ ꯁꯔꯀꯥꯔ ꯑꯣꯔ ꯃꯅꯤꯄꯨꯔꯤ ꯄꯤꯄꯜ ꯃꯌꯥꯝ, ꯃꯅꯤꯄꯨꯔ ꯃꯄꯥꯟꯗ ꯂꯩꯔꯤꯕ ꯄꯨꯝꯅꯃꯛꯇꯤ ꯌꯥꯝꯅ ꯈꯜꯂꯤ꯫ ꯑꯩꯈꯣꯏꯅ ꯀꯔꯤꯒꯤꯅꯣ ꯃꯁꯤꯒꯤ ꯀꯔꯝ ꯍꯥꯏꯅ ꯑꯩꯈꯣꯏ ꯁꯦꯐꯒꯥꯔꯗ ꯇꯧꯁꯤꯒꯦ? Forget about the JCLP, forget about the CAB, Citizen Administrative Bill, forget it. ꯃꯁꯤꯒꯤ ꯂꯝ ꯑꯁꯤꯗꯕꯨ ꯁꯦꯗꯨꯜ ꯍꯥꯏꯕ ꯂꯝꯁꯤꯒ ꯆꯜꯍꯧꯗ꯭ꯔꯕꯗꯤ, ꯂꯥꯏꯛ 371C article ꯆꯜꯍꯧꯗ꯭ꯔꯕꯗꯤ, ꯃꯅꯤꯄꯨꯔꯤ ꯍꯥꯏꯕꯁꯤ ꯅꯣꯡꯃ ꯅꯠꯇꯦ ꯅꯣꯡꯃꯗꯤ ꯅꯠꯇꯅ ꯆꯍꯤ 40 50 ꯃꯇꯨꯡꯗ ꯑꯩꯈꯣꯏ ꯂꯩꯐꯝ ꯂꯩꯇꯗꯅ ꯑꯩꯈꯣꯏꯁꯦ ꯃꯄꯥꯟꯗ ꯆꯠꯂꯒ ꯑꯩꯈꯣꯏ ꯍꯤꯡꯕꯒꯤ, ꯑꯩꯈꯣꯏ ꯊꯤꯕꯒꯤ ꯑꯩꯈꯣꯏ ꯃꯇꯝ ꯌꯧꯔꯛꯂꯦ꯫ ꯁꯣ ꯃꯅꯤꯄꯨꯔꯤ ꯄꯨꯝꯅꯃꯛ ꯃꯁꯤ ꯃꯥꯏ ꯃꯤꯠ ꯄꯥꯡꯗꯅ ꯑꯩꯈꯣꯏ ꯃꯤ ꯂꯣꯏ ꯅꯨꯡꯁꯤꯁꯤ, ꯕꯪꯒꯥꯂꯤꯁꯨ ꯅꯨꯡꯁꯤꯁꯤ, ꯑꯁꯥꯃꯤꯁꯁꯨ ꯅꯨꯡꯁꯤ꯫ ꯑꯩ ꯂꯣꯟ 14 ꯉꯥꯡꯖꯩ꯫ I like it because I am more than an Indian. ꯑꯩ ꯉꯥꯡꯖꯩ꯫ ꯑꯗꯨ ꯍꯥꯏ ꯍꯥꯏꯗꯅ ꯑꯩꯅ ꯖꯌꯖꯤꯠꯇ ꯑꯩꯅ ꯅꯨꯡꯁꯤꯖꯕ, ꯑꯩꯒꯤ ꯂꯣꯟꯅ, ꯑꯩꯒꯤ ꯅꯥꯠꯅ, ꯑꯩꯒꯤ ꯆꯠꯅꯕꯤꯅ ꯑꯩꯅ ꯐꯣꯡꯗꯣꯛꯆꯕ, ꯑꯩꯅ ꯑꯗꯣꯝꯅ ꯋꯥꯍꯩ ꯑꯃꯇꯪ ꯃꯅꯤꯄꯨꯔꯤ ꯂꯣꯟꯅ ꯉꯥꯡꯉꯛꯄꯗ ꯑꯩꯈꯣꯏꯅ ꯍꯔꯥꯎꯖꯕ ꯁꯔꯨꯛ ꯑꯗꯨ ꯑꯩꯅ ꯉꯁꯤ ꯏꯪꯂꯤꯁꯇ ꯈꯪꯗꯦ, ꯑꯃꯦꯔꯤꯀꯥꯟ ꯈꯪꯗꯦ, ꯕꯪꯒꯥꯂꯤꯅ ꯈꯪꯗꯦ ꯉꯥꯡꯖꯔꯨꯕꯗ, I don't get that pleasure and that taste the way I get respect and I get enjoyment with you, Jaijit. This is what I call I am a Manipuri. I am a proud of Manipuri and I am a proud of citizen of Manipur. ꯑꯗꯨꯅ ꯃꯅꯤꯄꯨꯔ ꯀꯟꯁꯤ, ꯃꯅꯤꯄꯨꯔꯤ ꯀꯜꯆꯔ ꯉꯥꯛꯁꯤ, ꯃꯅꯤꯄꯨꯔꯤ ꯅꯥꯠ ꯉꯥꯛꯁꯤ, ꯃꯌꯥꯝ ꯂꯩꯔꯤꯕ ꯑꯩꯈꯣꯏ ꯏꯟꯗꯤꯖꯤꯅꯁ ꯏꯟꯍꯦꯕꯤꯇꯦꯟꯠ ꯄꯨꯝꯅꯃꯛ ꯑꯩꯈꯣꯏ ꯄꯨꯟꯅ ꯍꯤꯡꯃꯤꯟꯅꯁꯤ, ꯑꯃꯅ ꯑꯃ ꯌꯦꯠꯅꯒꯨꯝꯁꯤ, ꯑꯩꯈꯣꯏ ꯃꯌꯥꯝ ꯑꯐꯕ ꯊꯕꯛ ꯂꯣꯏꯅ ꯇꯧꯃꯤꯟꯅꯁꯤ ꯍꯥꯏꯕ ꯋꯥꯍꯩ ꯑꯃ ꯊꯝꯖꯒꯦ꯫ ꯌꯥꯝꯅ ꯐꯖꯕ ꯋꯥꯈꯜꯅꯤ ꯁꯥꯔꯅ ꯊꯝꯕꯤꯔꯤꯁꯦ꯫ ꯑꯩꯈꯣꯏꯅ ꯍꯧꯖꯤꯛ ꯃꯅꯤꯄꯨꯔꯗ ꯑꯉꯝꯕ ꯃꯈꯩ, "ꯑꯩ ꯁꯤꯐꯧꯗꯤ ꯅꯪꯒꯤ ꯃꯇꯦꯡ ꯄꯥꯡꯒꯦꯍꯦ, ꯍꯥꯏꯕꯗꯨꯒꯤ ꯋꯥꯐꯝ ꯐꯥꯎꯗꯤ ꯌꯥꯏ꯫ ꯑꯗꯨꯗꯒꯤ ꯍꯦꯟꯖꯜꯂꯛꯑꯒ ꯑꯩꯒꯤ ꯆꯥꯛꯊꯨꯡ ꯐꯥꯎꯗ ꯄꯤꯊꯣꯛꯑꯒ ꯑꯩꯐꯥꯎ ꯂꯩꯐꯝ ꯂꯩꯇꯅ, ꯇꯨꯝꯐꯝ ꯆꯥꯐꯝ ꯂꯩꯇꯅ ꯂꯣꯏꯅꯃꯛ ꯄꯤꯊꯣꯛꯈ꯭ꯔꯒꯗꯤ, ꯑꯗꯨ ꯑꯣꯏꯇꯥꯔꯒꯗꯤ ꯀꯃꯥꯏꯅ ꯑꯩꯈꯣꯏ ꯑꯣꯏꯅ, ꯑꯩꯈꯣꯏ ꯀꯗꯥꯏꯕꯨ ꯍꯤꯡꯒꯗꯒꯦ? ꯑꯩꯈꯣꯏꯒꯤ ꯐꯨꯔꯨꯞ, ꯑꯩꯒꯤ ꯔꯦꯁꯄꯣꯟꯁꯤꯕꯤꯂꯤꯇꯤ ꯏꯁꯥꯒꯤ ꯑꯣꯏꯅ ꯂꯩꯖꯔꯤꯕꯅꯤ꯫ ꯃꯁꯤꯁꯨ ꯏꯔꯩꯕꯥꯛ ꯅꯤꯡꯕꯒꯤ ꯏꯊꯤꯜꯗꯨꯁꯨ ꯂꯩꯐꯝ ꯊꯣꯛꯏ ꯍꯥꯏꯕꯒꯤ ꯋꯥꯐꯝꯗꯨꯅꯤ ꯁꯥꯔꯅ ꯊꯝꯕꯤꯔꯤꯁꯦ꯫ ꯌꯥꯝꯅ ꯅꯨꯡꯉꯥꯏ꯫ ꯑꯗꯨꯒ ꯃꯁꯤꯗꯩꯁꯤꯗ ꯑꯃꯨꯛ ꯃꯈꯥ ꯇꯥꯅ ꯑꯃꯨꯛ ꯂꯥꯛꯆꯅꯤꯡꯉꯤꯁꯦ, ꯒꯚꯔꯟꯃꯦꯟꯠ ꯑꯣꯐ ꯅꯥꯒꯥꯂꯦꯟ ꯑꯃꯗꯤ ꯒꯚꯔꯟꯃꯦꯟꯠ ꯑꯣꯐ ꯃꯅꯤꯄꯨꯔ ꯇꯣꯉꯥꯟ ꯇꯣꯉꯥꯟꯕ ꯁ꯭ꯇꯦꯠꯅꯤ, ꯌꯨꯝꯂꯣꯟꯅꯩ꯫ ꯑꯗꯨ ꯑꯣꯏꯔꯒꯁꯨ ꯑꯩꯈꯣꯏꯒꯤ ꯄꯨꯂꯤꯁ ꯁꯔꯚꯤꯁꯇ ꯇꯣꯉꯥꯟ ꯇꯣꯉꯥꯟꯕ ꯀꯜꯆꯔ ꯑꯣꯔ ꯁ꯭ꯇꯥꯏꯜ ꯂꯩꯔꯝꯒꯗ꯭ꯔꯥ ꯍꯥꯏꯕꯒꯤ ꯑꯩ ꯊꯥꯖꯕ ꯂꯩ꯫ ꯑꯗꯨ ꯃꯁꯤꯒꯤ ꯈꯦꯠꯅꯕꯁꯦ ꯁꯥꯔꯒꯤ ꯑꯦꯛꯁꯄꯤꯔꯤꯌꯦꯟꯁꯇ ꯀꯔꯤꯗꯤ ꯂꯩꯌꯦꯅ ꯈꯟꯕꯤ? ꯖꯦꯖꯦ, ꯑꯗꯣꯝꯅ ꯍꯪꯕ ꯋꯥꯍꯪꯗꯨ ꯑꯩ ꯃꯤꯅꯤꯠ ꯑꯃꯇꯪꯒꯤ ꯃꯇꯨꯡꯗ ꯑꯩ ꯃꯗꯨꯒꯤ ꯑꯩ ꯔꯤꯄ꯭ꯂꯥꯏ ꯄꯤꯖꯒꯦ꯫ ꯅꯥꯒꯥꯂꯦꯟꯗ ꯀꯔꯝꯍꯥꯏꯅ ꯇꯧꯅꯤ ꯃꯤꯑꯣꯏꯁꯤꯡꯅ ꯍꯤꯡꯉꯤ, ꯃꯅꯤꯄꯨꯔꯗ ꯀꯔꯝꯍꯥꯏꯅ ꯇꯧꯅ ꯃꯅꯤꯄꯨꯔꯤꯁꯤꯡꯁꯤꯅ ꯈꯜꯂꯤ, ꯋꯥꯈꯜ ꯑꯅꯤꯁꯦ, ꯑꯁꯤ ꯑꯩ ꯂꯥꯏꯟ ꯑꯃꯇꯪ ꯑꯩ ꯔꯤꯄ꯭ꯂꯥꯏ ꯄꯤꯖꯔꯒ ꯑꯗꯣꯝꯒꯤ ꯑꯩ ꯍꯪꯕꯤꯔꯤꯕ ꯋꯥꯍꯪꯗꯨ ꯑꯩ ꯔꯤꯄ꯭ꯂꯥꯏ ꯄꯤꯖꯔꯛꯀꯦ꯫ ꯌꯥꯏ, ꯍꯥꯏꯕꯤꯌꯨ꯫ ꯅꯥꯒꯥꯂꯦꯟꯗ ꯂꯩꯕ, ꯑꯩꯅ ꯅꯥꯒꯥꯂꯦꯟꯗ ꯀꯨꯏꯅ ꯂꯩꯖꯔꯛꯏ ꯍꯥꯏꯗꯅ ꯑꯩ ꯅꯥꯒꯥꯒꯤ ꯋꯥꯈꯜꯗ ꯉꯥꯛꯇ ꯈꯜꯂꯤ ꯍꯥꯏꯕ ꯂꯧꯕꯤꯒꯅꯨ꯫ ꯑꯗꯣꯝꯗ ꯆꯦꯜꯂꯤꯕ ꯏ ꯑꯗꯨ ꯑꯩꯉꯣꯟꯗꯁꯨ ꯆꯦꯜꯂꯤ꯫ ꯑꯩ ꯃꯅꯤꯄꯨꯔꯤ ꯑꯃꯅꯤ꯫ I am a die hard ꯃꯅꯤꯄꯨꯔꯤꯅꯤ꯫ ꯑꯩꯅ ꯃꯄꯥꯟꯗ ꯄꯣꯛꯆꯔꯕꯁꯨ ꯃꯅꯤꯄꯨꯔꯤꯕꯨ ꯑꯩꯅ ꯌꯥꯝꯅ ꯅꯨꯡꯁꯤꯖꯕ, ꯑꯩꯅ ꯂꯥꯠꯆꯕꯅꯤ꯫ ꯑꯩꯈꯣꯏꯅ ꯇꯝꯖꯒꯗꯕ ꯈꯔ ꯂꯩꯔꯤ ꯅꯥꯒꯥꯂꯦꯟꯗꯒꯤ꯫ ꯀꯔꯤꯅꯣ ꯍꯥꯏꯕꯗ, "There is only one word called Naga" ꯍꯥꯏꯕ ꯋꯥꯍꯩ ꯑꯃ꯫ ꯉꯁꯥꯏꯒꯤ ꯃꯤꯁꯇꯔ ꯇ꯭ꯔꯝꯞꯅ ꯐꯥꯔꯁ ꯑꯃꯦꯔꯤꯀꯥꯟ ꯍꯥꯏꯕꯗꯨ, ꯍꯧꯖꯤꯛ H-1B visa ꯀꯛꯊꯔꯛꯇꯅ ꯇꯧꯔꯤꯕ ꯍꯥꯏ ꯁ꯭ꯀꯤꯜ ꯄꯨꯝꯅꯃꯛꯁꯦ, "Why not we offer to our own American" ꯍꯥꯏꯕ ꯋꯥꯍꯩ꯫ ꯑꯗꯨꯅ H-1B visa ꯀꯛꯊꯔꯛꯄꯗꯒꯤ ꯀꯌꯥꯝ ꯋꯥꯅ ꯂꯩꯅꯔꯤ, ꯒ꯭ꯔꯤꯟ ꯀꯥꯔꯗ ꯐꯪꯅꯗꯅ ꯊꯕꯛ ꯇꯧꯅ ꯂꯩꯔꯤ꯫ ꯑꯗꯨꯅ ꯅꯥꯒꯥꯂꯦꯟꯗ ꯀꯔꯝꯍꯥꯏꯅ ꯇꯧꯒꯦ ꯍꯥꯏꯕꯨ, any cause for the Nagas, ꯅꯥꯒꯥꯒꯤꯗꯃꯛꯇ ꯑꯣꯏꯕ ꯇꯥꯔꯛꯄ ꯇꯥꯟꯖꯥꯗ, ꯃꯍꯥꯛ ꯁꯦꯃꯥ ꯑꯣꯏꯕ ꯌꯥꯏ, ꯃꯍꯥꯛ ꯑꯩꯈꯣꯏꯒꯤ ꯄꯣꯆꯨꯔꯤ ꯑꯣꯏꯕ ꯌꯥꯏ, ꯂꯣꯊꯥ ꯑꯣꯏꯕ ꯌꯥꯏ, ꯑꯥꯎ ꯑꯣꯏꯕ ꯌꯥꯏ, ꯑꯗꯨ ꯂꯣꯏꯅ ꯅꯥꯒꯥꯅꯤꯕꯨ ꯍꯥꯏꯔꯗꯤ ꯃꯅꯤꯄꯨꯔꯗ ꯅꯥꯒꯥꯕꯨ ꯃꯣꯏꯅ ꯈꯣꯞꯆꯟꯒꯦ ꯍꯥꯏꯅ ꯃꯣꯏꯅ ꯇꯧꯔꯤ꯫ ꯃꯗꯨꯅ ꯐꯥꯔꯁ ꯃꯌꯥꯝ ꯃꯤ 10 ꯂꯦꯞꯄꯗ ꯃꯣꯏ ꯅꯥꯒꯥꯗꯨꯒꯤ ꯃꯣꯏ ꯍꯥꯟꯅ ꯃꯥꯏ ꯈꯨꯗꯣꯡꯆꯥꯕ ꯍꯥꯟꯅ ꯑꯃ ꯄꯤꯒꯅꯤ꯫ ꯃꯥ ꯍꯪꯒꯅꯤ, "ꯅꯪ ꯅꯥꯒꯥꯔ ꯀꯔꯤꯅꯣ?" ꯍꯣꯏ, ꯃꯣꯏꯁꯦ ꯌꯥꯝ ꯀꯝꯃ꯭ꯌꯨꯅꯦꯜ ꯑꯣꯏꯔꯦ ꯍꯥꯏꯕꯁꯨ I don't mind and I agree꯫ ꯑꯗꯨꯕꯨ ꯃꯣꯏꯗ ꯅꯨꯡꯁꯤꯅꯕ ꯑꯃ ꯂꯩꯔꯤ꯫ ꯑꯗꯨ ꯉꯁꯥꯏ ꯑꯩꯅ ꯍꯥꯏꯖꯈꯤꯕꯗꯣ, ꯅꯥꯒꯥꯂꯦꯟꯗ ꯂꯦꯖꯤꯁꯂꯦꯁꯟ ꯑꯦꯛ ꯑꯃ ꯇꯧꯔꯒ ꯅꯥꯒꯥꯂꯦꯟꯒꯤꯗꯃꯛꯇ ꯖꯣꯕꯁꯦ 100% ꯑꯩꯈꯣꯏꯒꯤ ꯁꯦꯀ꯭ꯌꯨꯔ ꯑꯃꯗꯤ ꯄ꯭ꯔꯣꯚꯥꯏꯗ ꯇꯧꯗꯨꯅ ꯅꯥꯒꯥꯒꯤꯗꯃꯛꯇ ꯊꯝꯃꯤ꯫ ꯃꯔꯝ ꯑꯗꯨꯅ ꯃꯣꯏꯅ ꯑꯦꯅꯤ ꯀꯣꯁ ꯑꯃ ꯊꯣꯔꯛꯄꯗ ꯅꯥꯒꯥꯂꯦꯟꯒꯤ ꯅꯥꯒꯥꯁꯤꯡꯁꯤꯒꯤ ꯄ꯭ꯔꯣꯇꯦꯛꯁꯟ ꯑꯦꯟ ꯁꯦꯀ꯭ꯌꯨꯔꯤꯇꯤ ꯍꯥꯏꯕ ꯋꯥꯍꯩꯁꯦ ꯃꯁꯤ ꯍꯥꯟꯅ ꯊꯝꯃꯤ ꯃꯣꯏꯅ꯫ How about in contrast in Manipur? ꯃꯅꯤꯄꯨꯔꯗ ꯑꯩꯈꯣꯏ ꯄꯨꯛꯆꯦꯜ ꯆꯥꯎꯕꯤꯔꯤꯕ ꯂꯩꯉꯥꯛꯀꯤ ꯃꯀꯣꯛ ꯑꯣꯏꯅ ꯄꯨꯕꯤꯔꯤꯕ ꯃꯅꯤꯄꯨꯔ ꯁꯔꯀꯥꯔ ꯄꯨꯕꯤꯔꯤꯕ, ꯄꯨꯕꯤꯔꯝꯕ ꯃꯃꯥꯡꯉꯩꯗ ꯃꯅꯤꯄꯨꯔꯕꯨ ꯌꯣꯟꯊꯣꯛꯄꯤꯔꯝꯃꯤꯕ, ꯃꯅꯤꯄꯨꯔꯗ ꯃꯁꯥꯅ ꯃꯣꯏꯅ ꯗꯤꯃꯥꯄꯨꯔ ꯂꯝꯕꯤꯗ ꯔꯣꯝꯗ ꯐꯥꯎꯅ ꯆꯠꯇ꯭ꯔꯕꯅꯤꯅ, ꯑꯋꯥ ꯑꯅꯥ ꯇꯥꯕꯁꯦ ꯈꯪꯗ꯭ꯔꯕꯅꯤꯅ, ꯑꯆꯧ ꯑꯆꯧꯕ ꯃꯤꯑꯣꯏꯁꯤꯡ, ꯃꯅꯤꯄꯨꯔꯒꯤ ꯑꯩꯈꯣꯏꯒꯤ ꯁꯦꯟꯖꯥꯎ ꯄꯥꯏꯕ ꯃꯤꯑꯣꯏꯁꯤꯡ, ꯄꯩꯁꯥ ꯂꯩꯉꯥꯛꯇ ꯂꯩꯕ ꯄꯨꯝꯅꯃꯛ ꯃꯇꯤꯛ ꯆꯥꯅ ꯄꯩꯁꯥꯁꯦ ꯇꯥꯜꯂꯒ ꯃꯆꯥ ꯃꯁꯨꯁꯤꯡꯁꯤꯅ ꯂꯣꯏꯅ ꯕꯥꯏ ꯑꯦꯌꯔꯗ ꯏꯝꯐꯥꯜꯗꯒꯤ ꯆꯠꯂꯒ ꯀꯜꯀꯇꯥ, ꯗꯤꯜꯂꯤ ꯊꯨꯡꯕꯅꯤꯅ ꯅꯥꯒꯥꯂꯦꯟꯗ ꯐꯥꯎꯔꯒ ꯅꯥꯒꯥꯂꯦꯟꯗ ꯀꯔꯝ ꯍꯥꯏꯅ ꯇꯝꯖꯅꯤꯡꯉꯥꯏ ꯈꯔ ꯂꯩꯔꯤꯒꯦ ꯍꯥꯏꯁꯦ ꯃꯣꯏ ꯑꯃꯨꯛꯇ ꯃꯣꯏꯅ ꯇꯝꯍꯧꯗ꯭ꯔꯕꯅꯤꯅ, ꯎꯗ꯭ꯔꯕꯅꯤꯅ ꯉꯁꯤ ꯈꯦꯠꯅꯕꯁꯦ ꯑꯁꯤ ꯂꯩꯔꯤ꯫ ꯑꯗꯨꯅ ꯃꯅꯤꯄꯨꯔꯗ ꯂꯩꯕ ꯃꯅꯤꯄꯨꯔꯤꯁꯤꯡꯁꯤꯅ ꯈꯜꯂꯤꯁꯦ, ꯑꯩꯁꯦ ꯃꯤ ꯌꯥꯝ ꯐꯩ ꯑꯁꯤ ꯍꯥꯏꯁꯅꯨ, ꯃꯔꯋꯥꯔꯤꯅ ꯑꯩ ꯌꯥꯝ ꯐꯩ ꯍꯥꯏꯁꯅꯨ, ꯄꯟꯖꯥꯕꯤꯅ ꯑꯩ ꯌꯥꯝ ꯐꯩ ꯍꯥꯏꯁꯅꯨ, ꯑꯩ ꯗꯤꯜꯂꯤꯗ ꯑꯩꯒꯤ ꯐ꯭ꯂꯦꯠ ꯂꯩꯕ ꯌꯥꯅꯅꯕ, ꯑꯩꯒꯤ ꯂꯝ ꯂꯩꯕ ꯌꯥꯅꯅꯕ, ꯒꯧꯍꯥꯇꯤꯗ ꯑꯆꯧꯕ ꯃꯔꯋꯥꯔꯤꯁꯤꯡ ꯏꯝꯐꯥꯜꯗꯁꯨ ꯀꯅꯥꯅ ꯄꯥꯜꯂꯤ? Manipur politics means, as per my understanding, ꯃꯅꯤꯄꯨꯔꯒꯤ ꯔꯥꯖꯅꯤꯇꯤ ꯍꯥꯏꯕꯁꯤꯗ ꯊꯪꯒꯥꯜ ꯕꯖꯥꯔꯅ ꯁꯥꯟꯅꯕ ꯉꯥꯛꯇꯅꯤꯅ꯫ ꯊꯪꯒꯥꯜ ꯕꯖꯥꯔ ꯄꯣꯂꯤꯇꯤꯛꯁꯁꯤꯅ ꯃꯅꯤꯄꯨꯔꯒꯤ ꯀꯅꯥꯗ ꯏꯂꯦꯛ ꯇꯧꯒꯅꯤ ꯆꯤꯐ ꯃꯤꯅꯤꯁꯇꯔ, ꯀꯅꯥꯅ ꯏꯂꯦꯛ ꯇꯧꯔꯣꯏ, ꯀꯅꯥꯗ MP ꯑꯣꯏꯍꯟꯒꯅꯤ ꯍꯥꯏꯕꯁꯦ ꯊꯪꯒꯥꯜ ꯕꯖꯥꯔꯗ ꯂꯣꯏꯅ ꯁꯥꯟꯅꯩ, ꯅꯣꯔꯠ ꯏꯁꯀꯤꯅ ꯒꯧꯍꯥꯇꯤꯗ ꯁꯥꯟꯅꯩ꯫ ꯑꯁꯤꯅꯤ꯫ ꯁꯦꯀꯦꯟꯂꯤ, ꯑꯗꯣꯝꯅ ꯍꯪꯕꯤꯈꯤꯕ ꯅꯥꯒꯥꯂꯦꯟꯒ ꯃꯅꯤꯄꯨꯔꯒ ꯈꯦꯠꯅꯕ ꯌꯥꯝꯅ ꯂꯩꯔꯤ꯫ ꯊꯕꯛ ꯇꯧꯕꯗ ꯅꯥꯒꯥꯂꯦꯟꯗ ꯋꯥꯔꯛ ꯀꯜꯆꯔꯁꯦ ꯌꯥꯝꯅ ꯋꯥꯠꯂꯤ꯫ To be very frank, to be very precise, ꯃꯄꯥꯟꯒꯤ ꯃꯤꯑꯣꯏ 5, 10, ꯑꯩꯈꯣꯏ 500, 600 ꯈꯔ ꯑꯩꯈꯣꯏ ꯂꯩꯍꯧꯕꯁꯤ ꯑꯩꯈꯣꯏꯅ ꯀꯦꯒꯦꯅꯤ ꯌꯨꯝꯕꯤ ꯑꯣꯏ ꯍꯥꯏꯗꯅ ꯌꯥꯝꯅ ꯈꯪꯅ ꯑꯩꯈꯣꯏ ꯀꯩꯅꯣ ꯇꯧꯖꯕ ꯅꯠꯆꯗꯦ꯫ ꯑꯗꯨ ꯑꯩꯈꯣꯏꯗ ꯄꯨꯡ 9ꯗ ꯑꯣꯐꯤꯁ ꯂꯥꯛꯎ ꯍꯥꯏꯔꯗꯤ ꯑꯩꯈꯣꯏꯅ ꯄꯨꯡ 9 ꯇꯥꯗ꯭ꯔꯤꯉꯩꯗ ꯊꯨꯡꯕ꯫ ꯂꯣꯀꯦꯜ ꯃꯤꯁꯤꯡꯁꯤꯅ ꯈꯔ ꯀꯣꯝꯊꯣꯛꯄ ꯃꯅꯤꯄꯨꯔꯗ ꯇꯧꯔꯤ ꯁꯨꯃꯥꯏꯅ꯫ ꯄꯨꯡ 10, 11ꯗ ꯂꯥꯛꯄ ꯍꯥꯏꯒꯨꯝꯕ꯫ ꯑꯥꯗꯅ ꯄꯨꯡ 11ꯒꯨꯝꯕꯗ, 10:30ꯒꯨꯝꯕꯗ ꯂꯥꯛꯑꯒ ꯄꯨꯡ 1, 2ꯗ ꯍꯦꯛ ꯆꯠꯈꯤꯕ꯫ ꯑꯗꯨ ꯃꯄꯥꯟ ꯃꯤ ꯈꯔ ꯂꯩꯍꯧꯕꯁꯤꯡꯁꯤꯅ ꯍꯥꯎ ꯉꯥꯎꯔꯦ ꯍꯥꯎꯁꯨ, ꯃꯤꯇꯩ ꯉꯥꯎꯔꯦ ꯍꯥꯎꯁꯨ ꯍꯥꯏꯅ ꯍꯥꯏꯕ ꯑꯗꯨꯃꯥꯏꯅ ꯎꯄꯥꯏ ꯂꯩꯇꯕꯅꯤꯅ ꯃꯣꯏꯗ ꯑꯗꯨꯝ ꯇꯥꯗꯅ ꯂꯩꯕ꯫ ꯑꯗꯨꯅ there is a fruit behind it. Hard work has carried a meaning and hard work has got a meaning. ꯑꯗꯨꯅ ꯑꯗꯨꯝ ꯃꯅꯤꯄꯨꯔꯗꯅ ꯋꯥꯔꯛ ꯀꯜꯆꯔꯁꯤ ꯈꯔꯗꯤ ꯍꯦꯜꯂꯤ꯫ ꯑꯗꯨ ꯃꯅꯤꯄꯨꯔꯗꯅ ꯋꯔꯛ ꯀꯜꯆꯔꯗꯤ ꯍꯦꯜꯂꯒ ꯀꯔꯞꯁꯟ ꯏꯁ ꯇꯨ ꯍꯥꯏ꯫ ꯅꯥꯒꯥꯂꯦꯟꯗꯅ ꯈꯔ ꯂꯣ ꯑꯣꯏꯔꯤ꯫ ꯑꯁꯤꯝꯗꯗꯤ ꯈꯦꯠꯅꯕ ꯑꯃꯗꯤ ꯂꯩ꯫ ꯑꯁꯤꯅ ꯑꯩꯅ ꯊꯝꯖꯔꯤꯁꯦ ꯑꯗꯣꯝꯗ꯫ ꯌꯥꯝꯅ ꯀ꯭ꯋꯦꯁꯅꯦꯕꯜ ꯑꯣꯏꯕ ꯄꯣꯠ ꯑꯃꯅꯤ ꯍꯧꯖꯤꯛ ꯊꯝꯕꯤꯔꯤꯁꯦ꯫ ꯍꯪꯕꯤꯌꯨ, ꯑꯩꯈꯣꯏꯒꯤ ꯗꯤꯄꯥꯔꯠꯃꯦꯟꯗ ꯑꯩꯈꯣꯏꯒꯤ ꯗꯥꯏꯔꯦꯛ ꯍꯤꯠꯅꯤ ꯍꯧꯖꯤꯛꯀꯤ ꯊꯝꯕꯤꯔꯤꯕ ꯋꯥꯍꯪ ꯑꯗꯨꯃꯛ꯫ ꯑꯗꯨꯕꯨ ꯃꯁꯤꯗꯤ ꯑꯩꯈꯣꯏ ꯆꯨꯝꯃꯤ ꯂꯥꯜꯂꯤ ꯍꯥꯏꯕꯗꯨꯗꯤ ꯑꯩꯈꯣꯏ ꯌꯥꯝꯅ ꯀꯨꯞꯊꯅ ꯈꯟꯗ꯭ꯔꯕꯁꯨ, ꯑꯩꯈꯣꯏꯒꯤ ꯃꯤꯌꯥꯝꯅꯗꯤ ꯑꯁꯨꯝꯕ ꯃꯈꯜꯒꯤ ꯋꯥꯈꯜꯁꯦ ꯆꯦꯜꯂꯤ ꯍꯥꯏꯕ ꯅꯥꯒꯥꯂꯦꯟꯒꯤ ꯄ꯭ꯔꯖꯥ ꯑꯃꯗꯤ ꯃꯅꯤꯄꯨꯔꯒꯤ ꯄ꯭ꯔꯖꯥ ꯑꯅꯤꯒꯤ ꯋꯥꯈꯜꯂꯣꯟꯗ ꯁꯤꯒꯨꯝꯕ ꯋꯥꯈꯜꯂꯣꯟꯁꯤ ꯆꯦꯜꯂꯤ ꯍꯥꯏꯕ ꯋꯥꯐꯝꯗꯨꯅꯤ ꯁꯥꯔꯅ ꯊꯝꯕꯤꯔꯤꯁꯦ꯫ ꯑꯗꯨꯒ ꯋꯥꯔꯤ ꯃꯌꯥꯝ ꯑꯃ ꯂꯩꯔꯤ꯫ ꯑꯩꯈꯣꯏ ꯍꯧꯖꯤꯛ ꯃꯊꯪ ꯃꯊꯪ ꯑꯩꯈꯣꯏꯒꯤ ꯂꯥꯏꯟ ꯑꯞ ꯇꯧꯔꯒ ꯂꯩꯕꯅꯤ꯫ ꯃꯇꯝꯁꯦ ꯇꯦꯟꯕꯅꯤꯅ ꯃꯔꯛ ꯊꯠꯅ ꯕ꯭ꯔꯦꯛ ꯃꯆꯥ ꯑꯃꯇꯪ ꯂꯧꯃꯤꯟꯅꯁꯤ, ꯁꯥꯔ꯫ ꯃꯔꯛ ꯊꯠꯅ ꯕ꯭ꯔꯦꯛ ꯃꯆꯥ ꯑꯃꯇꯪ ꯂꯧꯖꯔꯤ, ꯌꯥꯝꯅ ꯊꯨꯅ ꯍꯟꯖꯔꯛꯀꯦ꯫ ꯂꯝꯖꯤꯡꯕ ꯖꯨꯋꯦꯂꯔꯤꯅ ꯑꯗꯣꯝꯒꯤꯗꯃꯛ ꯈ꯭ꯋꯥꯏꯗꯒꯤ ꯑꯁꯦꯡꯕ ꯁꯅꯥ, ꯈ꯭ꯋꯥꯏꯗꯒꯤ ꯑꯍꯣꯡꯕ ꯁꯅꯥ ꯑꯁꯥꯃꯜꯗ ꯐꯪꯍꯟꯖꯔꯤ꯫ ꯑꯩꯈꯣꯏꯒꯤ ꯁꯔꯚꯤꯁꯁꯤꯡꯗꯤ ꯏꯅꯥꯠꯀꯤ ꯑꯣꯏꯕ ꯗꯤꯖꯥꯏꯟꯁꯤꯡ ꯔꯦꯗꯤꯃꯦꯗꯇ ꯐꯪꯍꯟꯖꯔꯤ꯫ ꯁꯤꯡꯅꯅꯤꯡꯉꯥꯏ ꯑꯣꯏꯗ꯭ꯔꯕ ꯑꯁꯦꯡꯕ ꯁꯅꯥ ꯈꯛꯇꯃꯛ ꯄꯤꯖꯔꯤ꯫ ꯃꯅꯨꯡ ꯃꯇꯝ ꯆꯥꯅ ꯑꯣꯔꯗꯔ ꯗꯦꯂꯤꯚꯔꯤꯁꯤꯡ ꯄꯤꯖꯔꯤ꯫ ꯁꯅꯥ ꯑꯁꯥꯃꯜ ꯈ꯭ꯋꯥꯏꯗꯒꯤ ꯅꯦꯝꯅ ꯂꯧꯖꯔꯤ꯫ ꯅꯣꯡꯃꯥꯏꯖꯤꯡ ꯅꯨꯃꯤꯠꯁꯨ ꯑꯗꯣꯝꯒꯤ ꯁꯔꯚꯤꯁꯇ ꯂꯩꯖꯔꯤ꯫ ꯉꯁꯤꯃꯛ ꯂꯦꯡꯁꯤꯟꯕꯤꯔꯛꯎ, ꯂꯝꯖꯤꯡꯕ jewellery private limited, DM college road, opposite ꯃꯦꯝꯁꯤ ꯃꯣꯜ, ꯊꯥꯡꯃꯩꯕꯟ, ꯏꯝꯐꯥꯜ west. Email: lamzingbajewellery@gmail.com. Website: www.lamzingbagoldbank.com. Contact us at 76429 34425 and 9402992391. Lamzingba Jewellery. Good quality is our priority. ꯊꯋꯥꯏ ꯌꯥꯝ ꯅꯨꯡꯉꯥꯏꯇꯕ ꯃꯥꯜꯂꯤꯗ꯫ ꯅꯤꯡꯍꯟꯅꯕ ꯇꯧꯒꯅꯨ꯫ ꯃꯤꯄꯥꯜ ꯇꯥꯡꯗꯅ ꯅꯁꯥꯒꯤ ꯍꯣꯠꯅꯖꯃꯟꯇꯅ ꯍꯤꯡꯒꯦ ꯈꯜꯂꯕꯗꯤ ꯈꯨꯗꯣꯡꯆꯥꯕ ꯀꯌꯥ ꯑꯃ ꯂꯩꯔꯤꯁꯤꯗꯤ꯫ ꯁꯦꯟꯖꯥ ꯊꯨꯝꯖꯥ ꯌꯥꯎꯗꯅ ꯏꯁꯥꯒꯤ ꯍꯨꯃꯥꯡ ꯃꯃꯜꯇꯅ ꯅꯨꯡꯉꯥꯏꯅ ꯍꯤꯡꯒꯦ ꯈꯜꯂꯕꯗꯤ ꯑꯗꯣꯝꯒꯤꯗꯃꯛꯇ ꯑꯩꯈꯣꯏ ꯂꯩꯖꯔꯤ꯫ Hello, good morning, sir. Welcome to Lamjingba Motors. How may I help you? ꯂꯝꯖꯤꯡꯕ ꯃꯣꯇꯣꯔꯅ ꯃꯤꯌꯥꯝꯗ ꯀꯥꯟꯅꯕ ꯄꯤꯔꯤꯕꯁꯤꯡꯁꯦ ꯀꯔꯤ ꯀꯔꯤꯅꯣ? ꯈꯨꯗꯣꯡꯆꯥꯕ ꯀꯌꯥ ꯑꯃ ꯄꯤꯖꯔꯤ ꯑꯩꯈꯣꯏꯅ꯫ Located in the heart of Imphal city, Eden Restaurant, Hotel Yaifaba can even more brighten up your beautiful days. With best sizzler platters in the city, we have separate kitchens for veg and non-veg. Also offers you with chef specials on weekends. Enjoy your happy hours with our best services. Eden Restaurant, Hotel Yaifaba, MG Avenue, Imphal. For home delivery, kindly contact 9856003956 or 9856003957. ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯉꯁꯤ ꯑꯩꯈꯣꯏ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯒꯦꯁ꯭ꯠ ꯑꯁꯤ ꯑꯇꯩ ꯀꯅꯥꯁꯨ ꯅꯠꯇꯦ, ꯒꯚꯔꯟꯃꯦꯟꯠ ꯑꯣꯐ ꯅꯥꯒꯥꯂꯦꯟꯒꯤ ꯔꯤꯇꯥꯌꯔꯗ ꯁꯤꯅꯤꯌꯔ SP, ꯃꯤꯡ ꯑꯣꯏꯅ ꯄꯟꯖꯔꯕꯗ ꯄꯣꯠꯁꯪꯕꯝ ꯁꯣꯅꯥꯃꯅꯤꯅꯤ꯫ ꯁꯥꯔꯕꯨ ꯑꯃꯨꯛ ꯍꯟꯅ ꯇꯔꯥꯝꯅ ꯑꯣꯛꯆꯔꯤ꯫ ꯊꯥꯒꯠꯆꯔꯤ꯫ ꯑꯩꯈꯣꯏ ꯉꯁꯥꯏ ꯋꯥꯔꯤ ꯃꯌꯥꯝ ꯑꯃ ꯁꯥꯈ꯭ꯔꯦ ꯁꯥꯔ, ꯑꯗꯨꯕꯨ ꯌꯥꯝꯅ ꯃꯔꯨꯑꯣꯏꯕ ꯋꯥꯍꯪ ꯑꯃꯇꯪ ꯍꯪꯖꯅꯤꯡꯕ ꯑꯃꯅ, ꯑꯩꯈꯣꯏꯒꯤ ꯀꯝꯃ꯭ꯌꯨꯅꯦꯜ ꯍꯥꯔꯃꯣꯅꯤꯒꯤ ꯃꯇꯥꯡꯁꯤ ꯂꯥꯛꯄꯁꯤꯗ ꯃꯅꯤꯄꯨꯔꯤ ꯑꯃꯗꯤ ꯅꯥꯒꯥ ꯍꯥꯏꯔꯤꯕꯁꯦ, ꯃꯩꯇꯩ ꯅꯥꯒꯥ, ꯃꯩꯇꯩ ꯀꯨꯀꯤ ꯍꯥꯏꯅ ꯊꯥꯏꯅꯗꯒꯤ ꯂꯩꯔꯛꯏꯕ ꯀꯣꯟꯐ꯭ꯂꯤꯛ ꯃꯌꯥꯝ ꯑꯃ, ꯑꯗꯒꯤꯗꯤ ꯅꯨꯡꯁꯤꯅꯕ ꯅꯨꯡꯁꯤꯅꯗꯕ, ꯂꯩꯉꯥꯛꯅꯗꯤ ꯑꯩꯈꯣꯏꯒꯤ ꯀꯨꯝꯍꯩ ꯍꯔꯥꯎ ꯂꯥꯛꯄ ꯈꯨꯗꯤꯡꯒꯤ ꯌꯥꯎꯁꯪ ꯂꯥꯛꯑꯦ, ꯑꯗꯨꯝ ꯋꯤꯁ ꯄꯤꯅꯤ꯫ ꯌꯥꯎꯁꯪ ꯂꯥꯛꯄꯁꯤꯗ ꯑꯦꯚꯟ ꯆꯤꯐ ꯃꯤꯅꯤꯁꯇꯔꯅ ꯍꯟꯗꯛꯇ ꯉꯔꯥꯡ ꯅꯍꯥꯟꯗ ꯑꯩ ꯌꯥꯎꯁꯪ ꯂꯥꯛꯄꯁꯤꯗ ꯑꯩꯈꯣꯏꯒꯤ ꯃꯁꯤꯅ ꯑꯩꯈꯣꯏꯒꯤ ꯇꯪꯗꯨ ꯂꯩꯇꯥꯕ, ꯅꯨꯡꯁꯤ ꯆꯥꯟꯅꯕ ꯄꯨꯔꯛꯄ ꯑꯣꯏꯁꯅꯨ ꯍꯥꯏꯗꯅ ꯀꯨꯝꯍꯩ ꯍꯔꯥꯎ ꯈꯨꯗꯤꯡꯒꯤ ꯍꯥꯏꯗꯨꯅ ꯂꯥꯛꯏ꯫ ꯃꯁꯤꯒꯤ ꯃꯅꯤꯄꯨꯔꯗꯅ ꯁꯨꯃꯥꯏꯅ ꯇꯧꯔꯤ, ꯑꯗꯨꯒ ꯅꯥꯒꯥꯂꯦꯟꯗꯅ ꯑꯃꯨꯛ ꯃꯣꯏꯒꯤ ꯁꯥꯏꯠꯇꯒꯤ ꯍꯥꯏꯇꯥꯔꯦ, ꯋꯤꯠ ꯗ꯭ꯌꯨ ꯔꯦꯁꯄꯦꯛ, ꯃꯣꯏꯒꯤ ꯒꯚꯔꯟꯃꯦꯟꯠꯒꯤ ꯁꯥꯏꯠꯇꯒꯤ ꯑꯩꯈꯣꯏꯒꯤ ꯁ꯭ꯇꯦꯠ ꯍꯣꯂꯤꯗꯦ ꯑꯍꯨꯝ ꯂꯥꯎꯊꯣꯛꯄꯤꯔꯤꯑꯕ, with respect to Manipuri culture and Manipuri festival. ꯁꯤꯒꯤ ꯃꯇꯥꯡꯁꯤꯗ ꯀꯔꯤ ꯍꯥꯏꯕꯤꯅꯤꯡꯉꯤ, ꯁꯥꯔ? ꯖꯣꯏꯖꯤꯠ, ꯀꯝꯃ꯭ꯌꯨꯅꯦꯜ ꯍꯥꯔꯃꯣꯅꯤꯁꯦ ꯅꯥꯒꯥꯂꯦꯟꯒ ꯃꯅꯤꯄꯨꯔꯒꯁꯦ ꯐꯖꯩ꯫ ꯅꯥꯒꯥꯂꯦꯟꯗ ꯆꯍꯤ 60 ꯂꯩꯖꯔꯛꯄꯗ ꯀꯅꯥꯒꯨꯝꯕ ꯃꯅꯤꯄꯨꯔꯤ ꯑꯃꯠꯇ ꯅꯥꯒꯥ ꯑꯃꯅ ꯇꯥꯊꯤ ꯇꯥꯑꯣꯏꯅ ꯑꯩꯈꯣꯏꯒꯤ ꯏꯖꯥꯇꯤꯒꯤ, ꯑꯩꯈꯣꯏ ꯏꯅꯥꯠꯀꯤ ꯀꯥꯏꯕ ꯊꯕꯛꯇ ꯑꯩꯈꯣꯏꯕꯨ ꯃꯥꯡ ꯇꯥꯛꯍꯟꯕꯁꯦ ꯑꯩ ꯆꯍꯤ 60ꯗ ꯑꯩ ꯊꯦꯡꯅꯔꯛꯇ꯭ꯔꯤ꯫ ꯅꯥꯒꯥꯂꯦꯟꯗ ꯂꯩꯕ ꯅꯥꯒꯥꯁꯤꯡꯁꯤꯅ ꯃꯅꯤꯄꯨꯔꯤꯁꯤꯡꯕꯨꯗꯤ ꯌꯥꯝꯅ ꯏꯖꯠ ꯇꯧꯏ꯫ ꯃꯅꯤꯄꯨꯔꯗ ꯏꯔꯥꯡ ꯊꯣꯛꯍꯜꯂꯤꯕꯁꯦ, with due permission, ꯈꯨꯔꯛꯀꯤ ꯏꯅ ꯂꯥꯏ ꯁꯥꯕ ꯉꯥꯛꯇꯅꯤ꯫ ꯀꯅꯥꯒꯨꯝꯕ ꯃꯅꯤꯄꯨꯔꯤ ꯑꯃꯇꯪ ꯅꯥꯒꯥꯂꯦꯟꯗ ꯂꯩꯕꯗ ꯑꯋꯥ ꯑꯅꯥ ꯅꯪꯕ, ꯑꯣꯔ ꯃꯅꯤꯄꯨꯔꯤꯅꯤ ꯍꯥꯏꯗꯅ ꯅꯩꯕ ꯈꯣꯠꯄ ꯇꯧꯕꯁꯦ, as far as my knowledge concern, ꯑꯁꯤ ꯑꯃꯠꯇ ꯑꯩ ꯊꯦꯡꯅꯖꯔꯛꯇ꯭ꯔꯤ꯫ ꯍꯣꯏ, ꯌꯨ ꯊꯛꯄ ꯈꯣꯠꯄ ꯃꯤꯑꯣꯏ ꯑꯃꯅꯤ ꯉꯥꯎꯁꯤꯟꯅꯔꯒ ꯐꯨꯅ ꯆꯩꯅ ꯈꯔ ꯇꯧꯕ, ꯃꯗꯨꯗꯤ ꯑꯩꯈꯣꯏꯒꯤ ꯑꯦꯛꯁꯀ꯭ꯌꯨꯁꯤꯕꯜ ꯑꯣꯔ ꯄꯥꯔꯗꯅꯦꯕꯜꯅꯤ꯫ ꯃꯥꯅꯦ꯫ ꯀꯝꯃ꯭ꯌꯨꯅꯦꯜ ꯍꯥꯔꯃꯣꯅꯤꯁꯦ ꯅꯥꯒꯥꯂꯦꯟꯒꯤ ꯃꯅꯤꯄꯨꯔꯤꯒ ꯅꯥꯒꯥꯂꯦꯟꯗ ꯅꯥꯒꯥꯁꯤꯡꯅ, ꯑꯦꯖ ꯑꯥꯏ ꯁꯦꯗ, ꯌꯥꯝꯅ ꯔꯦꯁꯄꯦꯛ ꯇꯧꯏ꯫ ꯃꯣꯏꯅ ꯍꯥꯏ, "ꯑꯩꯈꯣꯏꯁꯦ ꯌꯥꯝꯅ ꯍꯥꯏ ꯄ꯭ꯔꯣꯐꯥꯏꯜꯅꯤ, ꯅꯈꯣꯏꯗꯤ ꯌꯥꯝꯅ ꯅꯀꯣꯛ ꯂꯩꯕ ꯉꯥꯛꯇꯅꯤ, ꯅꯣꯏꯗꯤ ꯌꯥꯝꯅ ꯀꯔꯤ ꯇꯧ, ꯑꯩꯈꯣꯏꯗꯤ ꯌꯥꯝꯅ ꯍꯦꯜꯂꯤ" ꯍꯥꯏꯕꯁꯦ they admit 100 times꯫ ꯍꯟꯗꯛ ꯃꯇꯝ ꯃꯗꯨꯒꯤ ꯑꯩ ꯈꯨꯗꯝ ꯑꯃꯇꯪ ꯄꯤꯖꯒꯦ꯫ ꯃꯅꯤꯄꯨꯔꯗ ꯂꯩꯕ ꯇꯥꯟꯖꯥꯗ ꯀꯔꯝ ꯀꯔꯝꯕ ꯁꯥꯒꯩꯒꯤ ꯃꯥꯏ ꯃꯥꯏꯒꯤ restricted holiday, special holiday occasion ꯂꯥꯛꯄꯗ ꯅꯣꯡꯃ ꯅꯣꯡꯃ ꯁꯨꯇꯤ ꯄꯤ꯫ ꯅꯥꯒꯥꯂꯦꯟꯗ ꯑꯩꯈꯣꯏ ꯃꯤꯑꯣꯏ ꯈꯔ, ꯁꯦ ꯃꯦꯕꯤ ꯃꯤ 500, 600, 1000 ꯑꯩꯈꯣꯏ ꯂꯩꯔꯝꯕ ꯌꯥꯏ꯫ ꯑꯗꯨꯅ ꯑꯩꯈꯣꯏꯅ ꯅꯥꯒꯥꯂꯦꯟ ꯒꯚꯔꯟꯃꯦꯟꯠꯗ ꯑꯩꯈꯣꯏꯅ ꯆꯪꯖꯔꯒ ꯔꯤꯀ꯭ꯋꯦꯁ ꯇꯧꯗꯅ ꯍꯥꯏꯖꯕ ꯇꯥꯟꯖꯥꯗ ꯃꯅꯤꯄꯨꯔꯤ ꯃꯌꯥꯝꯒꯤꯗꯃꯛꯇ ꯁ꯭ꯄꯦꯁꯦꯜ ꯍꯣꯂꯤꯗꯦꯁ ꯅꯨꯃꯤꯠ ꯍꯨꯝꯅꯤ, ꯆꯩꯔꯥꯎꯕ, ꯃꯗꯨꯒꯤ ꯑꯩꯈꯣꯏ ꯅꯤꯉꯣꯜ ꯆꯥꯛꯀꯧꯕ, ꯑꯉꯝ ꯑꯊꯧꯒꯤ ꯅꯨꯃꯤꯠ, ꯑꯁꯤ ꯅꯨꯃꯤꯠ ꯍꯨꯝꯅꯤꯁꯦ ꯀꯦꯕꯤꯅꯦꯠꯀꯤ ꯗꯤꯁꯤꯖꯟ ꯂꯧꯔꯒ, ꯅꯣꯇꯤꯐꯤꯀꯦꯁꯟ ꯊꯣꯛꯑꯒ, ꯒꯚꯔꯅꯔ ꯑꯦꯄ꯭ꯔꯨꯚꯦꯜ ꯂꯧꯔꯒ, ꯒꯚꯔꯟꯃꯦꯟꯠꯅ ꯅꯣꯇꯤꯐꯤꯀꯦꯁꯟ ꯊꯣꯛꯑꯒ, ꯉꯁꯤ ꯅꯥꯒꯥꯂꯦꯟꯒꯤ ꯀꯦꯂꯦꯟꯗꯔ ꯆꯍꯤ ꯈꯨꯗꯤꯡꯒꯤ ꯐꯣꯡꯕ ꯑꯃꯗꯤ ꯗꯥꯏꯔꯤꯗ ꯃꯅꯤꯄꯨꯔꯤꯒꯤꯗꯃꯛꯇ ꯆꯩꯔꯥꯎꯕ, ꯃꯅꯤꯄꯨꯔꯤ ꯁ꯭ꯄꯦꯁꯦꯜ ꯍꯣꯂꯤꯗꯦ, ꯑꯗꯨꯒꯤ ꯅꯤꯉꯣꯜ ꯆꯥꯛꯀꯧꯕ ꯁ꯭ꯄꯦꯁꯦꯜ ꯍꯣꯂꯤꯗꯦ, ꯑꯉꯝ ꯑꯊꯧꯒꯤ ꯅꯨꯃꯤꯠ 13 ꯑꯣꯒꯁ, ꯃꯁꯤ ꯄꯦꯇ꯭ꯔꯤꯌꯣꯠꯁ ꯗꯦ ꯍꯥꯏꯗꯅ ꯅꯥꯒꯥꯂꯦꯟ ꯒꯚꯔꯟꯃꯦꯟꯠꯅ ꯑꯦꯛꯁꯀ꯭ꯂꯨꯁꯤꯚꯂꯤ ꯑꯩꯈꯣꯏꯒꯤꯗꯃꯛꯇ ꯃꯣꯏꯅ ꯍꯣꯂꯤꯗꯦ ꯄꯤꯕꯤꯔꯦ꯫ ꯑꯁꯤꯅ ꯇꯥꯛꯄꯗꯤ ꯅꯥꯒꯥꯁ, ꯅꯥꯒꯥꯂꯦꯟꯗ ꯂꯩꯕ ꯅꯥꯒꯥꯁ, let me confine it, ꯃꯈꯣꯏꯅ ꯑꯩꯈꯣꯏꯕꯨ ꯅꯨꯡꯁꯤꯕ ꯁꯔꯨꯛ ꯑꯁꯤ ꯂꯩ ꯍꯥꯏꯕꯁꯤ it is undoubtedly. Secondly, even Chief Minister of Nagaland ꯃꯥꯏ ꯌꯨꯝꯗꯒꯤ ꯑꯕꯥꯎꯠ 100 ꯃꯤꯇꯔꯁ ꯐꯥꯎ ꯊꯥꯞꯇꯅ ꯑꯩꯈꯣꯏꯅ ꯂꯝ ꯃꯆꯦꯠ ꯑꯃ ꯂꯧꯖꯔꯒ, ꯒꯚꯔꯟꯃꯦꯟꯠꯗ ꯄꯇꯥ ꯇꯥꯍꯜꯂꯒ, ꯔꯦꯖꯤꯁꯇ꯭ꯔꯦꯁꯟ ꯇꯧꯔꯒ, ꯒꯚꯔꯅꯔꯗꯒꯤ ꯑꯦꯁꯦꯟꯠ ꯂꯧꯔꯒ, ꯌꯨꯝ ꯑꯃ ꯃꯅꯤꯄꯨꯔ ꯄ꯭ꯔꯖꯥꯒꯤꯗꯃꯛꯇ under the banner of Manipuri Cultural Society Kohima ꯍꯥꯏꯗꯅ ꯌꯨꯝ ꯗꯕꯜ ꯁ꯭ꯇꯣꯔꯤ ꯑꯃ ꯁꯥꯗꯅ ꯃꯅꯤꯄꯨꯔ ꯄ꯭ꯔꯖꯥ ꯃꯌꯥꯝꯒꯤꯗꯃꯛꯇ ꯄꯟꯊꯨꯡꯐꯝ ꯑꯃ ꯑꯩꯈꯣꯏꯅ ꯁꯥꯗꯅ ꯄꯤꯔꯦ꯫ Had there been ꯅꯥꯒꯥꯂꯦꯟꯒꯤ ꯅꯥꯒꯥꯁ ꯒꯚꯔꯟꯃꯦꯟꯠ ꯑꯣꯔ ꯅꯥꯒꯥ ꯂꯤꯗꯔꯁꯅ ꯐꯠꯇꯕ ꯑꯣꯏꯔꯝꯕ ꯋꯥꯈꯜ, ꯃꯣꯏꯅ ꯐꯠꯇꯕ ꯆꯠꯂꯝꯕ ꯇꯥꯔꯗꯤ ꯑꯁꯤꯒꯤ ꯄꯔꯃꯤꯁꯟ ꯑꯁꯤ ꯉꯁꯤ ꯃꯣꯏ ꯄꯤꯔꯝꯗꯕꯁꯨ ꯌꯥꯏꯅꯦꯀꯣ꯫ ꯌꯥꯏ, ꯅꯦꯚꯔ꯫ ꯍꯥꯏꯖꯔꯤꯕꯀꯣ꯫ ꯑꯗꯨꯒ ꯑꯃꯅ ꯌꯥꯝꯅ ꯅꯨꯡꯉꯥꯏꯇꯕ ꯑꯃꯅ, ꯃꯅꯤꯄꯨꯔꯒꯤ ꯄ꯭ꯔꯖꯥꯁꯤꯡꯁꯤꯅ ꯅꯥꯒꯥꯂꯦꯟꯗ ꯐꯥꯎꯅ ꯆꯠꯄ ꯅꯦꯁꯅꯦꯜ ꯍꯥꯏꯋꯦꯗ ꯁꯤ ꯆꯠꯄ ꯇꯟꯖꯥꯗ ꯒꯦꯠꯁꯦ ꯃꯐꯝ ꯃꯐꯝꯗ 17, 18 ꯂꯩꯕꯁꯤ, ꯃꯁꯤ ꯃꯣꯏꯅ ꯑꯩꯈꯣꯏꯒꯤ ꯃꯅꯤꯄꯨꯔ ꯄ꯭ꯔꯖꯥ ꯃꯌꯥꯝꯒꯤ ꯗ꯭ꯔꯥꯏꯚꯔ ꯃꯌꯥꯝꯗ ꯅꯩꯕꯤꯔꯤꯕ, ꯃꯗꯨꯒꯤ ꯆꯦꯡ ꯕꯦꯒ ꯑꯃ ꯄꯨꯕꯗ ꯅꯩꯕꯤꯔꯤꯕ, ꯃꯁꯤ ꯄꯨꯝꯅꯃꯛꯀꯤꯁꯦ ꯃꯁꯤ ꯃꯅꯤꯄꯨꯔ ꯁꯔꯀꯥꯔ, ꯅꯥꯒꯥꯂꯦꯟ ꯒꯚꯔꯟꯃꯦꯟꯠ, ꯃꯅꯤꯄꯨꯔ ꯁꯔꯀꯥꯔꯁꯨ ꯊꯋꯥ ꯁꯥꯗꯕ, ꯃꯣꯏꯗꯤ ꯄ꯭ꯂꯦꯟ ꯑꯆꯧ ꯑꯆꯧꯕ ꯃꯤꯑꯣꯏꯁꯤꯡꯁꯤ ꯑꯦꯔꯣꯄ꯭ꯂꯦꯟꯗ ꯆꯠꯄꯅꯤꯅ, ꯂꯝꯕꯤꯗ ꯆꯠꯇꯕꯅꯤꯅ ꯋꯥꯔꯤꯕꯁꯦ ꯄ꯭ꯔꯖꯥ, ꯑꯥꯝ ꯑꯥꯗꯃꯤ ꯍꯥꯏꯕꯗꯣ, ꯑꯩꯈꯣꯏ ꯑꯣꯔꯗꯤꯅꯔꯤ ꯁꯤꯇꯤꯖꯟ ꯑꯩꯈꯣꯏꯒꯨꯝꯕꯇꯅ ꯋꯥꯔꯤꯕꯁꯦ꯫ ꯃꯥꯅꯦ꯫ ꯒꯦꯠ ꯑꯃꯃꯝꯗ ꯂꯨꯄꯥ 100, 100, 200, 200, 300, 300, 500, 500꯫ ꯁꯦ ꯏꯚꯟ ꯃꯅꯤꯄꯨꯔꯒꯤ ꯃꯅꯨꯡꯗ ꯑꯟꯗꯔꯒ꯭ꯔꯥꯎꯟꯅ ꯇꯦꯛꯁ ꯂꯧꯔꯤ ꯑꯣꯄꯟꯂꯤ꯫ ꯃꯥꯎꯒꯤ ꯃꯅꯥꯛꯇ ꯑꯣꯄꯟꯂꯤ ꯂꯧꯔꯤ꯫ Manipur government is silent. Nagaland ꯃꯅꯨꯡꯗꯗꯤ ꯑꯣꯄꯟꯂꯤ ꯑꯗꯨꯝ ꯃꯣꯏꯅ ꯑꯦꯛꯁꯇꯣꯔꯁꯟ ꯃꯣꯏꯅ ꯂꯧꯔꯤ꯫ ꯃꯣꯏꯅ ꯂꯧꯕꯁꯦ 200 ꯂꯧꯔꯤ, 300 ꯂꯧꯔꯤ꯫ ꯑꯗꯨꯅ ꯒꯦꯠꯁꯤꯡꯁꯦ ꯄꯥꯁ ꯇꯧꯔꯛꯄ ꯇꯥꯟꯖꯥꯗ ꯃꯅꯤꯄꯨꯔ ꯄ꯭ꯔꯖꯥ ꯃꯌꯥꯝꯁꯤꯡꯁꯦ ꯁꯣꯔ ꯍꯣꯟꯕ ꯊꯣꯛꯇꯦ꯫ ꯃꯔꯝꯗꯤ ꯀꯤꯊꯨꯞ ꯀꯤꯔꯨꯝ ꯑꯃ ꯂꯩꯔꯤ꯫ ꯅꯥꯒꯥꯂꯦꯟꯒꯤ ꯃꯤꯑꯣꯏꯁꯤꯡꯅ ꯇꯧꯕ ꯅꯠꯇꯦ꯫ It is only by the main those in the gates. ꯃꯤꯉꯣꯟꯗꯤ ꯄꯩꯁꯥꯁꯦ ꯃꯨꯜꯂꯒ ꯃꯥꯒꯤ ꯀꯥꯔ ꯂꯩꯒꯅꯤ, ꯃꯥꯒꯤ ꯅꯨꯄꯤꯒꯤ ꯁꯅꯥ ꯁꯥꯒꯅꯤ, ꯃꯥꯒꯤ ꯃꯌꯨꯝ ꯁꯥꯒꯅꯤ ꯍꯥꯏꯕꯒꯤ ꯋꯥꯈꯜꯁꯦ, ꯒꯦꯠꯁꯦ ꯊꯥ ꯈꯨꯗꯤꯡ ꯑꯅꯧ ꯑꯅꯧꯕ, ꯑꯅꯧ ꯑꯅꯧꯕ ꯒꯦꯠꯁꯦ ꯁꯨꯝ ꯆꯣꯡꯈꯠꯂꯛꯄ, ꯁꯨꯝ ꯆꯣꯡꯈꯠꯂꯛꯄ꯫ This is Nagaland government with the full consent. ꯂꯣꯏꯅ ꯈꯪꯉꯦ ꯅꯥꯒꯥꯂꯦꯟ ꯒꯚꯔꯟꯃꯦꯟꯠ꯫ ꯑꯗꯨ ꯃꯅꯤꯄꯨꯔ ꯒꯚꯔꯟꯃꯦꯟꯠꯅ ꯈꯔ ꯏꯅꯤꯁꯤꯌꯦꯇꯤꯚ ꯂꯧꯕꯤꯔꯕ, ꯑꯩꯈꯣꯏ ꯄ꯭ꯔꯖꯥ ꯃꯌꯥꯝꯁꯤꯡꯁꯦ ꯅꯩꯔꯤ ꯄꯨꯝꯅꯃꯛꯁꯦ, ꯃꯁꯤ ꯅꯥꯒꯥꯂꯦꯟ ꯒꯚꯔꯟꯃꯦꯟꯠ ꯈꯤꯇꯪ ꯃꯁꯤ ꯆꯦꯛ ꯇꯧꯕꯤꯅꯦ, ꯑꯩꯈꯣꯏ ꯌꯥꯝꯅ ꯋꯥꯔꯦꯅꯦ ꯍꯥꯏꯕꯁꯦ꯫ ꯅꯣꯡꯃꯗ ꯗ꯭ꯔꯥꯏꯚꯔ ꯑꯃꯅ ꯇ꯭ꯔꯛ ꯆꯠꯂꯒꯅ ꯂꯨꯄꯥ 2,500 ꯃꯤꯅꯤꯃꯝ ꯗꯤꯃꯥꯄꯨꯔꯁꯦ ꯀ꯭ꯔꯣꯁ ꯇꯧꯕ, ꯄꯣꯠ ꯆꯩ ꯄꯨꯗꯨꯅ ꯆꯠꯂꯕ ꯇꯥꯔꯒꯅ ꯂꯨꯄꯥ 5,000ꯒꯨꯝꯕ ꯆꯪꯕ꯫ ꯗꯤꯃꯥꯄꯨꯔꯔꯣꯝꯗꯒꯤ ꯂꯥꯛꯄꯁꯤꯡꯁꯤꯅ ꯅꯣꯡꯃꯗ 7,500, 8,500, 10,000, 15,000ꯁꯦ ꯒꯦꯠ ꯃꯌꯥꯝꯁꯤꯒ ꯂꯥꯟꯕꯗ 15,000ꯗ 20,000 ꯐꯥꯎꯁꯦ ꯏꯝꯐꯥꯜ ꯐꯥꯎ ꯌꯧꯕꯗ ꯆꯪꯕ꯫ ꯃꯁꯤꯒꯤ ꯄꯩꯁꯥꯁꯤꯡꯁꯤꯒꯤ ꯏꯁꯦ ꯀꯅꯥꯗꯤ ꯆꯨꯞꯄꯤ ꯍꯥꯏꯕꯗ ꯂꯩꯖꯗꯕ ꯄ꯭ꯔꯖꯥ ꯑꯩꯈꯣꯏꯗꯒꯤ ꯆꯨꯞꯄꯅꯤꯅꯦ꯫ ꯃꯅꯤꯄꯨꯔ ꯁꯔꯀꯥꯔ, ꯃꯅꯤꯄꯨꯔꯒꯤ ꯂꯩꯉꯥꯛ ꯄꯨꯔꯤꯕ ꯃꯌꯥꯝ ꯑꯃꯨꯛꯇꯗꯤ ꯇꯥꯕꯤꯌꯨꯅꯦ꯫ ꯀꯩꯗꯧꯒꯦ? ꯅꯣꯏꯗꯤ ꯏꯅꯥꯛ ꯀꯩꯔꯥꯛ ꯈꯨꯜꯂꯕꯅꯤ, ꯅꯣꯏꯗꯤ ꯄꯩꯁꯥ ꯂꯣꯏ ꯇꯥꯁꯜꯂ ꯂꯩꯔꯕꯅꯤ꯫ ꯄ꯭ꯔꯖꯥ ꯃꯌꯥꯝꯁꯤꯅ ꯃꯃꯤꯠꯇ ꯃꯄꯤ ꯇꯥꯅ ꯀꯞꯄꯤꯕꯁꯦ ꯑꯃꯨꯛꯇꯗꯤ ꯇꯥꯕꯤꯌꯨꯅꯦ꯫ ꯅꯥꯒꯥꯂꯦꯟ ꯁꯔꯀꯥꯔꯗ ꯑꯃꯨꯛꯇꯪ ꯆꯠꯂꯒ ꯐꯖꯅ ꯎꯅꯕꯤꯅ ꯈꯣꯠꯇꯅ ꯈꯤꯇꯪꯗꯤ, ꯄꯨꯔꯥ ꯂꯧꯊꯣꯛꯍꯟꯕꯗꯤ ꯒꯦꯠꯇꯤ ꯉꯝꯃꯣꯏ, ꯑꯗꯨ ꯈꯤꯇꯪꯗꯤ ꯃꯁꯤꯡ ꯈꯔ ꯍꯟꯊꯍꯟꯕꯤꯌꯨ ꯍꯥꯏꯕꯁꯤ ꯑꯃꯇꯅꯤ꯫ ꯃꯅꯤꯄꯨꯔ ꯁꯔꯀꯥꯔꯗ ꯑꯩ ꯃꯁꯦ ꯑꯩ ꯈꯨꯠ ꯂꯣꯟꯅꯗ ꯑꯩ ꯈꯨꯔꯨꯝꯖꯒꯦꯅꯦ꯫ ꯑꯩꯈꯣꯏꯒꯤ ꯀꯜꯆꯔꯦꯜ ꯑꯣꯏꯕ, ꯀ꯭ꯂꯕꯀꯤ ꯑꯣꯏꯕ, ꯂꯣꯀꯦꯜꯒꯤ ꯑꯣꯏꯕ ꯗꯦꯕꯂꯞꯃꯦꯟꯒꯤ ꯕꯦꯁꯤꯁꯇ ꯂꯧꯔꯝꯕ ꯗꯣꯅꯦꯁꯟꯗꯨꯗꯤ ꯑꯩꯈꯣꯏ ꯀꯩꯅꯣ ꯃꯨꯊꯠꯄ ꯉꯝꯗ꯭ꯔꯒꯁꯨ ꯑꯩꯈꯣꯏꯒꯤ ꯇꯪꯈꯥꯏ ꯑꯃ ꯑꯣꯔ ꯃꯣꯔ ꯗꯦꯟ 50%ꯇꯣ ꯑꯩꯈꯣꯏ ꯍꯧꯖꯤꯛ ꯑꯁꯨꯛꯀꯤ ꯃꯇꯤꯛ ꯌꯥꯝꯅ ꯂꯩꯔꯤꯕꯁꯦ ꯑꯩꯈꯣꯏꯒꯤ ꯅꯥꯒꯥꯂꯦꯟ ꯁꯔꯀꯥꯔꯒ ꯃꯅꯤꯄꯨꯔ ꯁꯔꯀꯥꯔꯒ ꯑꯩꯈꯣꯏꯒꯤ ꯀꯣꯛ ꯆꯨꯡꯁꯤꯟꯅꯔꯒ ꯀꯩ ꯇꯧꯁꯤꯒꯦ ꯍꯥꯏꯕꯒ ꯆꯥꯟꯅꯕꯗꯣ ꯌꯥꯝ ꯐ꯭ꯔꯦꯟꯂꯤ ꯑꯣꯏꯕ ꯃꯦꯅꯔꯗ ꯐ꯭ꯔꯦꯟꯂꯤ ꯑꯣꯏꯅ ꯈꯟꯅꯔꯒ ꯃꯁꯤ ꯇꯧꯕ ꯀꯨꯏꯔꯦ, ꯇꯧꯈꯤꯕ ꯌꯥꯔꯦ, ꯍꯧꯖꯤꯛꯇꯤ ꯍꯦꯟꯗꯣꯛꯈ꯭ꯔꯦ ꯃꯇꯝꯁꯨ ꯇꯧꯕꯤꯗꯕꯅꯤ, ꯇꯧꯕꯤꯔꯣ ꯍꯥꯏꯕꯤꯔꯤꯕ ꯋꯥꯐꯝ ꯑꯗꯨꯅꯤ ꯁꯥꯔꯅ ꯊꯝꯕꯤꯔꯤꯁꯦ꯫ ꯌꯥꯝꯅ ꯅꯨꯡꯉꯥꯏ꯫ ꯑꯗꯣ ꯃꯤꯆꯝ ꯄ꯭ꯔꯖꯥ ꯑꯃ ꯑꯣꯏꯅꯁꯨ ꯑꯩꯈꯣꯏꯅ ꯏꯆꯝ ꯆꯝꯕ ꯑꯩꯈꯣꯏꯅ ꯕꯥꯏꯛꯇ ꯑꯣꯔ ꯀꯥꯔꯗ ꯑꯩꯁꯦ ꯗꯤꯃꯥꯄꯨꯔ ꯆꯠꯂꯨꯒꯦ ꯑꯣꯔ ꯅꯥꯒꯥꯂꯦꯟꯗ ꯑꯣꯔ ꯑꯁꯥꯝꯗ ꯆꯠꯂꯨꯒꯦꯅ ꯑꯩꯈꯣꯏꯒꯤ ꯒꯥꯔꯤꯁꯦ ꯊꯧꯗꯣꯛꯑꯒ ꯆꯠꯄ ꯉꯝꯕꯒꯤ ꯑꯩꯈꯣꯏꯒꯤ ꯊꯧꯅꯥꯁꯦ ꯏꯂꯩ ꯂꯩꯇꯕ, ꯍꯥꯏꯕꯗꯤ ꯆꯠꯇꯤ ꯆꯠꯅꯤꯡꯉꯁꯨ ꯑꯦꯗꯚꯦꯟꯆꯔ ꯄꯥꯝꯕ ꯅꯍꯥ ꯃꯌꯥꯝ ꯑꯃꯁꯨ ꯂꯩꯔꯤ꯫ ꯑꯗꯒꯤꯗꯤ ꯑꯗꯨ ꯅꯠꯇꯕ ꯑꯩꯈꯣꯏꯒꯤ ꯕꯥꯏ ꯔꯣꯗ ꯑꯩꯈꯣꯏꯒꯤ ꯑꯗꯨꯝ ꯀꯚꯔ ꯇꯧꯅꯤꯡꯕ, ꯑꯩ ꯒꯨꯋꯥꯍꯥꯇꯤꯗ ꯊꯕꯛ ꯑꯃ ꯂꯩꯔꯦ, ꯑꯗꯨꯝ ꯕꯥꯏ ꯔꯣꯗ ꯑꯗꯨꯝ ꯆꯠꯅꯤꯡꯕ, ꯑꯩ ꯏꯁꯥꯒꯤ ꯒꯥꯔꯤ ꯚꯦꯍꯤꯀꯜ ꯂꯣꯏꯅꯃꯛ ꯂꯩꯅꯔꯤꯕ ꯉꯥꯛꯇꯅꯤ꯫ ꯑꯗꯨꯅ ꯑꯗꯨꯃꯥꯏꯅ ꯊꯧꯗꯣꯛꯑꯒ ꯆꯠꯄꯩ ꯃꯍꯨꯠꯇ ꯕꯁꯇ ꯀꯔꯤꯗ ꯆꯠꯂꯒ ꯑꯋꯥꯕ ꯃꯌꯥꯝꯁꯤ, ꯈꯨꯗꯣꯡꯊꯤꯕ ꯃꯌꯥꯝꯁꯤ ꯊꯦꯡꯅꯔꯤꯕ꯫ ꯑꯗꯨꯅ ꯄꯔꯁꯅꯦꯜ ꯑꯣꯏꯅ ꯀꯥꯔ ꯊꯧꯗꯣꯛꯑꯒ ꯆꯠꯀꯦ ꯍꯥꯏꯔꯁꯨ ꯑꯗꯨꯝ ꯑꯀꯤꯕ ꯑꯃ ꯑꯗꯨꯝ ꯂꯩꯕ, ꯀꯃꯥꯏꯅ ꯇꯧꯗꯣꯏꯅꯣ ꯈꯣꯠꯄ꯫ ꯑꯗꯣ ꯁꯤꯒꯤ ꯃꯌꯥꯝꯁꯤꯅꯦꯕ ꯍꯥꯏꯕꯤꯔꯤꯁꯦ꯫ ꯑꯗꯣ ꯃꯁꯤꯒꯤ ꯄ꯭ꯔꯣꯕ꯭ꯂꯦꯝꯁꯤ ꯉꯁꯤ ꯉꯔꯥꯡꯒꯤ ꯄ꯭ꯔꯣꯕ꯭ꯂꯦꯝꯗꯤ ꯅꯠꯇꯦ꯫ ꯅꯠꯇꯦ꯫ ꯀꯨꯏꯔꯕꯅꯤ ꯂꯩꯔꯛꯏꯁꯦ꯫ ꯁꯥꯔꯅ ꯍꯧꯖꯤꯛ ꯅꯥꯒꯥꯂꯦꯟꯗ ꯍꯧꯖꯤꯛ ꯐ꯭ꯔꯣꯝ ꯁꯕ ꯏꯟꯁꯄꯦꯛꯇꯔ ꯂꯦꯚꯦꯜꯗꯒꯤ ꯁꯤꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯐꯥꯎꯕ ꯂꯩꯔꯛꯄ, ꯔꯤꯇꯥꯌꯔ ꯑꯣꯏꯗ꯭ꯔꯤꯕ ꯐꯥꯎꯒꯤ ꯃꯌꯥꯝ ꯃꯅꯨꯡꯒꯤ ꯗ꯭ꯌꯨꯔꯦꯁꯟꯁꯤꯗ ꯂꯩꯔꯛꯄꯁꯤꯗ ꯃꯁꯤꯒꯤ ꯄ꯭ꯔꯣꯕ꯭ꯂꯦꯝꯁꯤ ꯇꯦꯀꯜ ꯇꯧꯅꯕ ꯏꯝꯐꯥꯜ ꯗꯤꯃꯥꯄꯨꯔ, ꯃꯦꯟꯂꯤ ꯏꯝꯐꯥꯜ ꯖꯤꯔꯤ, ꯏꯝꯐꯥꯜ ꯗꯤꯃꯥꯄꯨꯔꯁꯦ ꯄ꯭ꯔꯣꯕ꯭ꯂꯦꯝꯁꯦ ꯑꯗꯨꯝ ꯊꯣꯛꯑꯒ ꯂꯨꯠ ꯇꯧꯕꯒꯤ, ꯑꯗꯒꯤꯗꯤ ꯍꯟꯗ꯭ꯔꯦꯗꯁ ꯑꯣꯐ ꯀꯩꯅꯣ, goods carrying vehicles are stranded ꯀꯥꯏꯅꯒ ꯇꯧꯔꯤꯕ ꯈꯣꯠꯂꯤꯕ ꯃꯌꯥꯝ, ꯒꯥꯔꯤ ꯊꯨꯒꯥꯏꯔꯝꯃꯦ, ꯂꯨꯠ ꯇꯧꯈ꯭ꯔꯦ, ꯃꯩ ꯊꯥꯗꯣꯛꯑꯝꯃꯦ, ꯇꯧꯔꯤꯕ ꯈꯣꯠꯂꯤꯕ ꯃꯌꯥꯝꯁꯤꯗꯩꯁꯤꯗ ꯃꯇꯝꯗꯨꯗ from in your tenure as a police officer, from sub Inspector to Retired Senior Superintendent of Police of Government of Nagaland, what was your contribution? What did you take up as a security measure? ꯃꯁꯤ ꯖꯦꯖꯤꯠ, ꯆꯨꯝꯃꯤ꯫ ꯃꯤ ꯑꯣꯏꯅ ꯄꯣꯛꯄ ꯇꯥꯔꯕꯗꯤ ꯃꯈꯜ ꯑꯅꯤꯒꯤ ꯃꯍꯥꯛꯀꯤ ꯗ꯭ꯌꯨꯇꯤꯅꯦꯅ ꯈꯟꯖꯩ꯫ ꯑꯩ ꯊꯕꯛ ꯃꯆꯥ ꯑꯃ ꯌꯨꯅꯤꯐꯣꯔꯝꯗ ꯑꯩꯉꯣꯟꯗ ꯁꯔꯚꯤꯁ ꯄꯤꯔꯤ ꯍꯥꯏꯗꯨꯅ ꯑꯩꯒꯤ ꯇꯧꯗꯕ ꯌꯥꯗꯕ ꯗ꯭ꯌꯨꯇꯤꯗꯨꯅ ꯑꯗꯨꯅ ꯑꯃ ꯇꯣꯈꯥꯏ꯫ ꯑꯦꯄꯥꯔꯠ ꯐ꯭ꯔꯣꯝ ꯗꯦꯠ, ꯑꯩ ꯃꯅꯤꯄꯨꯔ ꯄ꯭ꯔꯖꯥ ꯑꯃꯅꯤ꯫ ꯃꯅꯤꯄꯨꯔ ꯒꯥꯔꯤ ꯑꯃ ꯁ꯭ꯇ꯭ꯔꯦꯟꯗꯦꯗ ꯑꯣꯏꯅ ꯂꯩꯔꯛꯄ ꯇꯥꯟꯖꯥꯗ ꯑꯩ ꯄꯨꯂꯤꯁꯀꯤ ꯗ꯭ꯌꯨꯇꯤꯗ ꯆꯪꯉꯒ ꯃꯣꯏꯕꯨ ꯆꯥꯛ ꯄꯤꯖꯕ, ꯃꯣꯏꯕꯨ ꯀꯗꯥꯏꯗ ꯂꯩꯅꯕ ꯁꯤꯟꯕ, ꯒꯥꯔꯤ ꯌꯥꯗ꯭ꯔꯦ ꯃꯣꯏꯒꯤ ꯄꯥꯔꯠꯁ ꯂꯩꯔ ꯄꯤꯕ ꯍꯥꯏꯕꯁꯦ ꯄꯨꯂꯤꯁꯀꯤ ꯗ꯭ꯌꯨꯇꯤꯗꯗꯤ ꯑꯩꯈꯣꯏꯒꯤ ꯑꯦꯁꯥꯏꯟꯃꯦꯟꯗꯗꯤ ꯌꯥꯎꯗꯦ꯫ ꯌꯦꯁ, ꯑꯋꯥ ꯑꯅꯥ ꯇꯥꯕ ꯈꯣꯠꯄ ꯈꯤꯇꯪ ꯃꯇꯦꯡ ꯇꯧꯕ ꯈꯣꯠꯄꯗꯤ ꯑꯗꯨꯗꯤ ꯇꯧꯏ꯫ ꯑꯗꯨꯒ ꯑꯁꯤꯒꯨꯝꯕ ꯌꯥꯝꯅ ꯈꯨꯗꯣꯡꯊꯤꯕ ꯇꯥꯟꯖꯥ, ꯑꯦꯛꯁꯤꯗꯦꯟ ꯇꯧꯔꯛꯄ ꯇꯥꯟꯖꯥ, ꯀꯅꯥꯒꯨꯝꯕ ꯑꯩꯈꯣꯏꯒꯤ ꯂꯝꯍꯦꯟꯕ ꯃꯤꯑꯣꯏꯁꯤꯡꯅ ꯑꯩꯈꯣꯏꯒꯤ ꯃꯅꯤꯄꯨꯔ ꯒꯥꯔꯤꯁꯤꯡꯗ ꯂꯨꯠ ꯇꯧꯕ, ꯑꯗꯒꯤ ꯃꯣꯏꯗꯤ ꯈꯨꯗꯣꯡꯊꯤꯕ ꯃꯈꯜ ꯃꯈꯜꯒ ꯅꯪꯉꯛꯄ, ꯃꯗꯨꯒꯤ ꯒ꯭ꯌꯥꯁ, ꯑꯩꯈꯣꯏ ꯒ꯭ꯌꯥꯁ ꯁꯤꯂꯤꯟꯗꯔ ꯃꯨꯜꯂꯒ ꯂꯧꯍꯧꯕ, ꯌꯣꯠ ꯃꯨꯜꯂ ꯂꯧꯍꯧꯕ, ꯗ꯭ꯔꯥꯏꯚꯔ ꯐꯥꯔ ꯄꯨꯈꯤꯕ, ꯑꯁꯨꯝꯕꯁꯦ ꯃꯁꯤꯡ ꯅꯥꯏꯗꯅ ꯌꯥꯝꯅ ꯌꯥꯝꯅ ꯊꯣꯛꯈꯤ꯫ ꯑꯗꯨ ꯊꯣꯛꯁꯨ ꯊꯣꯛꯈꯤꯅꯤ꯫ ꯃꯔꯝꯗꯤ ꯂꯣ ꯑꯦꯟ ꯑꯣꯔꯗꯔꯁꯦ ꯃꯅꯤꯄꯨꯔ ꯄꯨꯂꯤꯁꯀ ꯅꯥꯒꯥꯂꯦꯟ ꯄꯨꯂꯤꯁꯀ ꯈꯔ ꯈꯦꯠꯅꯕ ꯑꯃ ꯂꯩꯔꯤꯌꯦ꯫ ꯀꯔꯤꯅꯣ ꯍꯥꯏꯕꯗ, ꯑꯥꯗ ꯂꯩꯕ ꯅꯥꯒꯥꯂꯦꯟ ꯄꯨꯂꯤꯁꯁꯤꯡꯁꯦ ꯑꯩꯅ ꯁꯨꯝ ꯌꯦꯡꯕꯗ ꯃꯈꯣꯏꯕꯨ ꯑꯩꯅ ꯗꯤꯐꯦꯝ ꯇꯧꯕ ꯅꯠꯇꯦ, ꯑꯩ ꯏꯁꯥꯃꯛ ꯆꯍꯤ 37 ꯊꯕꯛ ꯇꯧꯔ ꯂꯥꯛꯄꯅꯤꯅ ꯑꯩꯅ ꯊꯤꯅꯁꯨ ꯍꯥꯏꯅꯤꯡꯗꯦ꯫ But the factual fact is, ꯃꯣꯏꯁꯦ ꯌꯥꯝ ꯁꯤꯔꯤꯌꯁ ꯑꯣꯏꯅ ꯂꯧꯗꯦ꯫ ꯁꯤꯔꯤꯌꯁ ꯑꯣꯏꯅ ꯂꯧꯗꯦ꯫ ꯑꯗꯨꯅ ꯀꯅꯥꯒꯨꯝꯕ ꯃꯤꯑꯣꯏꯁꯤꯡ ꯃꯅꯤꯄꯨꯔꯗ ꯂꯥꯛꯄ ꯑꯩꯈꯣꯏ ꯃꯤꯑꯣꯏ ꯑꯃꯅꯤꯅ ꯈꯖꯤꯛꯇꯪ ꯊꯣꯏꯗꯣꯛ ꯍꯦꯟꯗꯣꯛꯅ, ꯑꯦꯄꯥꯔꯠ ꯐ꯭ꯔꯣꯝ ꯃꯥꯏ ꯑꯦꯁꯥꯏꯟꯃꯦꯟ, ꯆꯠꯂꯒ ꯑꯩꯈꯣꯏꯅ ꯆꯪꯖꯔꯒ ꯍꯪꯖꯔꯨꯕ, ꯆꯥꯅꯕ ꯊꯛꯅꯕ ꯂꯩꯕ, ꯏ ꯂꯩꯔꯦ, ꯏꯒꯤ ꯗꯔꯀꯥꯔ ꯂꯩꯔꯦ, ꯍꯣꯁꯄꯤꯇꯥꯜꯗ ꯑꯦꯗꯃꯤꯠ ꯇꯧꯔ ꯑꯩꯈꯣꯏꯅ ꯏ ꯄꯤꯔꯨꯕ, ꯑꯃ ꯇꯧꯕ ꯈꯣꯠꯄ, ꯆꯤꯡꯈꯠꯂꯒ ꯒꯥꯔꯤꯁꯦ ꯀꯔꯝꯍꯥꯏꯅ ꯇꯧꯒꯅꯤ, ꯂꯩꯇ ꯂꯥꯏꯔ ꯑꯩꯈꯣꯏ ꯂꯩꯈꯤꯗꯕ ꯑꯗꯨꯅ ꯀꯔꯝꯍꯥꯏꯅ ꯗꯦꯗ ꯕꯣꯗꯤꯁꯦ ꯇꯧꯔꯒ ꯑꯩꯈꯣꯏꯅ ꯊꯥꯒꯅꯤ, DGPꯗꯒꯤ ꯄꯨꯂꯤꯁꯁꯦ ꯒꯥꯔꯤ ꯋꯥꯏꯔꯒ ꯑꯌꯥꯝꯕ ꯃꯇꯝꯗ ꯒꯧꯍꯥꯇꯤꯗ ꯊꯥꯕ ꯌꯥꯎꯏ, ꯍꯣꯖꯥꯏꯗ ꯊꯥꯏ, ꯏꯝꯐꯥꯜꯗ ꯊꯥꯏ, ꯊꯧꯕꯥꯜꯗ ꯊꯥꯏ, ꯑꯁꯨꯃꯥꯏꯅ ꯆꯨꯔꯆꯥꯟꯄꯨꯔꯗ ꯊꯥꯏ, ꯁꯤꯜꯆꯔꯗ ꯑꯩꯈꯣꯏ ꯊꯥꯏ꯫ ꯑꯁꯨꯃꯥꯏꯅ ꯅꯪ ꯑꯩꯈꯣꯏꯅ ꯊꯦꯡꯅꯔꯛꯄꯁꯦ ꯑꯉꯛꯄꯗ ꯑꯩꯈꯣꯏ ꯌꯥꯝ ꯊꯦꯡꯅꯔꯛꯏ꯫ ꯑꯗꯨꯅ ꯅꯦꯁꯅꯦꯜ ꯍꯥꯏꯋꯦ ꯍꯧꯖꯤꯛ 2, ꯍꯥꯟꯅ 39 ꯍꯥꯏꯔꯝꯃꯤꯕꯁꯦ, ꯅꯦꯁꯅꯦꯜ ꯍꯥꯏꯋꯦ 2 ꯑꯁꯦ ꯏꯝꯐꯥꯜꯗꯒꯤ ꯗꯤꯃꯥꯄꯨꯔ ꯑꯁꯦ ꯗꯦ ꯕꯥꯏ ꯗꯦ ꯃꯁꯤ ꯐꯠꯇꯕ ꯁꯔꯨꯛ ꯑꯁꯦ ꯈꯔ ꯈꯔ ꯌꯥꯝꯅ ꯍꯦꯟꯒꯠꯂꯛꯏ꯫ ꯃꯁꯤ ꯍꯥꯏꯒꯨꯝꯅ ꯑꯗꯣꯝꯅ ꯇꯥꯛꯄꯤꯔꯤ ꯑꯗꯨꯃꯥꯏꯅ ꯇꯥꯏꯝ ꯇꯨ ꯇꯥꯏꯝ ꯑꯩꯈꯣꯏ ꯑꯣꯅꯔꯦꯕꯜ ꯆꯤꯐ ꯃꯤꯅꯤꯁꯇꯔ ꯃꯥꯅ ꯑꯣꯔ ꯅꯠꯇ꯭ꯔꯒ ꯑꯩꯈꯣꯏ ꯄꯨꯂꯤꯁꯀꯤ ꯇꯣꯞ ꯀꯣꯞ ꯃꯣꯏ ꯊꯥꯗꯅ ꯈꯣꯠꯇꯅ ꯅꯥꯒꯥꯂꯦꯟ ꯄꯨꯂꯤꯁꯀ ꯈꯔ ꯇꯥꯏ ꯑꯞ ꯇꯧꯕ, ꯇꯥꯏꯝ ꯇꯨ ꯇꯥꯏꯝ ꯃꯣꯏꯕꯨ ꯑꯩꯈꯣꯏꯕꯨ ꯔꯤꯃꯥꯏꯟ ꯇꯧꯕ, ꯑꯋꯥ ꯑꯅꯥ ꯅꯪꯕ ꯈꯣꯠꯄ, ꯑꯗꯒꯤ ꯑꯩꯈꯣꯏ ꯅꯥꯒꯥꯂꯦꯟꯒꯤ ꯆꯤꯐ ꯃꯤꯅꯤꯁꯇꯔꯒ ꯃꯅꯤꯄꯨꯔ ꯆꯤꯐ ꯃꯤꯅꯤꯁꯇꯔꯒꯁꯤ ꯈꯔ ꯆꯠꯊꯣꯛ ꯆꯠꯁꯤꯟ ꯈꯔ ꯇꯧꯗꯅ ꯈꯣꯠꯇꯅ, ꯅꯣꯡ ꯐꯥꯗꯣꯛ ꯀꯥꯏꯊꯣꯛꯑꯒ ꯂꯥꯛꯇꯅ ꯈꯣꯠꯇꯅ, ꯃꯁꯤ ꯃꯣꯏꯗ ꯈꯔ ꯍꯥꯏꯖꯕ ꯈꯣꯠꯆꯕ, ꯑꯩꯈꯣꯏꯅ ꯑꯋꯥ ꯑꯅꯥꯁꯦ ꯑꯩꯈꯣꯏꯅꯇ ꯅꯪꯉꯕꯅꯤꯅ, ꯑꯩꯈꯣꯏꯒꯤ ꯌꯨꯝꯊꯪꯅꯕꯅꯤꯅ, ꯃꯈꯣꯏ ꯂꯝ ꯑꯁꯦ ꯐꯥꯎꯔ ꯆꯠꯇꯕ ꯌꯥꯗ꯭ꯔꯕꯅꯤꯅ, ꯑꯁꯤꯅ ꯑꯁꯤꯒꯨꯝꯕ ꯊꯕꯛ ꯑꯋꯥ ꯑꯅꯥꯁꯤꯗ ꯑꯉꯛꯄꯗ ꯅꯪꯉꯤ꯫ ꯁꯣ ꯁꯝꯇꯥꯏꯝ ꯗ꯭ꯔꯥꯏꯚꯔꯁꯤꯡꯁꯤꯅ ꯑꯩꯈꯣꯏꯒꯤ ꯇ꯭ꯔꯛ, ꯁꯤꯃꯦꯟꯒꯤ ꯇ꯭ꯔꯛ ꯑꯃ ꯄꯨꯔꯛꯑꯦ꯫ ꯗ꯭ꯔꯥꯏꯚꯔꯒꯤ ꯍꯦꯟꯗꯤꯃꯦꯟꯗꯣ ꯅꯣꯡꯃꯩꯅ ꯅꯝꯃꯒ ꯃꯣꯏ ꯈꯨꯟꯂꯣꯝꯗ ꯄꯨꯔ ꯆꯠꯈ꯭ꯔꯒꯅꯤ꯫ ꯅꯣꯏ ꯍꯥꯏꯕ ꯌꯥꯔꯣꯏ, ꯁꯤꯃꯦꯟꯁꯤꯃꯗꯤ ꯇ꯭ꯔꯛ ꯑꯃ ꯂꯩꯔꯝꯒꯅꯤ, ꯑꯗꯨꯒꯤ ꯇ꯭ꯔꯛꯇꯨꯅ ꯈꯨꯗꯛꯇ ꯃꯥꯅ ꯑꯃꯨꯛ ꯇ꯭ꯔꯥꯟꯁꯤꯞ ꯇꯧꯔꯒ ꯄꯨꯡ ꯆꯠꯈ꯭ꯔꯒꯅꯤ꯫ ꯃꯗꯨꯒꯤ ꯅꯣꯏ ꯅꯨꯃꯤꯠ ꯅꯤꯅꯤ ꯍꯨꯝꯅꯤ ꯂꯩꯔꯒ ꯅꯣꯏ ꯆꯠꯀꯗꯕꯅꯤ, ꯅꯣꯏ ꯃꯐꯝꯗꯨꯒ ꯂꯩꯒꯗꯕ ꯅꯠꯇ꯭ꯔꯗꯤ ꯅꯣꯏ ꯍꯥꯠꯀꯅꯤ ꯍꯥꯏꯗꯅ꯫ ꯃꯗꯨꯒꯤ ꯖꯣꯠ ꯄꯨꯔꯛꯀꯅꯤ, ꯖꯣꯠꯁꯦ ꯄꯨꯔꯒ ꯖꯣꯠꯁꯦ ꯂꯣꯏ ꯂꯧꯊꯣꯛꯍꯧꯒꯅꯤ꯫ ꯑꯗꯨ ꯅꯣꯏꯁꯦ ꯖꯣꯠꯁꯦ ꯀꯅꯥꯅ ꯂꯧꯏꯅꯣ ꯍꯥꯏꯕ ꯌꯥꯔꯣꯏ꯫ ꯑꯗꯨ ꯅꯣꯏ ꯅꯨꯃꯤꯠ ꯅꯤꯅꯤ ꯍꯨꯝꯅꯤ ꯂꯩꯔꯒ ꯅꯣꯏ ꯏꯝꯐꯥꯜ ꯆꯠꯀꯗꯕꯅꯤ ꯍꯥꯏꯅ ꯑꯁꯤꯒꯨꯝꯕ ꯏꯟꯁꯇꯦꯟꯁ ꯑꯉꯛꯄꯗꯗꯤ ꯊꯣꯛꯏ꯫ ꯑꯗꯨꯅ ꯃꯁꯤꯒꯤ ꯂꯣ ꯑꯦꯟ ꯑꯣꯔꯗꯔꯁꯤ ꯄꯥꯔꯇꯤꯀꯨꯂꯔ ꯅꯦꯁꯅꯦꯜ ꯍꯥꯏꯋꯦꯗ ꯃꯁꯤ ꯊꯤꯡꯕ ꯌꯥꯝꯅ ꯋꯥꯒꯅꯤ꯫ ꯑꯗꯨ ꯀꯔꯝꯍꯥꯏꯅ ꯇꯧꯒꯅꯤ ꯍꯥꯏꯗ ꯑꯩꯈꯣꯏꯅ ꯏꯁꯥꯒꯤ ꯂꯝ ꯑꯃ ꯑꯁꯥꯝ ꯇꯥꯕ, ꯁꯦ ꯑꯦꯛꯖꯥꯝꯄꯜ, ꯂꯝꯁꯥꯡꯗꯒꯤ ꯇꯧꯔꯒ ꯍꯥꯐꯂꯣꯡ ꯇꯥꯔꯒ ꯅꯦꯁꯅꯦꯜ ꯍꯥꯏꯋꯦ ꯐꯣꯔ ꯂꯦꯟ ꯑꯃ ꯁꯥꯒꯗꯣꯔꯤ ꯑꯣꯔ ꯍꯧꯒꯗꯣꯔꯤ ꯍꯥꯏꯅ ꯄꯥꯎ ꯑꯃ ꯇꯥꯖꯩ꯫ ꯃꯗꯨ ꯂꯥꯛꯑꯒꯅ ꯈꯤꯇꯪ ꯁꯥꯐꯒꯗ꯭ꯔꯥ? ꯑꯗꯨ ꯑꯦꯁ ꯑꯣꯟ ꯇꯨꯗꯦꯗꯗꯤ ꯑꯩꯈꯣꯏ ꯃꯅꯤꯄꯨꯔꯒꯤ ꯗ꯭ꯔꯥꯏꯚꯔ ꯃꯌꯥꯝ ꯄꯨꯝꯅꯃꯛ, particularly truck owners or bus ownerꯁꯤꯡꯁꯦ ꯃꯃꯤꯠꯇ ꯃꯄꯤ ꯇꯥꯗꯕ ꯅꯨꯃꯤꯠ ꯑꯃꯠꯇ ꯌꯥꯎꯗꯦ꯫ ꯑꯗꯨꯅ ꯃꯅꯤꯄꯨꯔ ꯁꯔꯀꯥꯔꯅ ꯃꯁꯤ ꯃꯥꯏ ꯃꯤꯠ ꯈꯤꯇꯪ ꯄꯥꯡꯕꯤꯔꯒ ꯅꯨꯡꯁꯤꯕꯤꯌꯨ ꯍꯥꯏꯗꯅ ꯑꯩꯈꯣꯏꯅ ꯅꯥꯒꯥꯂꯦꯟꯒ ꯇꯥꯟꯅꯕꯤꯌꯨ, ꯎꯅꯕꯤꯌꯨ, ꯈꯖꯤꯛꯇꯪ ꯀꯣꯝꯍꯟꯅꯕ ꯍꯥꯏꯗꯅ ꯑꯩꯅ ꯍꯥꯏꯖꯔꯤ꯫ ꯌꯥꯝꯅ ꯅꯨꯡꯉꯥꯏ꯫ ꯑꯗꯣ ꯑꯩꯈꯣꯏꯒꯤ ꯊꯝꯕꯤꯔꯤꯕ ꯋꯥꯐꯝ ꯑꯁꯤ, ꯑꯄꯤꯜ ꯑꯁꯤ ꯑꯩꯈꯣꯏꯒꯤ ꯂꯩꯉꯥꯛ ꯑꯁꯤꯅꯁꯨ ꯁꯨꯡꯁꯣꯏ ꯁꯣꯏꯗꯅ ꯇꯥꯕꯤꯔꯒ ꯌꯥꯝꯅ ꯁꯤꯔꯤꯌꯁ ꯑꯣꯏꯅ ꯂꯧꯔꯒ ꯃꯊꯧ ꯍꯧꯖꯤꯛ ꯍꯧꯖꯤꯛꯁꯨ ꯌꯥꯝ ꯀꯟꯅ ꯍꯣꯠꯅꯔꯤ, ꯃꯈꯥ ꯇꯥꯅꯁꯨ ꯑꯃꯨꯛ ꯍꯦꯟꯅ ꯍꯣꯠꯅꯔꯒ ꯃꯁꯤ ꯃꯥꯏ ꯄꯥꯛꯅꯕ ꯀꯟꯅ ꯇꯧꯔꯛꯀꯅꯤ ꯍꯥꯏꯕꯁꯤ ꯊꯥꯖꯕꯁꯤ ꯊꯝꯖꯒꯦ꯫ ꯑꯗꯨꯒ ꯃꯔꯛꯇ ꯑꯃꯨꯛ ꯁꯤꯅ ꯑꯩꯈꯣꯏꯒꯤ ꯅꯥꯒꯥꯂꯦꯟ, ꯀꯩꯅꯣꯒꯤ ꯃꯣꯏꯒꯤ ꯔꯤꯂꯦꯁꯟꯁꯤꯞꯁꯤ ꯁꯨꯃꯥꯏꯅ ꯂꯩꯈ꯭ꯔꯦ꯫ ꯂꯩꯈ꯭ꯔꯕ ꯃꯇꯨꯡꯗ ꯑꯩꯈꯣꯏꯒꯤ ꯃꯅꯤꯄꯨꯔꯒꯤ ꯀꯣꯟꯇꯦꯛꯁꯇ ꯑꯃꯨꯛ ꯂꯥꯛꯑꯀꯥꯟꯗ, ꯃꯅꯤꯄꯨꯔꯗ ꯍꯧꯖꯤꯛ ꯁꯥꯔꯅ ꯑꯩꯈꯣꯏꯒꯤ ꯑꯣꯜ ꯃꯅꯤꯄꯨꯔ ꯁ꯭ꯇꯨꯗꯦꯟꯠꯁ ꯌꯨꯅꯤꯌꯟꯒꯤ ꯑꯩꯈꯣꯏꯒꯤ ꯐꯥꯎꯟꯗꯔ ꯃꯦꯝꯕꯔ ꯑꯃ ꯑꯣꯏꯕꯤꯔꯛꯏꯕꯅꯤ ꯁꯥꯔꯅ꯫ ꯃꯈꯥ ꯇꯥꯅ ꯍꯧꯖꯤꯛ ꯍꯧꯖꯤꯛ CSO ꯃꯌꯥꯝ ꯑꯃꯒꯤ ꯑꯩꯈꯣꯏꯒꯤ ꯂꯨꯆꯤꯡ ꯄꯨꯔꯦꯜ ꯑꯣꯏꯔꯒ ꯂꯥꯛꯄꯤꯔꯕ ꯃꯇꯨꯡꯗ ꯍꯧꯖꯤꯛ ꯍꯧꯖꯤꯛ ꯐꯣꯡ ꯐꯣꯡ ꯁꯥꯅ ꯂꯩꯔꯤꯕ ꯑꯩꯈꯣꯏꯒꯤ ꯃꯦꯟꯄꯦꯛ ꯍꯥꯏꯅ ꯂꯩꯔꯤꯕꯁꯤꯒꯤ ꯁꯤꯅꯤꯌꯔ ꯚꯥꯏꯁ ꯄ꯭ꯔꯁꯤꯗꯦꯟꯠ ꯑꯣꯏꯅ ꯑꯃꯨꯛ ꯂꯩꯕꯤꯔꯤꯕ꯫ ꯃꯦꯟꯄꯦꯛ ꯅꯠꯇꯦ꯫ ꯍꯥꯟꯅ ꯁꯤꯗꯨꯜ ꯇ꯭ꯔꯥꯏꯕꯀꯤꯗ ꯑꯣꯏꯅ ꯑꯩꯅ ꯚꯥꯏꯁ ꯄ꯭ꯔꯁꯤꯗꯦꯟꯠ ꯑꯣꯏꯔꯝꯕ꯫ ST ꯗꯤꯃꯥꯟ ꯀꯃꯤꯇꯤꯒꯤ꯫ ꯍꯥꯟꯅ ꯁꯤꯗꯨꯜ ꯇ꯭ꯔꯥꯏꯕꯀꯤꯗ ꯁꯣꯔꯤ꯫ ꯍꯥꯟꯅ ꯑꯣꯏꯔꯝꯕ꯫ ꯌꯦꯁ, ꯑꯗꯨꯃꯥꯏꯅ ꯑꯣꯏꯔꯒ ꯂꯥꯛꯄꯁꯤꯗ, ꯇꯥꯟꯖꯥꯁꯤꯗ ꯑꯩꯈꯣꯏꯒꯤ as a representative of the civil society organizations, a few civil society organizations, what is your view on the present situation of Manipur? ꯍꯧꯖꯤꯛ ꯍꯧꯖꯤꯛ ꯀꯔꯤ ꯇꯉꯥꯏ ꯐꯗꯅ ꯍꯧꯖꯤꯛ ꯀꯔꯤ ꯃꯤꯌꯥꯝ ꯄ꯭ꯔꯖꯥꯅ ꯍꯧꯖꯤꯛ ꯀꯔꯤ ꯇꯧꯕ ꯇꯉꯥꯏ ꯐꯗꯅ ꯀꯔꯤ ꯇꯧꯁꯤꯒꯦ, ꯑꯃꯗꯤ ꯀꯔꯤ ꯇꯧꯔꯒꯗꯤ ꯃꯁꯤꯃꯗꯤ ꯁꯨꯡꯁꯣꯏ ꯁꯣꯏꯗꯅ ꯑꯩꯈꯣꯏ ꯃꯁꯤ ꯄꯣꯏꯟꯠ ꯅꯝꯕꯔ 1, 2, 3 ꯁꯤꯃꯗꯤ ꯑꯩꯈꯣꯏ ꯇꯧꯗꯕ ꯌꯥꯗ꯭ꯔꯦꯀꯣ ꯍꯥꯏꯕꯁꯤ ꯄꯣꯠꯁꯤ ꯊꯝꯕꯤꯒꯦ ꯍꯥꯏꯔꯒꯗꯤ ꯀꯔꯤ ꯀꯔꯤ ꯄꯣꯏꯟꯠꯁꯤꯡ ꯑꯣꯏꯒꯅꯤ? ꯌꯥꯝꯅ ꯂꯨꯕ ꯋꯥꯍꯪꯅꯤ꯫ ꯉꯁꯤ ꯃꯅꯤꯄꯨꯔꯗ ꯊꯣꯛꯏꯕ ꯏꯁꯨ ꯃꯌꯥꯝꯁꯤꯡꯁꯦ, ꯑꯩꯈꯣꯏꯁꯦ ꯃꯤꯄꯨꯝ ꯄꯨꯝꯅꯃꯛꯁꯦ ꯑꯩꯈꯣꯏ ꯃꯤꯆꯝ ꯑꯃꯠꯇ ꯌꯥꯎꯗ꯭ꯔꯦ꯫ ꯉꯁꯤ ꯑꯦꯁꯣꯁꯤꯌꯦꯁꯟ ꯑꯃ ꯁꯦꯝꯒꯅꯤ, ꯅꯣꯡꯉꯥꯜꯂ ꯑꯃꯃꯨꯛ ꯁꯦꯝꯒꯅꯤ, ꯃꯊꯪꯗ ꯑꯃꯃꯨꯛ ꯁꯦꯝꯒꯅꯤ, ꯑꯩꯁꯨ ꯄ꯭ꯔꯁꯤꯗꯦꯟꯠ, ꯖꯦꯖꯤꯠꯁꯨ ꯄ꯭ꯔꯁꯤꯗꯦꯟꯠ, ꯃꯍꯥꯛꯁꯨ ꯄ꯭ꯔꯁꯤꯗꯦꯟꯠ, ꯑꯁꯣꯝꯗ ꯀꯝꯄꯤꯇꯤꯁꯟꯗ ꯂꯣꯏꯅ ꯇꯧꯈ꯭ꯔꯦ꯫ ꯑꯩꯈꯣꯏꯗ ꯋꯟꯅꯦꯁ ꯍꯥꯏꯕ ꯋꯥꯍꯩꯁꯦ ꯑꯩꯈꯣꯏꯗ ꯂꯩꯇꯦ ꯃꯅꯤꯄꯨꯔꯤꯗ꯫ ꯃꯅꯤꯄꯨꯔꯤꯁꯦ ꯀꯅꯥꯕꯨ ꯀꯧꯒꯦ ꯍꯥꯏꯕꯗ ꯑꯩꯈꯣꯏꯁꯦ ꯋꯥꯏꯈꯨꯒꯨꯝꯕ ꯖꯥꯠꯅꯤ꯫ ꯑꯃꯅ ꯈꯤꯇꯪ ꯀꯥꯈꯠꯈ꯭ꯔ ꯃꯥꯁꯨ ꯃꯈꯣꯡ ꯄꯥꯏꯅ ꯍꯦꯛ ꯆꯤꯡꯊꯕ꯫ ꯑꯗꯨꯅ ꯃꯅꯤꯄꯨꯔꯤꯁꯤꯗ ꯑꯩꯒꯤ ꯗꯦꯐꯤꯅꯤꯁꯟ ꯑꯃ ꯂꯩ, "United fall and divided stand" ꯍꯥꯏꯗꯅ꯫ ꯁꯤ JCILPꯅ ꯑꯃꯨꯛ ꯑꯃꯃꯨꯛ ꯇꯧꯔꯤ, ꯁꯤꯗꯨꯜ ꯇ꯭ꯔꯥꯏꯕꯅ ꯑꯃꯨꯛ ꯑꯃꯃꯨꯛ ꯇꯧꯔꯤ, ꯍꯧꯖꯤꯛ ꯃꯦꯟꯄꯦꯛꯅ ꯑꯃꯨꯛ ꯑꯃꯃꯨꯛ ꯇꯧꯔꯤ꯫ ꯑꯩꯈꯣꯏ ꯃꯌꯥꯝꯁꯦ ꯄꯨꯂꯞ ꯄꯨꯟꯅ ꯄꯨꯜꯂꯒ, ꯍꯣꯏ, ꯍꯣꯡꯕ ꯆꯥꯎꯕꯒꯤ ꯒ꯭ꯔꯨꯞ ꯇꯣꯉꯥꯟ ꯇꯣꯉꯥꯟ ꯂꯩꯔꯕꯁꯨ, ꯃꯍꯥꯛꯀꯤ ꯑꯥꯏꯗꯤꯌꯣꯂꯣꯖꯤꯗꯤ ꯃꯅꯤꯄꯨꯔ ꯀꯟꯁꯤ ꯍꯥꯏꯕ ꯇꯥꯔꯗꯤ ꯑꯩꯈꯣꯏ ꯃꯅꯤꯄꯨꯔꯤ ꯉꯥꯛꯇꯅꯤ, ꯑꯣꯔ ꯃꯅꯤꯄꯨꯔ ꯁꯤꯇꯤꯖꯟ ꯉꯥꯛꯇꯅꯤ꯫ ꯑꯩꯈꯣꯏ ꯃꯌꯥꯝ ꯄꯨꯂꯞ ꯄꯨꯟꯅ ꯄꯨꯜꯂꯒ, ꯑꯩ JCILPꯁꯦ ꯃꯁꯤ ꯉꯥꯛꯇꯪ ꯊꯝꯈꯤꯁꯤ, ꯁꯦꯗꯨꯜ ꯇ꯭ꯔꯥꯏꯕꯅ ꯀꯔꯤꯅꯣ ꯑꯝꯇꯪ ꯈꯟꯅꯈꯤꯁꯤ, ꯃꯦꯟꯄꯦꯛꯅ ꯀꯔꯤꯅꯣ, ꯁꯤ ꯕꯔꯅꯤꯡ ꯏꯁꯨꯁꯤ ꯀꯔꯤꯅꯣ ꯍꯥꯏꯕꯁꯤ ꯑꯩꯈꯣꯏ ꯑꯃꯨꯛꯇ ꯑꯩꯈꯣꯏꯁꯦ ꯄꯨꯟꯁꯤ ꯍꯥꯏꯁꯦ ꯁꯨꯡꯌꯥ ꯌꯥꯗꯕ꯫ ꯃꯁꯤꯅ ꯈ꯭ꯋꯥꯏꯗꯒꯤ ꯑꯩꯈꯣꯏꯒꯤ ꯗꯥꯎꯟꯐꯣꯜ, ꯈ꯭ꯋꯥꯏꯗꯒꯤ ꯑꯩꯈꯣꯏꯒꯤ ꯗ꯭ꯔꯣꯕꯦꯛ, ꯈ꯭ꯋꯥꯏꯗꯒꯤ ꯑꯩꯈꯣꯏ ꯂꯥꯏꯕꯛ ꯊꯤꯕ꯫ ꯃꯁꯤ ꯌꯥꯗ꯭ꯔꯤꯕꯒꯤ ꯃꯔꯝꯁꯤ ꯀꯔꯤꯅꯣ ꯍꯥꯏꯅ ꯈꯜꯂꯤ? ꯌꯥꯗ꯭ꯔꯤꯕ ꯃꯔꯝꯁꯦ ꯉꯁꯥꯏꯒꯤ ꯑꯩꯈꯣꯏꯒꯤ, ꯁꯝꯅ ꯍꯥꯏꯖꯔꯒ, ꯍꯧꯗꯣꯡ ꯃꯌꯥꯝꯒꯤ ꯒ꯭ꯔꯨꯞꯇ ꯃꯃꯩ ꯑꯣꯏꯗꯣꯏ ꯁꯔꯨꯛꯄꯨꯗꯤ ꯎꯆꯤ ꯃꯌꯥꯝꯒꯤ ꯃꯀꯣꯛꯇ ꯑꯣꯏꯔꯗꯤ ꯑꯩꯁꯨ ꯃꯀꯣꯛꯅꯤꯗ, ꯑꯩꯁꯨ ꯄ꯭ꯔꯁꯤꯗꯦꯟꯠꯅꯤꯗꯅ ꯍꯥꯏꯕꯗꯣ꯫ ꯍꯧꯗꯣꯡ ꯃꯌꯥꯝꯒꯤ ꯃꯀꯣꯛꯇ ꯂꯩꯇꯗꯤ ꯃꯥꯗꯤ ꯈ꯭ꯋꯥꯏ ꯃꯃꯩ ꯇꯥꯒꯗꯧꯔꯤꯕ꯫ ꯑꯗꯨꯅ ꯃꯥꯅ ꯍꯧꯗꯣꯡ ꯃꯌꯥꯝꯒꯤ ꯃꯔꯛꯇ ꯃꯥꯅ ꯃꯃꯩ ꯇꯥꯗꯣꯏ ꯁꯔꯨꯛꯄꯨꯗꯤ ꯑꯩ ꯎꯆꯤ ꯒ꯭ꯔꯨꯞꯇ ꯂꯩꯖꯔꯒ ꯑꯩꯁꯨ ꯃꯀꯣꯛ ꯑꯣꯏꯖꯒꯦ, ꯑꯗꯨꯗꯤ ꯑꯩꯁꯨ ꯁꯔꯗꯥꯔ ꯑꯣꯏꯔꯦ, ꯑꯩꯁꯨ ꯄ꯭ꯔꯁꯤꯗꯦꯟꯠ ꯑꯣꯏꯔꯦ꯫ ꯑꯗꯨꯅ ꯍꯥꯏꯕ ꯋꯥꯈꯜ ꯑꯃ ꯑꯩꯈꯣꯏꯗ ꯀꯝꯄꯤꯇꯤꯁꯟ ꯑꯃ ꯄꯨꯔꯤ꯫ ꯃꯁꯤꯅ ꯑꯩꯈꯣꯏꯅ ꯃꯥꯡꯕꯁꯦ ꯁꯨꯝ ꯍꯦꯟꯖꯜꯂꯛꯄ꯫ ꯑꯩꯈꯣꯏꯗ ꯑꯃ ꯍꯦꯛ ꯇꯧꯔꯦ, ꯖꯣꯏꯟꯠ ꯑꯦꯛꯁꯟ ꯀꯃꯤꯇꯤ ꯍꯥꯏꯗꯅ ꯃꯌꯥꯝ ꯄꯨꯟꯁꯤꯟꯒꯅꯤ ꯍꯥꯏꯕ꯫ ꯄꯨꯟꯁꯤꯟꯕ ꯍꯥꯏꯁꯤꯕꯨ ꯏꯃꯨꯡꯁꯦ ꯃꯆꯣꯏ ꯃꯆꯣꯏ ꯂꯣꯏꯅ ꯇꯥꯕ ꯂꯩꯔꯒ ꯄꯨꯟꯁꯤꯟꯕ ꯍꯥꯏꯗꯨꯅ ꯌꯥꯝꯅ ꯋꯥꯅ ꯊꯣꯛꯏꯅꯦꯀꯣ꯫ ꯑꯗꯨꯅ ꯍꯧꯖꯤꯛ ꯃꯅꯤꯄꯨꯔ ꯀꯟꯁꯤ ꯍꯥꯏꯕ ꯇꯥꯔꯕꯗꯤ ꯑꯩ ꯏꯁꯥꯃꯛ ꯃꯅꯤꯄꯨꯔꯅꯤ, ꯃꯅꯤꯄꯨꯔꯒꯤꯗꯃꯛꯇ ꯑꯦꯅꯤ ꯊꯕꯛ ꯇꯧꯕ ꯍꯥꯏꯕꯗ ꯃꯅꯤꯄꯨꯔ ꯀꯥꯏꯗꯕꯒꯤꯗꯃꯛꯇ, ꯃꯅꯤꯄꯨꯔ ꯂꯩꯄꯥꯛ ꯏꯟꯇꯤꯒ꯭ꯔꯤꯇꯤꯒꯤꯗꯃꯛꯇ ꯑꯩꯈꯣꯏ ꯃꯥꯡꯖꯧꯅꯅ ꯑꯩꯈꯣꯏ ꯐ꯭ꯂꯦꯒ ꯄꯥꯏꯅ ꯆꯠꯂꯤꯕꯅꯤ ꯃꯃꯥꯡꯉꯩꯗꯁꯨ ꯀꯌꯥꯔꯛ꯫ ꯑꯗꯨꯅ ꯑꯩꯈꯣꯏ ꯑꯥꯏꯗꯤꯌꯣꯂꯣꯖꯤ ꯗꯤꯐꯔꯦꯟꯁ ꯑꯣꯏꯔꯝꯕ ꯌꯥꯏ, ꯑꯗꯨ ꯃꯅꯤꯄꯨꯔꯤ ꯀꯟꯁꯤ, ꯃꯅꯤꯄꯨꯔ ꯀꯟꯁꯤ ꯍꯥꯏꯕ ꯇꯥꯔꯗꯤ forget your ideology, forget your party, forget your ꯑꯩꯈꯣꯏꯒꯤ ꯑꯣꯐꯤꯁꯀꯤ, ꯁꯤꯚꯤꯜ ꯁꯣꯁꯥꯏꯇꯤꯒꯤ ꯃꯌꯥꯝ ꯄꯨꯂꯞ ꯄꯨꯟꯅ ꯄꯨꯟꯁꯤꯜꯂꯒ ꯑꯟꯗꯔ ꯋꯥꯟ ꯕꯦꯅꯔ ꯉꯁꯤ ꯃꯅꯤꯄꯨꯔ ꯀꯟꯁꯤ ꯍꯥꯏꯕꯁꯤꯒ ꯗꯨ ꯑꯣꯔ ꯗꯥꯏ꯫ ꯃꯁꯤꯒ ꯑꯩꯅ ꯃꯗꯨꯒꯤ ꯄ꯭ꯔꯁꯤꯗꯦꯟꯠꯅꯤ, ꯑꯩꯅ ꯑꯗꯨꯒꯤ ꯄ꯭ꯔꯁꯤꯗꯦꯟꯠꯅꯤ, ꯑꯩꯅ ꯃꯉꯣꯟꯗ ꯑꯩꯅ ꯀꯔꯤ ꯇꯥꯕ, ꯑꯩꯅ ꯀꯔꯤ ꯍꯟꯊꯒꯦ, ꯃꯥꯅ ꯀꯔꯤ ꯑꯩꯉꯣꯟꯗ ꯍꯦꯟꯒꯦ ꯍꯥꯏꯕ ꯋꯥꯍꯩ ꯄꯨꯝꯅꯃꯛꯁꯦ ꯂꯣꯏꯅ ꯇꯣꯛꯊꯣꯛꯄꯤꯔꯒ ꯋꯥꯟꯅꯦꯁ ꯀꯩ ꯑꯣꯟꯂꯤ ꯑꯟꯗꯔ ꯋꯥꯟ ꯄ꯭ꯂꯦꯠꯐꯣꯝꯗ ꯇꯧꯔꯒ, ꯁꯦ ꯕꯥꯏ UCM ꯑꯣꯏꯕ ꯌꯥꯏ, ꯁꯦ ꯑꯃꯨꯀꯣ ꯑꯣꯏꯕ ꯌꯥꯏ, ꯑꯣꯔ ꯑꯦꯅꯤ ꯒ꯭ꯔꯨꯞ ꯑꯃ ꯑꯣꯏꯕ ꯌꯥꯏ, ꯃꯦꯟꯄꯦꯛ ꯑꯣꯏꯕ ꯌꯥꯏ, ꯃꯌꯥꯝ ꯄꯨꯝꯅꯃꯛꯁꯦ ꯄꯨꯁꯜꯂꯒ ꯃꯅꯤꯄꯨꯔꯁꯦ ꯀꯟꯗ꯭ꯔꯕꯗꯤ Manipur future is very very dark꯫ Manipur ꯃꯥꯡꯍꯟꯕ ꯇꯥꯔꯕꯗꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯑꯁꯣꯟꯕꯅ ꯃꯥꯡꯍꯟꯕꯅꯤ꯫ ꯃꯔꯝꯗꯤ ꯄꯣꯂꯤꯇꯤꯁꯤꯌꯥꯟꯁꯤꯡꯒꯤ ꯉꯁꯤꯗꯤ ꯋꯥꯍꯩ ꯑꯃ, ꯃꯔꯩꯗ ꯋꯥꯍꯩ ꯑꯃ ꯍꯥꯏꯔꯝꯒꯅꯤ, ꯍꯣꯔꯦꯟ ꯉꯥꯏꯍꯥꯛ ꯂꯩꯔꯒ ꯃꯥ ꯑꯃꯨꯛ ꯑꯗꯨ ꯑꯃꯨꯛ ꯇ꯭ꯋꯤꯁ ꯇꯧꯈꯤꯅꯤ꯫ Because they are just born like that. Politicians will never speak truth. ꯉꯁꯤ ꯍꯥꯏꯔꯝꯒꯅꯤ, ꯍꯣꯔꯦꯟ ꯅꯣꯡꯉꯥꯜꯂ ꯑꯃꯨꯛ ꯇ꯭ꯋꯤꯁ ꯇꯧꯒꯅꯤ꯫ ꯄ꯭ꯔꯥꯏꯌꯣꯔꯤꯇꯤ ꯇꯧꯁꯦ ꯍꯥꯏꯕꯅꯤ꯫ ꯁꯤ ꯇꯧꯁꯤ, ꯑꯗꯩꯗꯤ ꯁꯤ ꯑꯃꯨꯛ ꯂꯥꯛꯁꯤ, ꯑꯗꯩ ꯁꯨꯃꯥꯏꯅ ꯇꯧꯁꯤ, ꯁꯤꯅ ꯌꯥꯏꯐꯕꯅꯤ ꯍꯥꯏꯕ ꯄꯣꯠꯇꯨꯅꯤ ꯁꯥꯔꯅ ꯊꯝꯕꯤꯔꯤꯁꯤ꯫ ꯌꯥꯝꯅ ꯐꯖꯕ ꯋꯥꯈꯜꯂꯣꯟꯅꯤ꯫ ꯑꯗꯨꯒ ꯑꯩꯈꯣꯏꯒꯤ ꯁꯤꯚꯤꯜ ꯁꯣꯁꯥꯏꯇꯤ ꯍꯧꯖꯤꯛ ꯍꯧꯖꯤꯛ ꯂꯩꯔꯤꯕꯁꯤꯡꯗꯨꯅ ꯆꯨꯡꯁꯤꯟꯅꯕꯁꯨ ꯌꯥꯝ ꯀꯟꯅ ꯍꯣꯠꯅꯔꯤꯑꯅ ꯑꯩ ꯂꯧꯖꯩ꯫ ꯑꯗꯨꯒ ꯍꯧꯖꯤꯛ ꯍꯧꯖꯤꯛ ꯑꯦꯄ꯭ꯔꯤꯜꯒꯤ ꯇꯥꯡ 1ꯗꯒꯤ ꯍꯧꯒꯗꯧꯔꯤꯕ ꯅꯣꯔꯠ ꯏꯁ, ꯑꯩꯈꯣꯏꯒꯤ ꯑꯋꯥꯡ ꯅꯣꯡꯄꯣꯛꯀꯤ ꯑꯣꯏꯕ ꯑꯍꯥꯟꯕ ꯑꯩꯈꯣꯏꯒꯤ ꯅꯣꯔꯠ ꯏꯁ ꯀꯣꯟꯐꯔꯦꯟꯁ ꯑꯃ ꯄꯥꯡꯊꯣꯛꯀꯗꯧꯔꯤꯕꯁꯤ ꯑꯩꯈꯣꯏꯒꯤ ꯅꯣꯔꯠ ꯏꯁꯀꯤ ꯑꯇꯣꯞꯄ CSO ꯂꯩꯔꯤꯕ ꯑꯁꯥꯝꯗ, ꯅꯥꯒꯥꯂꯦꯟꯗ, ꯀꯩꯗ ꯂꯩꯔꯤꯕ ꯃꯌꯥꯝꯁꯦ ꯄꯨꯟꯁꯤꯜꯂꯒ ꯑꯩꯈꯣꯏꯒꯤ ꯀꯣꯟꯐꯔꯦꯟꯁ ꯄꯥꯡꯊꯣꯛꯑꯒ ꯑꯄꯨꯟꯕ ꯑꯣꯏꯅ ꯊꯦꯡꯅꯃꯤꯟꯅꯁꯤ, ꯑꯦꯅꯤ ꯏꯁꯨ ꯅꯣꯔꯠ ꯏꯁꯀꯤ ꯑꯣꯏꯕ pertaining to Manipur or Nagaland or Assam ꯄꯨꯟꯅ ꯊꯦꯡꯅꯃꯤꯟꯅꯁꯤ ꯍꯥꯏꯕꯒꯤ ꯋꯥꯈꯜꯂꯣꯟꯗ ꯆꯪꯁꯤꯜꯂꯛꯏꯕ ꯄꯣꯠꯁꯤꯁꯨ ꯄꯣꯖꯤꯇꯤꯚ ꯑꯣꯏꯕ ꯅꯣꯠ ꯑꯃꯅꯤ ꯍꯥꯏꯅ ꯂꯧꯖꯩ꯫ ꯌꯥꯝ ꯊꯥꯒꯠꯅꯤꯡꯉꯥꯏꯅꯤ, ꯍꯧꯖꯤꯛꯀꯤ ꯊꯥꯒꯠꯅꯤꯡꯉꯥꯏꯅꯤ꯫ ꯑꯗꯩꯗꯤ ꯑꯗꯔ CSO ꯑꯇꯣꯞꯄ ꯁ꯭ꯇꯦꯠꯀꯤ ꯄꯥꯏꯈꯠꯂꯛꯏꯕ ꯊꯧꯗꯥꯡꯁꯤ ꯁꯤ ꯊꯥꯒꯠꯅꯤꯡꯉꯥꯏꯅꯤ ꯂꯧꯖꯩ꯫ ꯂꯥꯛꯇꯤ ꯂꯥꯛꯏ ꯁꯥꯔꯅ ꯍꯧꯖꯤꯛ ꯊꯝꯕꯤꯔꯤꯕ ꯋꯥꯐꯝꯁꯤ꯫ ꯆꯠꯁꯤ꯫ ꯑꯗꯨꯕꯨ ꯍꯥꯏꯔꯤꯕ ꯋꯥꯐꯝꯁꯤꯃꯨꯛ ꯇꯉꯥꯏ ꯐꯗꯅ ꯃꯁꯤ ꯃꯊꯧ ꯇꯥꯏ ꯍꯥꯏꯕꯁꯤꯃꯗꯤ ꯆꯨꯝꯃꯕ ꯋꯥꯐꯝ ꯑꯃꯅꯦꯅ ꯂꯧꯖꯩ꯫ ꯑꯗꯨꯒ ꯃꯈꯥ ꯇꯥꯅ ꯍꯧꯖꯤꯛꯀꯤ ꯃꯅꯤꯄꯨꯔꯒꯤ, ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤꯗ ꯍꯧꯖꯤꯛꯀꯤ ꯋꯥꯐꯝꯗ ꯊꯝꯕꯤꯈ꯭ꯔ ꯃꯇꯨꯡꯗ, ꯃꯤꯆꯝ ꯄ꯭ꯔꯖꯥ ꯑꯃ ꯑꯣꯏꯅꯗꯤ CSO ꯌꯥꯎꯖꯗꯕ, ꯑꯩꯈꯣꯏꯒꯤ ꯏꯆꯝ ꯆꯝꯅ ꯀꯦꯔꯥꯅꯤ ꯑꯣꯏꯔꯤꯕ, ꯗꯨꯀꯥꯟ ꯐꯝꯃꯤꯕ, ꯑꯩꯈꯣꯏꯒꯤ ꯏꯃꯥ ꯀꯩꯊꯦꯜꯗ ꯀꯥꯗꯅ ꯍꯤꯟꯖꯥꯡ ꯈꯔ ꯌꯣꯟꯖꯔꯤꯕ, ꯑꯗꯩ ꯑꯣꯇꯣ ꯊꯧꯖꯔꯤꯕ, ꯁ꯭ꯀꯨꯜꯗ ꯀꯥꯗꯅ ꯑꯉꯥꯡꯁꯤꯡ ꯂꯥꯏꯔꯤꯛ ꯇꯥꯛꯆꯔꯤꯕ ꯄ꯭ꯔꯥꯏꯚꯦꯠ ꯁ꯭ꯀꯨꯜꯒꯤ ꯑꯣꯖꯥꯁꯤꯡ, ꯑꯩꯈꯣꯏꯒꯤ, ꯑꯗꯩ ꯒꯚꯔꯟꯃꯦꯟꯠꯀꯤ ꯑꯩꯈꯣꯏꯒꯤ ꯀꯟꯅ ꯏꯔꯥꯡ ꯇꯧꯔꯤꯕ ꯑꯣꯖꯥꯁꯤꯡ, ꯍꯧꯖꯤꯛ ꯍꯧꯖꯤꯛ ꯑꯩꯈꯣꯏ ꯃꯌꯥꯝ, ꯑꯩꯈꯣꯏꯒꯤ ꯃꯤꯆꯝꯁꯤꯡ ꯍꯥꯏꯕ ꯇꯥꯏ, ꯑꯩꯈꯣꯏꯅꯗꯤ ꯀꯔꯝꯕ ꯋꯥꯈꯜꯂꯣꯟꯒ ꯂꯣꯏꯅꯅ ꯆꯪꯕ ꯍꯧꯖꯤꯛꯁꯤ ꯃꯊꯧ ꯇꯥꯏ? ꯍꯧꯖꯤꯛ ꯑꯣꯚꯔꯑꯣꯜ ꯑꯣꯏꯅ ꯍꯧꯖꯤꯛ ꯃꯅꯤꯄꯨꯔꯗ ꯁꯣꯔꯣꯛꯇ ꯇꯤꯟ ꯁꯤꯠꯆꯜꯂꯝꯃꯦ꯫ ꯐꯠꯇꯕ ꯋꯥꯐꯝꯅꯤ, ꯃꯌꯥꯝ ꯈꯪꯅꯔꯕꯅꯤ꯫ ꯃꯁꯤ ꯇꯧꯔꯔꯣꯏꯗꯕꯅꯤꯀꯣ, ꯃꯁꯤ ꯐꯠꯇꯦ ꯍꯥꯏꯕꯁꯦ ꯈꯪꯅꯔꯕꯅꯤ, ꯑꯗꯨ ꯑꯣꯏꯔꯁꯨ ꯑꯗꯨꯝ ꯇꯧꯔꯤ꯫ ꯃꯤꯆꯝ ꯄ꯭ꯔꯖꯥ ꯑꯃ ꯑꯣꯏꯅ, ꯖꯁ ꯑꯦꯟ ꯑꯦꯛꯖꯥꯝꯄꯜ ꯍꯧꯖꯤꯛꯀꯤꯗꯨꯅ꯫ ꯃꯥꯅꯦ, ꯃꯁꯤ ꯑꯗꯨꯅ ꯇꯧꯍꯩꯗꯦ ꯍꯥꯏꯕꯗꯣ꯫ ꯃꯤꯆꯝ ꯄ꯭ꯔꯖꯥ ꯑꯃ ꯑꯣꯏꯅ ꯍꯧꯖꯤꯛꯀꯤ ꯁꯤꯆꯨꯋꯦꯁꯟꯁꯤꯗ ꯀꯔꯤ ꯀꯔꯤ ꯃꯁꯤꯗꯤ ꯇꯧꯕ ꯌꯥꯗꯦꯀꯣ ꯍꯥꯏꯕꯁꯤꯃ ꯔꯦꯁꯇ꯭ꯔꯤꯛ ꯇꯧꯒꯗꯒꯦ ꯍꯥꯏꯕꯒꯤ ꯋꯥꯐꯝꯁꯦ ꯀꯔꯤ ꯀꯔꯤꯗꯤ ꯂꯩꯌꯦꯅ ꯈꯟꯕꯤ, ꯁꯥꯔ? ꯃꯁꯤ ꯌꯥꯝ ꯆꯨꯝꯕ ꯖꯥꯠꯅꯤ꯫ ꯁꯔꯀꯥꯔꯅ ꯃꯈꯜ ꯃꯈꯜꯒꯤ ꯑꯣꯔꯗꯔ ꯊꯣꯛꯑꯕꯁꯨ, ꯏꯚꯟ ꯃ꯭ꯌꯨꯅꯤꯁꯤꯄꯥꯂꯤꯇꯤ ꯀꯣꯔꯄꯣꯔꯦꯁꯟꯗꯒꯤ, ꯃ꯭ꯌꯨꯅꯤꯁꯤꯄꯥꯂꯤꯇꯤꯗꯒꯤ ꯀꯌꯥ ꯑꯣꯔꯗꯔ ꯃꯈꯜ ꯃꯈꯜ ꯊꯣꯛꯑꯕꯁꯨ, ꯑꯣꯖꯥꯅ ꯁ꯭ꯀꯨꯜ ꯀꯣꯂꯦꯖꯇ ꯇꯥꯛꯄꯤꯕ ꯌꯥꯕ ꯃꯇꯤꯛ ꯆꯥꯅ ꯇꯥꯛꯄꯤꯔꯕꯁꯨ, ꯃꯁꯤ ꯏꯁꯥ ꯏꯁꯥꯅ ꯑꯩꯈꯣꯏꯒꯤ ꯁꯤꯚꯤꯛ ꯁꯦꯟꯁ, ꯏꯁꯥ ꯏꯁꯥꯅ ꯑꯐ ꯐꯠꯇꯁꯦ ꯀꯔꯤꯅꯣ ꯍꯥꯏꯕꯁꯦ ꯃꯁꯤ ꯌꯥꯝ ꯗꯔꯀꯥꯔ ꯑꯣꯏ꯫ ꯁꯤꯚꯤꯛ ꯁꯦꯟꯁꯁꯦ ꯀꯗꯥꯏꯗꯒꯤ ꯇꯥꯛꯀꯅꯤ? ꯑꯩꯈꯣꯏ ꯏꯇꯤꯀꯦꯠꯁꯦ, ꯆꯠꯅꯕꯤꯁꯦ, ꯑꯐꯕ ꯁꯔꯨꯛ ꯑꯁꯤ ꯀꯗꯥꯏꯗꯒꯤ ꯇꯥꯛꯀꯅꯤ? ꯌꯨꯝꯗꯒꯤ ꯍꯧꯕ ꯇꯥꯕ꯫ ꯑꯩꯒꯤ ꯏꯃꯥ ꯏꯄꯥꯁꯤꯅ they are the best teachers ꯍꯥꯏꯕꯁꯦ ꯃꯁꯤ ꯑꯩꯈꯣꯏ ꯑꯦꯛꯁꯦꯞ ꯇꯧꯕ ꯇꯥꯕ, ꯃꯁꯤ ꯑꯩꯈꯣꯏ ꯂꯧꯕ ꯇꯥꯕ, ꯌꯥꯕ ꯇꯥꯕ꯫ ꯑꯗꯨ ꯍꯧꯖꯤꯛꯀꯤ ꯏꯆꯥ ꯏꯁꯨꯁꯤꯡꯁꯤ ꯌꯦꯡꯕꯗ 90% ꯑꯣꯔ 95%ꯁꯤꯡ ꯌꯦꯡꯕꯗ ꯏꯪꯂꯤꯁ ꯁ꯭ꯀꯨꯜꯗ ꯇꯝꯕ, ꯏꯪꯂꯤꯁꯀꯤ ꯍꯥꯏ ꯐꯥꯏ ꯀꯜꯆꯔꯗ ꯆꯠꯈꯤꯕ ꯃꯃꯥ ꯃꯄꯥꯕꯨ, ꯑꯍꯜ ꯂꯃꯟꯕꯨ, ꯍꯥꯟꯅꯒꯤ ꯑꯩꯈꯣꯏ ꯏꯄꯥꯅꯥꯠ ꯏꯄꯨꯅꯥꯠꯇꯒꯤ ꯆꯠꯂꯛꯄ, ꯌꯥꯝꯅ ꯗꯤꯁꯤꯄ꯭ꯂꯤꯟ ꯅꯥꯏꯅ ꯆꯠꯄ, ꯑꯩꯈꯣꯏꯅ ꯑꯉꯥꯡ ꯑꯣꯏꯔꯤꯉꯩꯗ ꯏꯃꯥ ꯏꯄꯥꯁꯤ ꯃꯈꯣꯡ ꯄꯥꯏꯅ ꯈꯣꯏꯔꯝꯃꯤ꯫ ꯍꯧꯖꯤꯛꯐꯥꯎꯁꯨ ꯑꯩꯈꯣꯏ ꯂꯩꯀꯥꯏꯒꯤ ꯑꯍꯜ ꯂꯃꯟ 80, 90 ꯁꯨꯕꯁꯨ ꯑꯩꯈꯣꯏ ꯂꯝꯕꯤꯗꯨꯗ ꯃꯈꯣꯡ ꯄꯥꯏꯅ ꯈꯣꯏꯔꯝꯃꯤ꯫ ꯃꯁꯤ ꯑꯩꯈꯣꯏꯒꯤ ꯌꯥꯝ ꯆꯥꯎꯊꯣꯛꯅꯤꯡꯉꯥꯏꯅꯤ꯫ ꯑꯗꯨ ꯉꯁꯥꯏꯒꯤ ꯂꯝꯕꯤꯗ ꯆꯠꯄꯗ ꯐꯠꯇꯕ ꯆꯅꯥ ꯆꯥꯔꯦ, ꯀꯔꯤꯒꯨꯝꯕ ꯋꯥꯇꯔ ꯕꯣꯇꯜ ꯑꯃ ꯇꯧꯔꯦ, ꯊꯣꯛ ꯇꯧꯔꯒ ꯐꯠꯇꯕ ꯍꯨꯟꯗꯣꯛꯄ, ꯑꯃꯗ ꯊꯥꯗꯔꯝꯕ, ꯁꯤꯅ ꯃꯤꯒꯤ ꯃꯔꯝꯅꯤ, ꯑꯩꯒꯤꯗꯗꯤ ꯊꯥꯗꯔꯣꯏ, ꯃꯤꯒꯤ ꯃꯔꯝꯗ ꯊꯥꯗꯒꯅꯤ ꯍꯥꯏꯅ ꯋꯥꯈꯜ ꯑꯃ ꯄꯨꯔꯤꯕ ꯌꯥꯝꯅ ꯔꯣꯡ ꯀꯟꯁꯦꯞ ꯑꯃ, ꯌꯥꯝꯅ ꯇꯧꯔꯣꯏꯗꯕ, ꯃꯁꯤ ꯌꯥꯝꯅ ꯄꯨꯔꯤ꯫ ꯃꯁꯤ ꯑꯩꯈꯣꯏꯒꯤ ꯁꯃꯥꯖꯁꯤ ꯌꯥꯝꯅ ꯑꯀꯥꯏꯕ ꯌꯥꯝꯅ ꯂꯥꯛꯏ꯫ ꯉꯁꯤ ꯃ꯭ꯌꯨꯅꯤꯁꯤꯄꯥꯂꯤꯇꯤ ꯀꯣꯔꯄꯣꯔꯦꯁꯟꯒꯤ ꯅꯨꯄꯤ ꯃꯆꯥꯁꯤꯡ, ꯏꯕꯦꯝꯃꯁꯤꯡꯁꯤꯅ ꯃꯣꯏꯅ ꯅꯨꯡꯗꯥꯡꯗ ꯃꯣꯏꯅ ꯁꯦꯡꯉꯤꯕ ꯈꯣꯠꯂꯤꯕ, ꯑꯌꯨꯛ ꯉꯟꯇꯥ ꯄꯨꯡ 4ꯗꯒꯤ ꯁꯦꯡꯗꯣꯛꯏꯕ ꯈꯣꯠꯂꯤꯕ, ꯀꯗꯥꯏꯐꯥꯎ ꯃꯣꯏꯅ ꯇꯧꯕ ꯉꯝꯒꯗꯒꯦ? ꯑꯩꯈꯣꯏꯅ ꯃꯤ ꯂꯥꯈ 10 ꯑꯃ, 20 ꯑꯃ ꯑꯩꯈꯣꯏ ꯃꯌꯥꯝꯁꯤꯡꯅ ꯅꯣꯡꯉꯥꯟꯕ ꯅꯨꯃꯤꯠ ꯇꯥꯕ ꯕꯖꯥꯔꯁꯤꯗ ꯆꯠꯂꯤ꯫ ꯑꯗꯨ ꯃꯣꯏꯅ ꯃꯤ 20, 30 ꯈꯛ, 100 ꯈꯛꯅ ꯃꯍꯨꯠꯀꯤ ꯃꯤꯑꯣꯏ ꯃꯌꯥꯝ ꯂꯥꯛꯑꯒ ꯁꯦꯡꯗꯣꯛꯄꯁꯤ ꯀꯗꯥꯏꯐꯥꯎ ꯃꯣꯏꯅ ꯇꯧꯒꯗꯒꯦ? ꯃꯗꯨꯅ ꯗꯤꯁꯤꯄ꯭ꯂꯤꯟ ꯍꯥꯏꯕꯁꯤ ꯑꯐꯕ culture or custom or convention or traditions ꯍꯥꯏꯕꯁꯤ ꯃꯁꯤ ꯑꯩꯈꯣꯏ ꯏꯁꯥꯒꯤ ꯌꯨꯝꯗꯒꯤ ꯍꯧꯕ, ꯑꯣꯖꯥꯅ ꯉꯥꯛꯇ ꯇꯥꯛꯄꯅꯗꯤ ꯁꯨꯡꯑꯣꯏ ꯑꯣꯏꯔꯣꯏ꯫ ꯃꯗꯨꯅ ꯃꯁꯤ ꯑꯩꯈꯣꯏ, ꯃꯁꯤ ꯂꯦꯁꯟ ꯑꯃ ꯑꯣꯏꯅ ꯃꯁꯤ ꯁ꯭ꯀꯨꯜ ꯀꯣꯂꯦꯖꯇ ꯃꯁꯤ ꯌꯥꯎꯍꯟꯕ ꯌꯥꯝꯅ ꯆꯨꯝꯕ ꯌꯥꯅꯤ꯫ ꯅꯠꯇ꯭ꯔꯗꯤ ꯑꯩꯈꯣꯏꯒꯤ ꯅꯥꯟꯕ ꯁꯔꯨꯛ ꯑꯁꯤ ꯑꯩꯈꯣꯏ ꯃꯅꯤꯄꯨꯔꯁꯤ ꯑꯩꯈꯣꯏ ꯁꯨꯝ ꯐꯖꯅ ꯑꯩꯈꯣꯏ ꯊꯝꯕ ꯉꯝꯃꯣꯏꯌꯦ, ꯄꯥꯔꯇꯤꯀꯨꯂꯔꯂꯤ ꯏꯝꯐꯥꯜ ꯑꯦꯔꯤꯌꯥ꯫ ꯃꯁꯤꯃꯗꯤ ꯑꯩ ꯊꯝꯖꯒꯦ꯫ ꯌꯥꯝꯅ ꯅꯨꯡꯉꯥꯏ꯫ ꯑꯩꯈꯣꯏꯒꯤ ꯁꯥꯔꯅ ꯍꯧꯖꯤꯛ ꯊꯝꯕꯤꯔꯤꯁꯦ ꯑꯩꯈꯣꯏꯒꯤ ꯃꯤꯌꯥꯝꯒꯤ ꯑꯣꯏꯅ ꯌꯦꯡꯉꯛꯄ ꯃꯇꯝꯗ ꯑꯩꯈꯣꯏꯒꯤ ꯌꯨꯅꯤꯇꯤ ꯑꯃ ꯁꯥꯒꯠꯄ ꯗꯔꯀꯥꯔ ꯑꯣꯏ꯫ ꯁꯥꯒꯠꯇꯧꯔꯤꯕ ꯌꯨꯅꯤꯇꯤ ꯑꯁꯤ ꯁꯤꯚꯤꯂꯥꯏꯖꯦꯁꯟꯗꯒꯤꯅꯤ꯫ ꯁꯤꯚꯤꯂꯥꯏꯖꯦꯁꯟ ꯍꯥꯏꯁꯦ ꯑꯩꯈꯣꯏꯒꯤ ꯃꯣꯔꯦꯜ ꯂꯦꯁꯟꯗꯒꯤ ꯂꯥꯛꯀꯗꯣꯏꯅꯤ꯫ ꯑꯦꯛꯖꯦꯛꯇꯂꯤ, ꯁꯤꯚꯤꯂꯥꯏꯖꯦꯁꯟꯗꯒꯤ ꯂꯥꯛꯀꯗꯣꯏꯅꯤ, ꯃꯊꯪ ꯃꯊꯪ ꯂꯥꯛꯀꯗꯣꯏꯅꯤ꯫ ꯑꯩꯅ ꯁꯣꯔꯣꯛꯇ ꯃꯤꯑꯣꯏ 30 ꯈꯛꯅ ꯁꯦꯡ ꯁꯤꯠꯇꯅ ꯍꯣꯠꯅꯔꯤꯕ ꯁꯤꯗꯩꯁꯤꯗ ꯃꯤꯑꯣꯏ 10,000 ꯅꯠꯇ꯭ꯔꯒꯅ ꯃꯤꯑꯣꯏ ꯂꯥꯈ 1 ꯂꯥꯛꯑꯒ ꯕꯖꯥꯔꯗ ꯑꯃꯃꯝ ꯆꯦ ꯑꯃꯃꯝ ꯊꯥꯗꯔꯝꯕꯗ ꯀꯃꯥꯏꯅ ꯍꯣꯠꯅꯕ ꯉꯝꯗꯣꯏꯅꯣ ꯍꯥꯏꯕꯒꯤ ꯋꯥꯐꯝꯗꯨꯗꯤ ꯏꯁꯥ ꯏꯁꯥꯅ ꯍꯥꯟꯅ ꯌꯨꯝ ꯌꯨꯝꯗꯒꯤ ꯍꯥꯟꯅ ꯍꯧꯔꯛꯑꯒ ꯍꯣꯠꯅꯕ ꯃꯊꯧ ꯇꯥꯏ꯫ ꯑꯗꯨꯒ ꯃꯁꯤꯅ ꯋꯥꯍꯧꯗꯣꯛ ꯑꯣꯏꯔꯒ ꯃꯊꯪ ꯃꯊꯪ ꯑꯣꯏꯅ ꯁꯤꯚꯤꯂꯥꯏꯁ ꯑꯣꯏꯔꯀꯥꯟꯗ ꯏꯁꯥ ꯏꯁꯥ ꯒ꯭ꯌꯥꯟ ꯇꯥꯔ ꯃꯇꯨꯡꯗ ꯍꯧꯖꯤꯛꯀꯤ CSO ꯃꯌꯥꯝ ꯄꯨꯟꯁꯤꯟꯕꯒꯤ ꯋꯥꯈꯜꯁꯦ ꯀꯣꯟꯅ ꯑꯃꯨꯛ ꯂꯥꯛꯀꯗꯧꯔꯤꯕꯅꯦꯅ ꯊꯝꯕꯤꯔꯤꯕꯅꯤ ꯁꯥꯔꯒꯤꯁꯨ꯫ ꯌꯥꯝ ꯆꯨꯝꯕ ꯌꯥꯅꯤ꯫ ꯌꯥꯝꯅ ꯐꯖꯕ ꯋꯥꯈꯜꯂꯣꯟꯅꯤ꯫ ꯑꯗꯨ ꯌꯥꯝ ꯅꯨꯡꯉꯥꯏ꯫ ꯋꯥꯔꯤꯗꯤ ꯃꯌꯥꯝ ꯑꯃ ꯂꯩꯔꯤ ꯁꯥꯔ, ꯑꯗꯨꯕꯨ ꯑꯩꯈꯣꯏ ꯃꯇꯝꯁꯦ ꯇꯦꯟꯕꯅꯤꯅ ꯌꯥꯝ ꯅꯨꯡꯉꯥꯏꯖꯩ꯫ ꯑꯩꯈꯣꯏ ꯇꯦꯟꯁꯤꯟꯕꯒꯤ ꯇꯥꯟꯖꯥ ꯑꯗꯨ ꯂꯧꯖꯒꯦ꯫ ꯑꯗꯨꯒ ꯇꯦꯜꯂꯕ ꯃꯇꯝꯗ ꯑꯩꯈꯣꯏꯅ ꯍꯥꯏꯖꯔꯨꯕ ꯃꯇꯝꯗ ꯁꯥꯔꯅ ꯁꯨꯃꯥꯏꯅ ꯂꯦꯡꯕꯤꯔꯛꯇꯨꯅ ꯋꯥꯔꯤ ꯋꯥꯇꯥꯏ ꯁꯥꯕꯒꯤ ꯇꯥꯟꯖꯥ ꯑꯁꯤ ꯄꯤꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯃꯁꯤꯒꯤꯗꯃꯛꯇ ꯊꯥꯒꯠꯄ ꯐꯣꯡꯗꯣꯛꯆꯕ ꯑꯣꯏꯅ ꯑꯩꯈꯣꯏꯒꯤ ꯂꯝꯖꯤꯡꯕ ꯒ꯭ꯔꯨꯞꯀꯤ ꯆꯤꯟꯖꯥꯛ.com ꯍꯥꯏꯔꯤꯕ ꯂꯦꯇꯔꯦꯜ ꯀꯝꯄꯅꯤꯒꯤ ꯃꯥꯏꯀꯩꯗꯒꯤ ꯈꯨꯗꯣꯜ ꯃꯆꯥ ꯑꯃꯇꯪ ꯇꯝꯖꯔꯤ ꯁꯥꯔ꯫ ꯌꯥꯝ ꯅꯨꯡꯉꯥꯏꯖꯩ ꯖꯣꯏꯖꯤꯠ꯫ Thank you very much. Thank you. Thank you. Thank you, sir. ꯌꯥꯝ ꯍꯔꯥꯎꯖꯩ꯫ ꯃꯇꯥꯡ ꯑꯁꯤꯗ ꯀꯣꯐꯤ ꯋꯤꯠ ꯇꯣꯝꯒꯤ ꯊꯧꯔꯝ ꯂꯣꯏꯁꯤꯟꯖꯔꯤ꯫